ꯈꯨꯔꯨꯝꯖꯔꯤ꯫ ꯇꯥꯏꯝꯁ ꯑꯣꯐ ꯃꯅꯤꯄꯨꯔ, ꯇꯣꯝ ꯇꯤꯚꯤꯒꯤ ꯇꯣꯀꯤꯡ ꯄꯣꯏꯟꯠ ꯃꯤꯠꯌꯦꯡ ꯇꯥꯕꯤꯔꯤꯕꯁꯤꯡꯕꯨ ꯑꯍꯥꯟꯕꯗ ꯇꯔꯥꯝꯅ ꯑꯣꯛꯆꯔꯤ꯫ ꯉꯁꯤ ꯑꯩꯈꯣꯏꯅ ꯄꯨꯖꯔꯤꯕ ꯇꯣꯄꯤꯛ ꯑꯁꯤ ꯃꯔꯨꯑꯣꯏꯅ ꯍꯧꯖꯤꯛ ꯍꯧꯖꯤꯛ ꯌꯥꯝꯅ ꯌꯪ ꯌꯪ ꯂꯥꯎꯅ ꯃꯤꯌꯥꯝꯅ ꯈꯪꯅꯤꯡꯕ, ꯇꯥꯅꯤꯡꯕ ꯑꯗꯨꯒꯨꯝꯕ ꯇꯣꯄꯤꯛ ꯑꯃ ꯑꯣꯏꯔꯤꯕ present political unrest in Manipur, ꯔꯥꯖꯅꯤꯇꯤꯒꯤ ꯑꯣꯏꯕ ꯇꯪꯗꯨ ꯂꯩꯇꯥꯗꯕ ꯑꯃ ꯂꯩꯔꯤꯕ ꯑꯁꯤꯒꯤ ꯃꯇꯥꯡꯗ ꯇꯣꯉꯥꯟ ꯇꯣꯉꯥꯟꯕ ꯄꯦꯅꯦꯂꯤꯁ ꯑꯍꯨꯝꯒ ꯂꯣꯏꯅꯅ ꯑꯩꯈꯣꯏ ꯍꯧꯖꯤꯛ ꯂꯩꯔꯤꯕ ꯁꯔꯀꯥꯔꯁꯤꯗ ꯀꯔꯤꯒꯤ ꯇꯪꯗꯨ ꯂꯩꯇꯥꯕ ꯂꯩꯇ꯭ꯔꯤꯕꯅꯣ, ꯀꯃꯥꯏꯅ ꯇꯧꯅ ꯄꯤꯄꯜꯁꯅ ꯀꯔꯤ ꯐꯥꯎꯔꯤ, ꯑꯗꯨꯒ ꯂꯩꯕꯥꯛꯀꯤ ꯑꯣꯏꯕ ꯆꯥꯎꯈꯠ ꯊꯧꯔꯥꯡꯗ ꯀꯃꯥꯏꯅ ꯃꯥꯏꯑꯣꯟꯗ ꯆꯠꯂꯤ ꯍꯥꯏꯕꯅꯆꯤꯡꯕꯁꯤ ꯈꯟꯅꯅꯕꯒꯤꯗꯃꯛ ꯉꯁꯤ ꯑꯩꯈꯣꯏꯒꯤ ꯁ꯭ꯇꯨꯗꯤꯑꯣꯗ ꯇꯣꯉꯥꯟ ꯇꯣꯉꯥꯟꯕ ꯄꯦꯅꯦꯂꯤꯁ ꯑꯍꯨꯝ ꯂꯦꯡꯁꯤꯟꯗꯨꯅ ꯂꯩꯔꯦ꯫ ꯑꯩꯒꯤ ꯍꯦꯛ ꯌꯦꯠ ꯊꯪꯕꯗ ꯂꯩꯔꯤꯕ ꯑꯁꯤꯅ ꯑꯩꯈꯣꯏ ꯃꯅꯤꯄꯨꯔꯒꯤ ꯁꯛꯅꯥꯏꯔꯕ ꯑꯗꯨꯒꯨꯝꯕ ꯁꯣꯁꯤꯌꯦꯜ ꯑꯦꯛꯇꯤꯚꯤꯁ ꯇꯥꯃꯣ ꯙꯅꯕꯤꯔ ꯂꯥꯏꯁ꯭ꯔꯝꯅꯤ꯫ ꯇꯥꯃꯣ ꯇꯔꯥꯝꯅ ꯑꯣꯛꯆꯔꯤ꯫ ꯑꯗꯨꯒ ꯑꯩꯈꯣꯏ ꯑꯅꯤꯁꯨꯕꯗ ꯑꯩꯈꯣꯏ ꯃꯌꯥꯏ ꯊꯪꯕ ꯄꯦꯅꯦꯂꯤꯁ ꯂꯩꯕꯤꯔꯤꯁꯤꯅ ꯃꯅꯤꯄꯨꯔꯒꯤ ꯑꯗꯨꯒꯨꯝꯕ ꯏꯀꯣꯅꯣꯃꯤꯛꯁꯀꯤ ꯂꯝꯗ ꯌꯥꯝꯅ ꯁꯛꯈꯪꯂꯕ ꯑꯗꯨꯒ ꯑꯣꯖꯥ ꯑꯩꯈꯣꯏꯒꯤ ꯃꯅꯤꯄꯨꯔ ꯌꯨꯅꯤꯚꯔꯁꯤꯇꯤꯒꯤ ꯑꯣꯖꯥ ꯆꯤꯡꯂꯦꯟ ꯃꯩꯁꯅꯥꯝꯅꯤ꯫ ꯑꯣꯖꯥꯁꯨ ꯇꯔꯥꯝꯅ ꯑꯣꯛꯆꯔꯤ꯫ Thank you. ꯑꯗꯨꯒ ꯃꯇꯥꯏ ꯏꯊꯪ ꯊꯪꯕꯗ ꯂꯩꯔꯤꯕꯁꯤꯅ ꯑꯩꯈꯣꯏ ꯁꯤꯅꯤꯌꯔ ꯖꯔꯅꯦꯂꯤꯁ ꯑꯃ ꯑꯣꯏꯕꯇ ꯅꯠꯇꯅ ꯑꯩꯈꯣꯏ ꯑꯗꯨꯝꯕ ꯄꯣꯂꯤꯇꯤꯀꯦꯜ ꯑꯦꯅꯥꯂꯤꯁ ꯑꯣꯏꯅ ꯃꯇꯝ ꯀꯨꯏꯅ ꯃꯅꯤꯄꯨꯔꯒꯤ ꯔꯥꯖꯅꯤꯇꯤꯒꯤ ꯂꯝꯗ ꯇꯣꯉꯥꯟ ꯇꯣꯉꯥꯟꯕ ꯀꯃꯦꯟ, ꯁꯖꯦꯁꯟ ꯀꯌꯥ ꯄꯤꯗꯨꯅ ꯂꯥꯛꯑꯕ ꯑꯩꯈꯣꯏ ꯑꯩꯒ ꯁꯔꯠꯆꯟꯗ꯭ꯔꯅꯤ꯫ ꯑꯩꯒꯕꯨ ꯇꯔꯥꯝꯅ ꯑꯣꯛꯆꯔꯤ꯫ ꯑꯩ ꯑꯍꯥꯟꯕꯗ ꯑꯩ ꯑꯩꯒꯥꯗ ꯂꯥꯛꯆꯒꯦ꯫ ꯑꯩꯒ, ꯃꯔꯨꯑꯣꯏꯅ ꯍꯧꯖꯤꯛ ꯂꯩꯔꯤꯕ ꯄꯣꯂꯤꯇꯤꯀꯦꯜ ꯑꯟꯔꯦꯁꯁꯤ ꯈꯤꯇꯪ ꯍꯪꯒꯠꯅ ꯌꯦꯡꯕꯗ ꯑꯩꯈꯣꯏ ꯍꯧꯈꯤꯕ ꯖꯨꯟꯒꯤ ꯇꯥꯡ 4 ꯑꯩꯈꯣꯏ ꯁꯤꯗꯩꯗ ꯃꯅꯤꯄꯨꯔꯒꯤ ꯑꯗꯨꯒꯨꯝꯕ ꯀꯦꯕꯤꯅꯦꯠ ꯃꯤꯐꯝꯁꯤ ꯎꯈ꯭ꯔꯨꯜ ꯗꯤꯁꯇ꯭ꯔꯤꯛꯇ ꯐꯝꯕꯅꯤ꯫ ꯃꯗꯨꯗ ꯇꯣꯉꯥꯟ ꯇꯣꯉꯥꯟꯕ ꯃꯤꯅꯤꯁꯇꯔ ꯑꯍꯨꯝ ꯃꯔꯤ ꯌꯥꯎꯈꯤꯗꯕ꯫ ꯃꯗꯨꯒꯤ ꯃꯇꯨꯡ ꯇꯥꯔꯛꯄꯗ ꯑꯩꯈꯣꯏ ꯋꯥꯔꯜ ꯑꯦꯟꯚꯥꯏꯔꯟꯃꯦꯟ ꯗꯦꯒꯤ ꯊꯧꯔꯝꯁꯤ ꯄꯥꯡꯊꯣꯛꯏ ꯎꯈ꯭ꯔꯨꯜꯗ꯫ ꯃꯗꯨꯗ ꯆꯤꯐ ꯃꯤꯅꯤꯁꯇꯔꯅ ꯐꯣꯡꯗꯣꯛꯈꯤꯕ ꯋꯥꯐꯝ ꯍꯥꯏꯕ ꯇꯥꯏ, ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯩꯈꯣꯏ ꯑꯊꯨꯕ ꯃꯇꯝꯗ ꯑꯩꯈꯣꯏ ꯃꯤꯅꯤꯁꯇꯔ ꯔꯤꯁꯐꯜ ꯇꯧꯔꯅꯤ ꯍꯥꯏꯕ ꯋꯥꯐꯝꯁꯤ ꯂꯥꯛꯄꯗꯒꯤ, ꯃꯗꯨꯗꯒꯤ ꯆꯥꯏꯊꯔꯛꯄꯗꯨꯅ ꯍꯧꯖꯤꯛ ꯇꯣꯉꯥꯟ ꯇꯣꯉꯥꯟꯕ ꯃꯣꯠ ꯄꯤꯅꯔꯛꯇꯅ ꯈꯕꯔ ꯀꯥꯒꯖꯗ, ꯃꯤꯗꯤꯌꯥꯗ ꯍꯧꯖꯤꯛ ꯐꯥꯎꯕ ꯂꯦꯞꯇ꯭ꯔꯤ꯫ ꯃꯔꯛꯇ ꯑꯃꯨꯛ ꯂꯦꯞꯄꯨꯔꯦ꯫ ꯗꯤꯁꯤꯗꯦꯟ ꯀꯥꯡꯕꯨ ꯃꯌꯥꯝ ꯑꯃ ꯗꯦꯜꯂꯤꯗ ꯀꯦꯝꯞ ꯇꯧꯔꯦ, ꯇꯧꯗꯦ ꯑꯃꯨꯛ ꯍꯥꯏ, ꯇꯧꯏ ꯑꯃꯨꯛ ꯍꯥꯏ꯫ ꯑꯗꯨꯗꯒꯤ ꯆꯞ ꯆꯥꯕ MLA ꯑꯩꯈꯣꯏ ꯃꯁꯤꯗꯤ ꯁꯤꯟꯗꯣꯛꯄꯒꯤ ꯋꯥꯐꯝ ꯂꯩꯇꯦ ꯍꯥꯏꯕ ꯃꯌꯥꯝ ꯑꯃ ꯂꯩꯔꯤ꯫ ꯑꯗꯨꯕꯨ ꯉꯔꯥꯡꯁꯤ ꯑꯩꯈꯣꯏ ꯚꯥꯔꯠꯀꯤ ꯑꯩꯈꯣꯏ ꯀꯩꯅꯣꯁꯤꯅ, ꯍꯣꯝ ꯃꯤꯅꯤꯁꯇꯔ ꯑꯣꯏꯔꯤꯕ, ꯑꯗꯨꯒ ꯀꯩꯅꯣꯒꯤ ꯄ꯭ꯔꯁꯤꯗꯦꯟꯠꯁꯨ, BJPꯒꯤ ꯄ꯭ꯔꯁꯤꯗꯦꯟꯠꯁꯨ ꯑꯣꯏꯔꯤꯕ ꯑꯃꯤꯠ ꯁꯥꯍꯅ ꯀꯧꯗꯅ ꯆꯤꯐ ꯃꯤꯅꯤꯁꯇꯔ ꯑꯦꯟ ꯕꯤꯔꯦꯟ, ꯑꯗꯨꯒ ꯋꯥꯔꯛꯁ ꯃꯤꯅꯤꯁꯇꯔ ꯕꯤꯁ꯭ꯋꯖꯤꯠ, ꯑꯗꯨꯒ ꯔꯥꯖ꯭ꯌ ꯁꯚꯥꯒꯤ MP ꯕꯕꯥꯅꯟꯗ ꯀꯧꯗꯅ ꯋꯥꯔꯤ ꯁꯥꯟꯅꯈꯤꯕ ꯄꯥꯎꯁꯤ ꯉꯁꯤꯒꯤ ꯄꯥꯎꯆꯦꯁꯤꯡ ꯌꯥꯎꯔꯦ꯫ ꯂꯣꯏꯅꯅ ꯉꯁꯤ ꯑꯩꯈꯣꯏ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯩꯈꯣꯏ ꯐꯪꯁꯟ ꯌꯥꯎꯕ ꯂꯥꯛꯄ ꯃꯇꯝꯗ NITꯒꯤꯗꯁꯨ ꯍꯥꯏ, ꯑꯗꯨꯒ ꯑꯩꯈꯣꯏ ꯏꯔꯥꯕꯣꯠꯇꯒꯤ ꯊꯧꯔꯝꯗꯁꯨ ꯃꯥꯅ ꯉꯁꯤ ꯃꯅꯤꯄꯨꯔꯗ ꯊꯣꯔꯛꯏꯕꯁꯤ ꯃꯔꯨꯑꯣꯏꯅ NITꯒꯤ ꯀꯣꯟꯚꯣꯀꯦꯁꯟ ꯑꯗꯨꯒ ꯏꯔꯥꯕꯣꯠꯀꯤ ꯑꯗꯨꯒꯨꯝꯕ ꯅꯤꯡꯁꯤꯡ ꯅꯨꯃꯤꯠ ꯄꯥꯂꯟ ꯊꯧꯔꯝ ꯌꯥꯎꯕ, ꯑꯗꯣ ꯍꯌꯦꯡꯃꯛꯁꯤ ꯃꯥ ꯗꯦꯜꯂꯤꯗ ꯆꯠꯂꯒꯅꯤ꯫ ꯂꯣꯏꯅꯅ ꯑꯩꯈꯣꯏ ꯅꯨꯃꯤꯠ ꯍꯨꯝꯅꯤ ꯃꯔꯤꯅꯤ ꯃꯅꯨꯡꯁꯤꯗ ꯆꯞ ꯆꯥꯕ ꯍꯧꯖꯤꯛ ꯂꯩꯔꯤꯕ ꯁꯔꯀꯥꯔ ꯑꯁꯤꯒꯤ ꯆꯞ ꯆꯥꯕ ꯇꯪ ꯇꯥꯕ ꯐꯤꯔꯦꯞ ꯑꯃ ꯈꯪꯉꯒꯅꯤ ꯍꯥꯏꯕ ꯋꯥꯐꯝꯁꯤ ꯉꯁꯤꯒꯤ ꯆꯤꯐ ꯃꯤꯅꯤꯁꯇꯔꯅ ꯐꯣꯡꯗꯣꯛꯑꯝꯃꯤ꯫ ꯑꯦꯖ ꯑꯦ ꯄꯣꯂꯤꯇꯤꯀꯦꯜ ꯑꯦꯅꯥꯂꯤꯁ ꯑꯃ ꯑꯣꯏꯅ ꯃꯅꯤꯄꯨꯔꯒꯤ ꯍꯧꯖꯤꯛ ꯂꯩꯔꯤꯕ ꯔꯥꯖꯅꯤꯇꯤꯒꯤ ꯐꯤꯕꯝꯁꯤꯅ ꯀꯗꯥꯏ ꯐꯥꯎꯕꯗ ꯑꯩꯈꯣꯏ ꯏꯝꯄꯦꯛ ꯄꯤꯔꯤꯕꯒꯦ? ꯑꯩꯒ ꯀꯃꯥꯏꯅ ꯌꯦꯡꯕꯤꯕ ꯊꯝꯕꯤꯌꯨ, ꯑꯩꯒꯤ ꯃꯤꯠꯌꯦꯡꯗꯨꯗ꯫ ꯑꯩꯒꯤ ꯌꯥꯝꯅ ꯆꯝꯕ ꯋꯥꯐꯝꯗ ꯍꯥꯏꯖꯕ ꯇꯥꯏ꯫ ꯑꯩꯈꯣꯏꯒꯤ ꯃꯅꯤꯄꯨꯔꯒꯤ ꯔꯥꯖꯅꯤꯇꯤꯁꯤ ꯌꯥꯝ ꯂꯨꯅ ꯈꯜꯂꯨꯔꯒꯗꯤ, ꯃꯁꯤ ꯌꯥꯝ ꯁ꯭ꯇꯦꯟꯗꯔꯗ ꯑꯣꯏꯕ ꯂꯩꯄꯥꯛꯀꯤ ꯅꯠꯇ꯭ꯔꯒ ꯁ꯭ꯇꯦꯠꯀꯤ ꯄꯣꯂꯤꯇꯤꯛꯁ ꯑꯣꯏꯔꯒꯗꯤ ꯌꯥꯝ ꯀꯨꯞꯅ ꯑꯩꯈꯣꯏꯒꯤ ꯄꯥꯕ ꯌꯥꯕ꯫ ꯑꯩꯈꯣꯏꯒꯤ ꯂꯝꯒꯤ ꯄꯣꯂꯤꯇꯤꯛꯁꯁꯤꯗꯤ ꯏꯄꯥ ꯄꯥꯕ ꯌꯥꯗꯕ, ꯑꯩꯈꯣꯏꯒꯤ ꯀꯩꯊꯦꯜꯒꯤ ꯄꯣꯠ ꯂꯩꯕ ꯌꯣꯟꯕꯒꯤ ꯆꯔꯥꯡꯅꯕꯗꯣ, ꯀꯩꯊꯦꯜꯗ ꯀꯔꯤ ꯍꯥꯏꯅꯣ ꯈꯪꯗꯕ, ꯆꯕꯦꯡ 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 ꯑꯃꯅ ꯑꯃ ꯉꯥꯡꯕ, ꯑꯃ ꯉꯥꯡꯕ, ꯑꯗꯨꯒꯤ ꯀꯩꯊꯦꯜꯗ ꯋꯥꯔꯤ ꯁꯥꯕꯒꯤ ꯚꯥꯞꯇ ꯂꯩꯌꯦ ꯑꯩꯈꯣꯏꯒꯤ ꯃꯅꯤꯄꯨꯔꯒꯤ ꯔꯥꯖꯅꯤꯇꯤꯁꯦ꯫ ꯀꯩꯅꯣ ꯍꯥꯏꯗ, ꯀꯅꯥꯒꯨꯝꯕ ꯁ꯭ꯀꯣꯂꯔ ꯑꯃꯅꯒ ꯃꯁꯤꯗꯒ ꯌꯥꯝ ꯀꯨꯞꯅꯒ ꯌꯥꯝꯅ ꯑꯩ ꯍꯩꯔꯕꯅꯤ, ꯁꯤꯡꯉꯕꯅꯤ ꯀꯥꯏꯅ ꯍꯣꯠꯂꯨꯕ ꯌꯥꯗꯕ, ꯑꯪꯀ ꯍꯩꯕ ꯃꯤ ꯑꯃꯅꯒꯁꯨ ꯍꯣꯠꯂꯨꯕ ꯌꯥꯗꯕ, ꯑꯁꯤꯒꯨꯝꯕ ꯃꯈꯜꯒꯤ ꯄꯣꯂꯤꯇꯤꯛꯁꯅꯤ ꯑꯩꯈꯣꯏ ꯃꯅꯤꯄꯨꯔ ꯂꯩꯔꯤꯁꯦ꯫ ꯑꯗꯨꯅ ꯃꯁꯤꯕꯨ ꯀꯔꯤ ꯀꯧꯒꯦꯗ, ꯀꯦꯑꯣꯁ ꯑꯣꯏꯕ ꯄꯣꯠ ꯑꯃꯅꯤ꯫ ꯑꯗꯨꯅ ꯀꯔꯤꯒꯤꯗꯃꯛꯇ ꯃꯁꯤ ꯂꯥꯛꯏꯅꯣ ꯍꯥꯏꯗ, ꯑꯩꯈꯣꯏ ꯁꯤꯗ ꯃꯤꯌꯥꯝꯒꯤ ꯃꯤꯍꯨꯠꯁꯤꯡꯁꯦ, ꯃꯁꯤ ꯃꯤꯌꯥꯝꯒꯤ ꯃꯤꯍꯨꯠ ꯑꯣꯏꯔꯛꯇꯕ꯫ ꯚꯣꯠ ꯃꯇꯝꯗ ꯃꯤꯌꯥꯝꯒꯤ ꯃꯤꯍꯨꯠꯅꯦꯅ ꯀꯥꯈꯤꯕꯒꯤ ꯋꯥꯅꯤ, ꯑꯗꯨꯒ ꯃꯦꯖꯣꯔꯤꯇꯤ ꯑꯣꯏꯕ꯭ꯔꯥ ꯑꯣꯏꯗꯕ꯭ꯔꯥ ꯈꯪꯗꯕ, ꯆꯨꯝꯅꯒꯤ ꯃꯥꯏꯅꯣꯔꯤꯇꯤꯅꯁꯨ ꯑꯗꯨꯝ ꯀꯥꯈꯤꯕ, ꯑꯗꯒꯤ ꯃꯥꯒꯤ ꯄ꯭ꯔꯣꯐꯦꯁꯟ ꯀꯔꯤ ꯇꯧꯔꯛꯀꯦꯁꯨ ꯈꯪꯗꯕ, ꯃꯇꯝ ꯃꯇꯝꯒꯤ ꯊꯣꯛꯑ ꯊꯣꯛꯑꯕ ꯁꯤꯗꯒꯤ ꯀꯥꯔꯛꯄꯅ ꯁꯤꯒꯨꯝꯕ ꯃꯤꯍꯨꯠ ꯃꯌꯥꯝꯁꯦ ꯁꯝꯄꯠꯅ ꯍꯥꯏꯔꯕꯗ, ꯐꯥꯒꯤ ꯑꯣꯏ ꯅꯠꯇ꯭ꯔꯒ ꯑꯆꯨꯝꯕ ꯑꯣꯏ ꯍꯥꯏꯕ ꯃꯇꯝꯗ, ꯑꯄꯪꯕ ꯄ꯭ꯔꯖꯥꯒꯤ ꯃꯤꯍꯨꯠꯇꯤ ꯈ꯭ꯋꯥꯏꯗꯒꯤ ꯄꯪꯕ ꯃꯈꯜꯅꯦꯕ꯫ ꯅꯠꯇ꯭ꯔꯒ ꯒ꯭ꯌꯥꯟ ꯇꯥꯗꯕ ꯄ꯭ꯔꯖꯥꯒꯤ ꯃꯤꯍꯨꯠꯇꯤ ꯈ꯭ꯋꯥꯏꯗꯒꯤ ꯒ꯭ꯌꯥꯟ ꯇꯥꯗꯕ ꯃꯤꯍꯨꯠ ꯑꯣꯏꯅ ꯈꯜꯂꯤ ꯍꯥꯏꯕꯒꯤ ꯚꯥꯞꯅꯦꯕ꯫ ꯒ꯭ꯌꯥꯟ ꯇꯥꯗꯕꯅ ꯈꯟꯕꯁꯦ ꯒ꯭ꯌꯥꯟ ꯇꯥꯕ ꯃꯤ ꯈꯟꯕ ꯉꯝꯃꯣꯏꯕ, ꯒ꯭ꯌꯥꯟ ꯇꯥꯗꯕ ꯑꯣꯏꯅ ꯂꯥꯛꯀꯅꯦꯕ꯫ ꯑꯗꯨꯒꯨꯝꯕꯒꯤ ꯃꯑꯣꯡ ꯃꯥꯜꯂꯤ ꯑꯩꯈꯣꯏꯒꯤ ꯃꯅꯤꯄꯨꯔꯒꯤ ꯂꯨꯆꯤꯡꯕꯁꯦ꯫ ꯑꯗꯨꯅꯤ ꯍꯧꯖꯤꯛ ꯂꯩꯔꯤꯕ ꯐꯤꯕꯝꯁꯦ꯫ ꯑꯣꯄꯣꯖꯤꯁꯟ ꯔꯨꯂꯤꯡ ꯍꯥꯏꯁꯦ ꯒ꯭ꯌꯥꯟ ꯑꯃ ꯇꯥꯗꯕ ꯂꯝꯅꯦ꯫ ꯑꯗꯨꯅꯗꯤ ꯔꯨꯂꯤꯡꯗ ꯂꯩꯔꯤꯕ꯭ꯔꯥ, ꯑꯣꯄꯣꯖꯤꯁꯟꯗ ꯂꯩꯔꯤꯕ꯭ꯔꯥ, ꯑꯦꯁꯦꯝꯕ꯭ꯂꯤꯃꯛꯇꯗ, ꯍꯥꯎꯁꯃꯛꯇꯗ ꯀꯔꯝꯕ ꯃꯤꯅ ꯀꯗꯥꯏꯋꯥꯏꯗ ꯐꯝꯃꯤꯒꯦ, ꯀꯗꯥꯏꯋꯥꯏꯗ ꯀꯔꯤ ꯉꯥꯡꯉꯤꯒꯦꯁꯦ ꯈꯪꯕ ꯉꯝꯗꯕ ꯑꯗꯨꯒꯨꯝꯕ ꯂꯩꯄꯥꯛꯀꯤ ꯆꯠꯅꯔꯣꯟ ꯄꯨꯝꯅꯃꯛꯀꯤ ꯋꯥꯡꯃꯗ ꯍꯥꯏꯗꯤ ꯂꯩꯔꯕ ꯑꯗꯨꯒꯨꯝꯕ ꯃꯅꯤꯄꯨꯔꯒꯤ ꯃꯤꯍꯨꯠꯁꯤꯡꯒꯤ ꯃꯤꯐꯝ, ꯑꯗꯒꯤ ꯁꯝꯅ ꯍꯥꯏꯔꯕꯗ ꯑꯩꯈꯣꯏꯒꯤ ꯂꯩꯄꯨꯡ ꯐꯝꯕꯒꯤ ꯚꯥꯞꯇ ꯂꯥꯛꯑꯦꯕ꯫ ꯃꯁꯤ ꯇꯁꯦꯡꯕꯗꯤ ꯑꯩꯈꯣꯏꯅ ꯌꯥꯝꯅ ꯊꯋꯥꯏ ꯌꯥꯎꯅ ꯃꯅꯤꯄꯨꯔ ꯁ꯭ꯇꯦꯠꯍꯨꯗꯁꯦ ꯐꯪꯅꯕ ꯍꯣꯠꯅꯕꯗ ꯃꯤꯌꯥꯝꯒꯤ ꯑꯀꯟꯕ ꯊꯧꯔꯥꯡ, ꯃꯤꯌꯥꯝ ꯄꯨꯝꯅꯃꯛꯀꯤ ꯏꯅꯤꯁꯤꯌꯦꯇꯤꯞꯁꯦ ꯂꯧꯔꯀꯥꯟꯗ ꯂꯥꯁꯇ 1969ꯒꯤ ꯁꯦꯞꯇꯦꯝꯕꯔꯒꯤ ꯇꯥꯔꯤꯛ 23ꯗ ꯁ꯭ꯔꯤꯃꯇꯤ ꯏꯟꯗꯤꯔꯥ ꯒꯥꯟꯙꯤ ꯄ꯭ꯔꯥꯏꯝ ꯃꯤꯅꯤꯁꯇꯔꯅ ꯀꯥꯡꯖꯩꯕꯨꯡꯗ ꯋꯥ ꯉꯥꯡꯕ ꯃꯇꯝꯗ ꯃꯤꯌꯥꯝꯒꯤ ꯏꯍꯧ ꯍꯧꯔꯛꯇꯅ ꯃꯤ ꯃꯉꯥ ꯅꯣꯡꯃꯩ ꯄꯥꯟꯅ ꯁꯤꯔꯤꯕꯅꯦꯕ꯫ ꯁꯤꯒꯨꯝꯕꯒꯤ ꯊꯥꯛ ꯐꯥꯎꯕ ꯂꯩꯈ꯭ꯔꯕ ꯁꯤꯗꯒꯤ ꯁ꯭ꯇꯦꯠꯍꯨꯗꯁꯤ 1972ꯗ ꯐꯪꯕ ꯃꯇꯨꯡꯗ ꯂꯥꯛꯏꯕ ꯃꯤꯍꯨꯠꯁꯤꯡꯁꯦ ꯃꯁꯤꯗ ꯁꯨꯝ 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 ꯃꯊꯪꯒꯤ ꯇ꯭ꯔꯦꯟꯁꯤ ꯂꯥꯛꯄꯗ ꯍꯧꯖꯤꯛꯀꯤ ꯂꯥꯛꯏꯕ ꯇ꯭ꯔꯦꯟꯁꯤꯅ ꯈ꯭ꯋꯥꯏꯗꯒꯤ ꯒ꯭ꯌꯥꯟ ꯇꯥꯗꯕ, ꯆꯃꯝꯅꯕ, ꯑꯗꯨ ꯁ꯭ꯇꯦꯟꯗꯔꯗ ꯌꯥꯎꯗꯕ ꯑꯗꯨꯒꯨꯝꯕꯒꯤ ꯑꯣꯏ꯫ ꯁꯤꯃꯈꯛ ꯑꯩ ꯑꯍꯥꯟꯕꯗ ꯊꯝꯖꯒꯦ꯫ ꯑꯅꯤꯁꯨꯕꯗ, ꯁ꯭ꯔꯤ ꯕꯤꯔꯦꯟꯅ ꯏꯝꯐꯥꯜꯗ ꯂꯥꯛꯑꯒ ꯉꯔꯥꯡ ꯅꯍꯥꯟ ꯗꯤꯜꯂꯤꯗ ꯇꯥꯔꯤꯛ 28ꯗꯒꯤ ꯑꯃꯤꯠ ꯁꯥꯍ ꯑꯇꯩ ꯑꯇꯩ ꯂꯨꯆꯤꯡꯕ ꯎꯅꯔꯀꯥꯟꯗ, ꯑꯇꯩꯁꯨ ꯎꯅꯗꯅ ꯇꯧꯔꯀꯥꯟꯗ, ꯍꯧꯖꯤꯛꯁꯨ ꯑꯇꯩ ꯎꯅꯍꯧꯅꯦꯅ ꯂꯩꯍꯧꯔꯤ꯫ ꯍꯧꯖꯤꯛ ꯑꯩꯅ ꯇꯥꯖꯕ ꯐꯥꯎꯗ, ꯁꯕꯖꯦꯛ ꯇꯨ ꯀꯔꯦꯛꯁꯟ, ꯑꯣꯛꯇꯣꯕꯔꯒꯤ ꯇꯥꯡ 2ꯁꯦ, ꯃꯁꯤꯗ ꯃꯣꯏ ꯐꯥꯏꯅꯦꯂꯥꯏꯁ ꯇꯧꯔꯦ ꯍꯥꯏꯕ ꯑꯩꯈꯣꯏ ꯃꯤꯇꯤꯡꯁꯦ꯫ ꯑꯗꯨꯅ ꯉꯁꯥꯏ ꯆꯤꯠꯅ ꯍꯥꯏꯕꯤꯔꯤꯕ ꯅꯨꯃꯤꯠ ꯅꯤꯅꯤ ꯍꯨꯝꯅꯤ ꯑꯗꯣ, ꯑꯩꯅ ꯇꯥꯖꯕꯗ ꯗꯤꯜꯂꯤꯒꯤ ꯄꯥꯎꯁꯨ, ꯑꯗꯨꯒ ꯑꯇꯣꯞꯄ ꯃꯦꯗꯤꯌꯥꯒꯤ ꯄꯥꯎꯗꯁꯨ ꯑꯣꯛꯇꯣꯕꯔ 2ꯗ ꯃꯣꯏꯁꯦ ꯐꯝꯃꯅꯤ꯫ ꯑꯗꯨꯅ ꯃꯁꯤꯗꯩꯗ ꯂꯥꯛꯀꯗꯧꯔꯤꯁꯦ ꯏꯔꯥꯏ ꯂꯥꯏꯅ ꯁ꯭ꯔꯤ ꯕꯤꯔꯦꯟꯁꯤ ꯃꯥꯒꯤ ꯒ꯭ꯔꯤꯟ ꯁꯤꯒꯅꯦꯜ ꯂꯩꯕꯗꯤ ꯅꯠꯇ꯭ꯔꯤꯕ꯫ ꯑꯩꯈꯣꯏꯅ ꯊꯥꯖꯩ, ꯒ꯭ꯔꯤꯟ ꯁꯤꯒꯅꯦꯜ ꯂꯩꯒꯗ꯭ꯔꯥ ꯍꯥꯏꯅꯗꯤ ꯊꯥꯖꯩꯀꯣ꯫ ꯃꯔꯝꯗꯤ ꯕꯤꯔꯦꯟꯗ ꯁꯦꯟꯇꯔꯅ ꯂꯧꯔꯤꯕ ꯐꯤꯔꯦꯞꯁꯤ ꯌꯥꯝꯅꯁꯨ ꯈꯔ ꯄꯦꯟꯗꯕꯁꯨ ꯂꯩꯔꯦ ꯒꯣꯔꯃꯦꯟ꯫ ꯁꯝꯅ ꯍꯥꯏꯔꯕꯗ ꯃꯣꯏꯔꯥꯡꯗ, ꯃꯣꯏꯔꯥꯡꯒꯤ MLAꯒꯤ ꯑꯩꯈꯣꯏꯒꯤ PRO ꯑꯃ ꯐꯥꯕꯒꯤ ꯃꯇꯥꯡꯒꯁꯦ, ꯃꯁꯤꯗ ꯔꯥꯖꯅꯤꯇꯤꯁꯤ ꯂꯩꯅꯔꯝꯃꯦꯕ ꯍꯧꯖꯤꯛꯁꯦ꯫ ꯄꯥꯔꯇꯤꯒꯤ ꯏꯃꯦꯖ ꯁꯣꯛꯄ ꯃꯑꯣꯡꯗ ꯑꯗꯨ ꯐꯥꯔꯤꯁꯤ ꯀꯔꯤꯒꯤꯅꯣ ꯀꯥꯏꯅ ꯒꯣꯔꯃꯦꯟꯇ ꯆꯥꯔꯖꯁꯨ ꯇꯧꯅꯔꯦ ꯍꯥꯏꯕ꯫ ꯃꯁꯤ ꯑꯩꯅ ꯇꯥꯖꯕꯅꯤꯀꯣ꯫ ꯑꯗꯨꯗꯤ ꯍꯨꯔꯥꯟꯕ ꯐꯥꯕ ꯌꯥꯗꯕ ꯐꯥꯎꯒꯤ ꯐꯥꯕꯀꯁꯨ ꯂꯩꯅꯔꯛꯏ꯫ ꯑꯗꯩ ꯀꯔꯤꯒꯤꯅꯣꯗ ꯄꯥꯔꯇꯤꯒꯤ ꯂꯃꯟ ꯈꯨꯝꯅꯕ ꯑꯣꯏꯅꯒꯁꯨ ꯃꯣꯏꯔꯥꯡꯒꯤ MLAꯒ ꯆꯤꯐ ꯃꯤꯅꯤꯁꯇꯔꯒꯤ ꯁꯤ ꯃꯥꯌꯣꯛꯇ ꯂꯩꯕꯒꯁꯤ ꯇꯧꯕ ꯃꯇꯝꯗ ꯁꯤꯒꯁꯦ ꯄꯨꯊꯣꯛꯅꯕꯒꯤ ꯐꯤꯕꯝꯁꯤ ꯃꯥꯜꯂꯤ꯫ ꯑꯗꯨꯅ ꯍꯥꯏꯔꯤꯕꯁꯦ ꯃꯁꯤ ꯇꯥꯔꯤꯛ 2ꯗ ꯂꯥꯛꯑꯅꯤ꯫ ꯃꯗꯨꯒꯤ ꯋꯥꯐꯝꯗꯨꯃꯗꯤ ꯑꯩꯈꯣꯏ ꯐꯣꯔꯀꯥꯁ ꯇꯧꯕꯗ ꯂꯨꯅ ꯊꯣꯛꯀꯅꯤ, ꯑꯩꯈꯣꯏꯅ ꯁꯨꯝ ꯈꯟꯕꯒꯤ ꯋꯥꯅꯤ꯫ ꯑꯍꯨꯝꯁꯨꯕ ꯄꯣꯏꯟꯠꯅ ꯉꯁꯥꯏ ꯆꯤꯠꯅ ꯇꯥꯛꯄꯤꯔꯤꯕ ꯖꯨꯟ 4ꯒꯤ ꯎꯈ꯭ꯔꯨꯜꯒꯤ ꯏꯁꯨꯁꯦ, ꯀꯩꯅꯣ, ꯑꯩꯈꯣꯏꯒꯤ ꯀꯦꯕꯤꯅꯦꯠ ꯃꯤꯇꯤꯡꯁꯦ, ꯃꯁꯤꯅ ꯑꯍꯥꯟꯕ ꯅꯠꯇꯦꯕ꯫ ꯃꯗꯨꯗꯤ ꯚꯣꯀꯦꯜ ꯑꯣꯏꯔꯛꯄꯩ ꯋꯥꯅꯦꯕ꯫ ꯑꯣꯄꯟ ꯑꯣꯏꯅ ꯑꯩꯈꯣꯏꯒꯤ ꯃꯌꯥꯝ ꯃꯥꯡꯗ ꯁꯨꯝ ꯂꯨꯝꯈꯠꯅꯔꯀꯥꯟꯗ ꯈꯨꯠ ꯊꯥꯅꯔꯛꯄ ꯍꯥꯏꯗꯣ, ꯃꯗꯨ ꯑꯣꯏꯕ꯫ ꯑꯗꯨꯒꯤ ꯃꯃꯥꯡꯗ ꯏꯂꯦꯛꯁꯟ, MP election ꯃꯃꯥꯡꯗꯩ ꯍꯧꯈ꯭ꯔꯦ꯫ MP ꯏꯂꯦꯛꯁꯟꯁꯤꯗꯩꯁꯤꯗ ꯌꯦꯡꯕꯤꯌꯨ, ꯀꯩꯁꯥꯝꯊꯣꯡ ꯑꯃꯁꯨꯡ ꯀꯩꯅꯣꯗ, ꯀꯩꯅꯣ, ꯎꯔꯤꯄꯣꯛꯇ ꯀꯝꯃꯨꯅꯤꯁꯅ ꯐꯥꯁ ꯇꯥꯔꯛꯏꯃꯤꯗꯅ, ꯃꯟꯇ꯭ꯔꯤ ꯑꯅꯤ ꯂꯩꯔꯤꯕ ꯖꯒꯥꯁꯤꯗꯩꯗ꯫ ꯑꯗꯩ ꯆꯤꯡꯗꯁꯨ ꯀꯅꯥꯅ ꯇꯧꯏ, ꯀꯅꯥꯅ ꯀꯥꯔꯤ ꯍꯥꯏꯁꯤ ꯒꯣꯔꯃꯦꯟ ꯂꯩꯔꯤ, ꯒꯣꯔꯃꯦꯟ ꯄꯨꯟꯅꯔꯤꯕꯅꯦꯕꯀꯣ꯫ ꯒꯣꯔꯃꯦꯟ ꯄꯨꯃꯤꯟꯅꯔꯤꯕꯅꯤ NPFꯅ ꯀꯥꯔꯤꯁꯦ꯫ ꯑꯗꯨꯗꯤ ꯆꯤꯡ ꯇꯝ ꯑꯅꯤꯃꯛꯀꯤ, ꯍꯥꯏꯕꯗꯤ ꯑꯥꯎꯇꯔ ꯏꯟꯅꯔ ꯑꯅꯤꯃꯛꯁꯤꯗꯩꯗ ꯄꯥꯔꯇꯤꯁꯤꯡꯁꯤ ꯀꯦꯑꯣꯁ ꯑꯣꯏꯕ, ꯃꯑꯣꯡ ꯃꯔꯤꯟ ꯇꯥꯗꯕ, ꯄꯣꯂꯤꯁꯤ ꯌꯥꯎꯗꯕ, ꯄ꯭ꯔꯣꯒ꯭ꯔꯥꯝ ꯌꯥꯎꯗꯕ, ꯑꯗꯩ ꯀꯃꯟ ꯀꯩꯅꯣꯁꯤ ꯂꯩꯇꯕ, ꯀꯔꯤꯝ ꯂꯩꯇꯅ ꯄꯪꯇꯧꯗ ꯇꯧꯔꯕꯅꯤꯅ ꯒꯣꯔꯃꯦꯟ ꯁꯦꯝꯕ ꯃꯇꯝꯗ ꯃꯗꯨ ꯇꯧꯍꯧꯗꯕꯅꯤꯅ ꯏꯂꯦꯛꯁꯟꯗꯁꯨ ꯃꯗꯨꯒꯤ ꯀꯩꯅꯣꯗꯨ ꯂꯥꯛꯑꯕꯅꯤꯅ ꯃꯗꯨꯗꯒꯤ ꯑꯗꯨꯝ ꯍꯧꯈ꯭ꯔꯦꯕ꯫ ꯑꯗꯨꯅ ꯎꯈ꯭ꯔꯨꯜꯒꯤꯗꯨ ꯆꯨꯝꯃꯤ, ꯃꯗꯨꯗꯒꯤ ꯑꯣꯄꯟ ꯑꯣꯏꯔꯛꯄꯅꯤ꯫ ꯑꯗꯨꯅ ꯍꯧꯖꯤꯛ ꯂꯥꯛꯏꯕꯁꯦ ꯁ꯭ꯔꯤ ꯕꯤꯔꯦꯟ ꯍꯧꯖꯤꯛꯀꯤ ꯂꯩꯔꯤꯕ ꯐꯤꯕꯝꯁꯤꯗ ꯃꯥ ꯍꯦꯛꯇ ꯁꯤꯟꯗꯣꯛꯀꯅꯤ ꯍꯥꯏꯕ ꯐꯥꯎꯗꯤ ꯂꯨꯅ ꯊꯣꯛꯏ꯫ ꯃꯔꯝꯗꯤ ꯍꯨ ꯑꯥꯐꯇꯔ ꯕꯤꯔꯦꯟꯁꯤ ꯂꯥꯛꯄ ꯃꯇꯝꯗ ꯃꯌꯥꯝꯅ ꯑꯁ ꯕꯤꯔꯦꯟ ꯅꯠꯇ꯭ꯔꯗꯤ ꯂꯩꯕꯤꯅꯕ ꯂꯩꯇ꯭ꯔꯦ ꯀꯥꯏ, ꯃꯗꯨ ꯐꯥꯎꯗꯤ ꯌꯥꯝ ꯄꯨꯛꯆꯦꯜ ꯄꯤꯛꯄ ꯃꯥꯜꯂꯤ꯫ ꯍꯧꯖꯤꯛꯀꯤ ꯒꯣꯔꯃꯦꯟ ꯂꯩꯔꯤꯕꯁꯤ ꯎꯁꯨꯞ ꯑꯃꯅꯁꯨ ꯆꯤꯐ ꯃꯤꯅꯤꯁꯇꯔ ꯑꯣꯏꯕꯗ ꯀꯔꯤꯝꯇ ꯋꯥꯔꯣꯏ꯫ ꯃꯔꯣꯟ ꯊꯣꯛꯇꯕ ꯑꯃꯅꯁꯨ, ꯃꯅꯥ ꯄꯪꯕꯅ ꯑꯣꯏꯔꯁꯨ ꯀꯔꯤꯝꯇ ꯇꯥꯔꯣꯏꯗꯤ ꯀꯩꯅꯣ꯫ ꯃꯣꯏ ꯊꯕꯛ ꯇꯧꯗꯅ ꯑꯗꯨꯝ ꯑꯁꯨꯛ ꯀꯨꯏꯕꯁꯤ ꯁꯥꯁꯣꯟ ꯇꯧꯔꯛꯏꯁꯤ꯫ ꯃꯣꯏꯅ ꯇꯧꯋꯦ ꯍꯥꯏꯕꯒꯤ ꯋꯥꯅꯤ꯫ ꯃꯣꯏꯅ ꯊꯕꯛ ꯇꯧꯔꯒꯕꯨ ꯍꯧꯖꯤꯛ ꯂꯩꯕꯥꯛꯀꯤ ꯆꯥꯎꯔ ꯆꯥꯎꯔꯕ ꯏꯁꯨ ꯃꯌꯥꯝꯁꯦ, ꯃꯁꯤꯗ ꯃꯣꯏꯅ ꯀꯔꯤ ꯇꯧꯕ ꯉꯝꯃꯒꯦ ꯍꯥꯏꯕ? ꯍꯣꯏ, ꯄꯩꯁꯥ ꯈꯔ ꯄꯤ, ꯑꯗꯨ ꯇꯧꯏ, ꯂꯥꯏꯔꯕꯗ ꯑꯗꯨ ꯍꯥꯏꯕꯒꯤ ꯋꯥꯅꯤ꯫ ꯑꯗꯨꯅ ꯃꯣꯏꯗꯤ, ꯃꯗꯨꯅ ꯍꯧꯖꯤꯛꯇꯤ ꯕ꯭ꯌꯨꯔꯣꯀ꯭ꯔꯦꯠ ꯑꯣꯐꯤꯁꯥꯔꯁꯤꯡꯅ ꯑꯌꯥꯝꯕ ꯄꯥꯏꯅ ꯂꯩꯔꯦ, ꯀꯦꯔꯥꯅꯤꯅ ꯁꯥꯁꯣꯟ ꯇꯧ ꯂꯩꯔꯦ꯫ ꯑꯗꯨꯗꯤ ꯑꯗꯨ ꯑꯣꯏꯔꯒꯗꯤ ꯎꯆꯨꯛ ꯅꯝꯁꯨ ꯉꯝꯂꯦ ꯍꯥꯏꯅ ꯈꯜꯂꯦ꯫ ꯑꯗꯨꯕꯨ ꯑꯩꯅ ꯍꯥꯏꯖꯅꯤꯡꯉꯤ, ꯁ꯭ꯔꯤ ꯕꯤꯔꯦꯟ ꯃꯥꯒꯤ ꯑꯐ ꯐꯠꯇ ꯂꯣꯏ ꯇꯣꯛꯑꯁꯤ, ꯃꯗꯨ ꯀꯣꯟꯅ ꯌꯦꯡꯁꯤ꯫ ꯍꯧꯖꯤꯛ ꯃꯥꯒꯤ ꯃꯃꯥꯡꯁꯤꯗꯩꯗ ꯃꯥ ꯂꯥꯡ ꯇꯨꯡꯁꯨ ꯂꯥꯡꯒꯤ ꯚꯥꯞꯇ ꯂꯩꯔꯦ꯫ ꯑꯗꯨꯅ ꯃꯉꯣꯟꯗ ꯏꯁꯨ ꯑꯆꯧꯕ ꯃꯌꯥꯝ ꯑꯃ ꯂꯩ꯫ ꯑꯗꯨꯕꯨ ꯏꯁꯨ ꯃꯌꯥꯝꯁꯦ ꯃꯥꯅ ꯐꯦꯁ ꯇꯧꯕꯗ ꯈꯔ ꯋꯥꯒꯅꯤ꯫ ꯑꯗꯨꯕꯨ ꯃꯍꯥꯛ ꯃꯇꯤꯛ ꯆꯥꯗꯕ ꯂꯤꯗꯔ ꯑꯃꯅꯤ ꯍꯥꯏꯗꯤ ꯉꯝꯃꯣꯏ꯫ ꯍꯥꯏꯔꯤꯕ ꯄꯨꯝꯅꯃꯛ ꯄꯥꯔꯇꯤ ꯃꯅꯨꯡꯒꯤ, ꯃꯄꯥꯟꯒꯤ, ꯀꯔꯤꯒꯤ ꯄꯨꯝꯅꯃꯛꯁꯦ ꯊꯦꯡꯅꯔꯀꯥꯟꯗ ꯆꯍꯤ 5ꯒꯤ ꯃꯅꯨꯡꯗ ꯆꯍꯤ 2.5 ꯐꯥꯎ ꯆꯠꯄ ꯉꯝꯕꯁꯦ, ꯃꯁꯤꯃꯗꯤ ꯃꯨꯂꯤ ꯃꯨꯂꯤ ꯇꯧꯕ ꯗꯣꯁꯤꯅ ꯊꯥꯎ ꯌꯥꯎꯗ꯭ꯔꯕ ꯃꯐꯝꯗ ꯆꯥꯛꯄ ꯌꯥꯕꯒꯤ ꯊꯥꯛ ꯑꯃꯗ ꯃꯥꯅ ꯉꯝꯖꯕꯁꯦ, ꯃꯁꯤꯐꯥꯎꯗꯤ ꯑꯦꯄ꯭ꯔꯤꯁꯤꯌꯦꯠ ꯇꯧꯋꯦꯅ ꯈꯜꯂꯤ꯫ ꯌꯥꯝ ꯐꯖꯕ ꯑꯩꯒꯤ ꯄꯣꯏꯟ ꯊꯝꯕꯤ, ꯚ꯭ꯌꯨ ꯊꯝꯕꯤ꯫ ꯇꯥꯃꯣ ꯊꯝꯕꯤꯂꯥꯁꯤꯒꯤ, ꯇꯥꯃꯣꯒꯤ ꯃꯤꯠꯌꯦꯡꯗ ꯍꯥꯟꯅ ꯑꯣꯕꯖꯥꯔꯕꯦꯁꯟ ꯑꯃ ꯄꯤꯕꯤꯔꯣ꯫ ꯍꯧꯖꯤꯛ ꯂꯩꯔꯤꯕ ꯄꯣꯂꯤꯇꯤꯀꯦꯜ ꯑꯟꯔꯦꯁꯁꯤꯒꯤ ꯃꯇꯥꯡꯗ ꯇꯥꯃꯣꯒꯤꯁꯨ ꯑꯣꯕꯖꯥꯔꯕꯦꯁꯟ ꯄꯤꯕꯤꯔꯣ꯫ ꯑꯣꯕꯖꯥꯔꯕꯦꯁꯟ ꯄꯤꯕꯤꯔ ꯃꯇꯨꯡꯗ ꯃꯈꯥ ꯇꯧꯕ ꯂꯥꯛꯆꯒꯦ꯫ ꯇꯥꯃꯣꯒꯤ ꯑꯣꯕꯖꯥꯔꯕꯦꯁꯟ ꯀꯩ ꯂꯩꯅ ꯊꯝꯕꯤꯌꯨ꯫ ꯖꯤꯠ, ꯑꯩꯒꯤ ꯃꯣꯠꯇꯁꯨꯀꯣ, ꯃꯅꯤꯄꯨꯔꯒꯤ ꯄꯣꯂꯤꯇꯤꯛꯁꯁꯤꯗꯤ ꯌꯥꯝ ꯍꯦꯟꯅ ꯉꯛꯎꯐꯝꯗꯤ ꯊꯣꯛꯇ꯭ꯔꯦ꯫ ꯃꯔꯝꯗꯤ ꯃꯅꯤꯄꯨꯔꯒꯤ ꯂꯩꯉꯥꯛꯄ ꯃꯌꯥꯝꯁꯤ ꯃꯦꯛꯁꯤꯃꯝꯁꯦ, from the very beginning, statehood ꯍꯦꯛ ꯂꯣꯏꯕꯗꯒꯤꯅ ꯍꯧꯖꯤꯛꯐꯥꯎ ꯂꯥꯛꯄꯁꯤꯗꯀꯣ, ꯑꯩꯈꯣꯏꯒꯤ ꯂꯩꯉꯥꯛꯄꯁꯤꯡꯁꯤꯒꯤ ꯈ꯭ꯋꯥꯏꯗꯒꯤ ꯃꯥꯒꯤ ꯃꯔꯨꯑꯣꯏꯕ ꯃꯥꯒꯤ ꯀꯔꯤ ꯍꯥꯏꯇꯥꯔꯦ, ꯑꯄꯥꯝꯕꯁꯦ ꯐꯝ ꯄꯥꯏꯕ, ꯃꯟꯇ꯭ꯔꯤ ꯑꯣꯏꯕ꯫ ꯑꯗꯨꯅ ꯀꯔꯤꯒꯨꯝꯕ ꯀꯥꯟꯗ ꯃꯤ ꯑꯩꯈꯣꯏꯒꯤ ꯍꯧꯖꯤꯛꯇꯤ ꯃꯥꯒꯤ ꯗꯥꯎꯟ ꯁꯥꯏꯖꯤꯡ ꯇꯧꯕꯒꯤ ꯐꯕꯅꯦꯕ, 12 ꯀ ꯍꯥꯏꯔꯤꯁꯦ꯫ ꯑꯗꯣ ꯃꯇꯝ ꯑꯃꯗꯗꯤ ꯐ꯭ꯔꯤ ꯌꯥꯔꯤꯉꯩꯗꯗꯤ ꯃꯥꯒꯤ state minister, deputy state minister, cabinet minister ꯂꯩꯕ ꯌꯥꯔꯤꯉꯩꯗꯗꯤ, ꯑꯥꯎꯠ ꯑꯣꯐ 34-5 MLA ꯃꯅꯨꯡꯗ ꯑꯃꯈꯛꯇꯪ ꯃꯟꯇ꯭ꯔꯤ ꯑꯣꯏꯗ꯭ꯔꯤꯕꯅꯤ ꯀꯩꯅꯣ꯫ ꯄꯥꯝꯅꯈ꯭ꯔꯕ꯫ ꯑꯗꯨꯒꯤ ꯆꯠꯅꯕꯤꯗꯨꯅꯦꯕ ꯁꯨꯝ ꯂꯥꯛꯏꯁꯦꯀꯣ꯫ ꯆꯠꯅꯕꯤꯁꯤ ꯂꯥꯛꯏꯁꯦ꯫ ꯑꯗꯨꯒ ꯑꯗꯨꯃꯛꯅ ꯍꯧꯖꯤꯛꯀꯤ ꯂꯩꯔꯤꯕ ꯄꯣꯠꯁꯤ ꯃꯃꯤ ꯇꯥꯕꯅꯦ ꯈꯜꯂꯦ ꯑꯩꯗꯤ꯫ ꯀꯩꯅꯣꯗ, ꯑꯗꯨ ꯅꯠꯇ꯭ꯔꯒꯕꯨ ꯑꯣꯄꯣꯖꯤꯁꯟ ꯍꯥꯏꯁꯦ ꯗꯦꯃꯣꯀ꯭ꯔꯦꯁꯤꯗꯗꯤ ꯃꯔꯨ ꯑꯣꯏꯈ꯭ꯔ ꯄꯣꯠꯅꯤꯅ꯫ ꯑꯗꯨꯒꯤ ꯑꯣꯄꯣꯖꯤꯁꯟꯗ ꯂꯤꯡꯅ ꯂꯩꯔꯒ ꯃꯗꯨꯗ ꯄꯣꯂꯤꯁꯤ ꯁꯦꯝꯕꯗ, ꯄꯣꯂꯤꯁꯤ ꯏꯝꯄ꯭ꯂꯤꯃꯦꯟꯇꯦꯁꯟ ꯇꯧꯕꯗ, ꯑꯩꯒꯤ ꯑꯥꯏꯗꯤꯌꯥ ꯄꯤꯒꯦ, ꯑꯦꯁꯦꯝꯕ꯭ꯂꯤꯗ ꯅꯩꯅꯕꯗ, ꯏꯝꯄ꯭ꯂꯤꯃꯦꯟ ꯇꯧꯔꯛꯄꯗ ꯃꯤꯠ ꯂꯥꯎꯊꯣꯛ ꯌꯦꯡꯉꯒ ꯄ꯭ꯔꯖꯥꯒꯤꯗꯃꯛꯇ ꯀꯥꯟꯅꯕ ꯃꯌꯥꯝ ꯇꯧꯕꯗ ꯌꯦꯡꯉꯒꯦ ꯀꯥꯏꯅ ꯋꯥꯠꯆ ꯗꯣꯒ ꯑꯣꯏꯕ ꯈꯣꯠꯄ, ꯗꯦꯃꯣꯀ꯭ꯔꯦꯁꯤꯒꯤ ꯐꯖꯈ꯭ꯔꯕ, if there is no opposition, there is no democracy ꯍꯥꯏꯅꯦꯕ꯫ ꯑꯗꯨ ꯑꯣꯄꯣꯖꯤꯁꯟꯗ ꯑꯃꯠꯇ ꯂꯩꯅꯤꯡꯗꯗꯅ ꯆꯣꯡꯉꯤ ꯃꯌꯥꯝꯁꯤꯅꯦꯕ꯫ ꯑꯗꯨꯅ ꯄꯣꯂꯤꯇꯤꯀꯦꯜ ꯄ꯭ꯔꯤꯟꯁꯤꯄꯜ ꯀꯔꯤ ꯀꯔꯤ ꯑꯃꯠꯇ ꯂꯩꯕꯖꯥꯠ ꯅꯠꯇꯦ꯫ ꯅꯨꯡꯉꯥꯏꯇ꯭ꯔꯤꯕꯗꯤ ꯍꯧꯖꯤꯛ ꯃꯅꯤꯄꯨꯔꯒꯤ ꯃꯤꯌꯥꯝꯁꯤꯡꯁꯦ, overall whole the people of ꯃꯅꯤꯄꯨꯔꯁꯦ are very much in critical days ꯀꯣ꯫ ꯀꯔꯤ ꯀꯔꯤ ꯌꯦꯡꯉꯨ, ꯅꯣꯡ ꯇꯥꯗꯕꯒꯤ, ꯂꯧ ꯎꯕ ꯌꯥꯗꯕꯒꯤ ꯂꯥꯛꯏꯕ, ꯃꯇꯨꯡ ꯆꯍꯤꯗ ꯑꯩꯈꯣꯏ ꯐꯧ ꯂꯣꯛꯀꯅꯤ ꯂꯣꯛꯑꯣꯏ ꯈꯪꯗꯦꯀꯣ꯫ ꯑꯗꯩꯗꯤ ꯀꯦꯕꯀꯤ ꯋꯥꯊꯣꯛ ꯂꯩꯔꯦ, NSCNꯒꯤ ꯋꯥꯔꯤ ꯂꯣꯏꯁꯤꯜꯂꯛꯄꯒꯤ, ꯁꯤꯒꯨꯝꯕ ꯃꯌꯥꯝꯁꯤꯡꯁꯦ ꯂꯩꯀꯥꯟꯁꯤꯗ ꯁꯤꯒꯨꯝꯕ ꯄ꯭ꯔꯖꯥ ꯃꯤꯌꯥꯝꯁꯤꯡꯁꯤꯅ ꯆꯤꯡꯅꯗꯅ ꯈꯣꯠꯇꯅ, ꯇꯨꯝꯐꯝ ꯆꯥꯐꯝ ꯈꯪꯗꯉꯩ, ꯂꯩꯐꯝ ꯈꯪꯗꯕ ꯃꯇꯝꯁꯤꯗ ꯗꯦꯜꯂꯤꯗ ꯄꯨꯂꯞ ꯄꯨꯂꯞ ꯆꯠꯇꯅ ꯀꯦꯝ ꯇꯧꯗꯅ, ꯍꯥ, ꯊꯥ 3-4ꯁꯤꯗ ꯍꯦꯛꯇ ꯂꯩꯕꯥꯛ ꯉꯥꯛꯄ ꯈꯣꯠꯄ ꯃꯊꯧ ꯇꯥꯗꯦ꯫ ꯑꯗꯨꯒ ꯗꯦꯜꯂꯤꯅꯁꯨꯀꯣ, ꯗꯦꯜꯂꯤꯒꯤꯁꯨ ꯑꯍꯥꯟꯕꯒꯤ ꯆꯠꯂꯣꯏꯗꯕꯅꯤꯁꯦ꯫ ꯆꯠꯂꯣꯏꯗꯕꯅꯤꯗꯤ ꯀꯔꯤꯒꯨꯝꯕ ꯁꯪꯗꯥꯏꯅꯕ ꯇꯥꯔꯁꯨ ꯃꯣꯏ ꯃꯤ ꯂꯥꯛꯑ ꯇꯧꯒꯗꯧꯅꯤ꯫ ꯃꯗꯨ ꯊꯣꯛꯈꯤꯗꯅ ꯅꯍꯥꯟꯃꯨꯛ ꯉꯜꯂꯤꯉꯩꯗ ꯑꯩꯈꯣꯏꯒꯤ ꯖꯦꯅꯔꯦꯜ ꯁꯦꯀ꯭ꯔꯦꯇꯔꯤ ꯂꯥꯛꯈꯤꯗꯅ ꯔꯥꯝꯗꯦꯕ, ꯑꯗꯒꯤ ꯑꯣꯔꯒꯅꯥꯏꯖꯤꯡ ꯁꯦꯀ꯭ꯔꯦꯇꯔꯤꯗꯨꯒ, ꯑꯗꯨꯒ ꯀꯟꯚꯤꯟꯁ ꯇꯧꯔꯒ ꯈꯔ ꯑꯃꯨꯛ ꯅꯦꯝꯊꯩꯗꯅ, ꯑꯗꯨꯒꯤ ꯃꯇꯨꯡꯗ ꯃꯁꯤꯗ ꯑꯥꯗ ꯀꯦꯝ ꯂꯩꯔꯒ ꯑꯃꯨꯛ ꯀꯧꯅꯗꯅ ꯈꯣꯠꯅꯗꯅ, ꯁꯣꯝꯗ ꯊꯕꯛ ꯇꯧꯒꯗꯕ ꯃꯌꯥꯝꯁꯤꯡꯁꯤ ꯂꯣꯏ ꯇꯣꯛꯑꯒ ꯑꯥꯗ ꯀꯦꯝ ꯂꯩꯕ, ꯑꯗꯒꯤ ꯃꯗꯨꯒꯤ ꯗꯤꯐꯦꯟ ꯇꯧꯅꯕꯒꯤꯗꯃꯛꯇ ꯑꯩꯈꯣꯏꯒꯤ ꯃꯤꯍꯨꯟ ꯆꯣꯡꯈꯠꯇꯅ, ꯀꯔꯤ ꯀꯔꯤ ꯇꯥꯟꯅꯗꯅ ꯀꯩꯗꯧꯁꯤꯒꯦ, ꯐꯥꯅꯕ ꯄꯨꯟꯅꯕꯒꯤ ꯇꯧ ꯂꯩꯗꯅ, ꯂꯩꯉꯥꯛꯄꯒꯤ ꯄꯣꯠꯁꯤ, ꯒꯕꯔꯅꯦꯟꯁꯀꯤ ꯄꯣꯠꯁꯤ ꯁꯨꯡꯂꯩ ꯂꯩꯍꯟꯗꯕꯁꯤ ꯐꯠꯇꯦꯕ꯫ ꯑꯗꯨꯒ ꯇꯁꯦꯡꯕꯃꯛꯇꯤ BJPꯒꯤ ꯃꯥꯒꯤ ꯄꯥꯟꯗꯝ ꯑꯃ ꯑꯣꯏꯅ ꯃꯣꯏꯅ ꯏꯂꯦꯛꯁꯟꯁꯤ ꯊꯦꯡꯅꯔꯛꯄꯗꯁꯨ ꯉꯥꯏꯇꯦ ꯍꯥꯏꯔꯤꯁꯤ, ꯃꯦꯛꯁꯤꯃꯝ ꯒꯕꯔꯅꯦꯟꯁ ꯑꯗꯨꯒ ꯃꯤꯅꯤꯃꯝ ꯒꯕꯔꯃꯦꯟ ꯍꯥꯏꯕꯅꯦꯕ꯫ ꯒꯚꯔꯃꯦꯟꯁꯤꯅ ꯃꯤ ꯌꯥꯝꯗ꯭ꯔꯒ ꯇꯧꯊꯣꯔꯛꯄ ꯊꯕꯛ ꯃꯌꯥꯝꯗꯨꯅ ꯃꯦꯛꯁꯤꯃꯝ ꯑꯣꯏꯍꯟꯕꯒꯤ ꯄꯥꯟꯗꯝꯗꯨꯅꯦꯕ ꯃꯣꯏꯒꯤ ꯂꯩꯔꯤꯁꯦ꯫ ꯑꯗꯨꯒꯤ ꯑꯣꯟꯅ ꯇꯩꯅꯕꯗ ꯍꯧꯖꯤꯛꯇꯤ ꯒꯕꯔꯅꯦꯟꯁꯀ ꯂꯣꯏ ꯀꯥꯎꯈ꯭ꯔ ꯇꯧꯕꯁꯤꯅꯦ ꯀꯣꯡꯒ꯭ꯔꯦꯁꯀꯤ ꯂꯤꯗꯔꯅꯒ ꯂꯛꯅꯔꯛꯏꯗꯣ꯫ ꯑꯗꯨꯅ ꯁꯤꯐꯥꯎꯀꯤ ꯊꯥꯛꯁꯤꯗ ꯂꯥꯛꯄꯁꯤꯗ ꯑꯩꯒꯤ ꯃꯥꯏꯀꯩꯗꯒꯤ ꯑꯩꯅ ꯁꯨꯝ ꯑꯩꯒꯤ ꯄꯣꯂꯤꯇꯤꯀꯦꯜ ꯑꯦꯅꯥꯂꯥꯏꯁꯤꯁ ꯇꯧꯖꯕꯗ, ꯑꯦꯁꯦꯁꯃꯦꯟ ꯇꯧꯕꯗꯀꯣ, ꯂꯥꯛꯈ꯭ꯔꯤꯕ ꯇ꯭ꯔꯦꯟꯁꯤ ꯉꯜꯂꯤꯉꯩꯗ ꯗꯦꯜꯂꯤꯒꯤ ꯂꯩꯔꯤꯕ ꯀꯦꯝꯞ ꯂꯩꯔꯤꯕ ꯃꯌꯥꯝꯁꯤꯡꯁꯤꯒꯤ ꯌꯥꯝꯅ ꯌꯥꯝꯅ ꯀꯟꯅ ꯀꯟꯅ ꯉꯥꯡꯉꯝꯃꯤꯀꯣ꯫ ꯄ꯭ꯔꯦꯁꯇꯒ ꯊꯣꯛꯄ ꯄꯣꯠꯁꯤ ꯑꯩꯈꯣꯏ ꯃꯌꯥꯝꯁꯤ ꯅꯨꯡꯇꯤꯒꯤ ꯌꯦꯡꯅꯔꯤꯕꯅꯤꯗꯅꯀꯣ꯫ ꯑꯗꯣ ꯌꯦꯡꯕ ꯃꯇꯝꯗ ꯃꯣꯏ ꯌꯥꯝꯅ ꯃꯈꯣꯟ ꯊꯣꯛꯑꯝꯃꯤ, ꯑꯗꯒꯤ ꯄꯣꯡꯅ ꯄꯣꯡꯅ ꯉꯥꯡꯉꯝꯃꯤ꯫ ꯀꯔꯤꯒꯨꯝꯕ ꯀꯥꯟꯗ ꯃꯗꯨꯒꯤ ꯃꯥꯌꯣꯛꯇ ꯃꯤꯅꯤꯁꯇꯔ, MLA ꯑꯃꯈꯛꯅꯒ ꯔꯤꯌꯦꯛ ꯇꯧꯖꯔꯨꯕꯗ, ꯁꯣꯔꯤ, ꯀꯂꯦꯛꯇꯤꯚꯂꯤ ꯃꯣꯏꯅꯒ ꯔꯤꯌꯦꯛ ꯇꯧꯔꯛꯄ ꯈꯕꯔ ꯊꯦꯡꯅꯈꯤꯗꯅ꯫ ꯍꯧꯖꯤꯛꯅ ꯇꯨꯃꯤꯟꯅ ꯑꯃꯨꯛ ꯂꯩꯔꯤꯗꯅ꯫ ꯇꯨꯃꯤꯟꯅ ꯂꯩꯕꯁꯤꯅꯗꯤ ꯃꯔꯝꯗꯤ ꯈꯪꯗ꯭ꯔꯦ꯫ ꯀꯔꯤ ꯇꯧꯔꯛꯀꯗꯒꯦ ꯁꯤꯗꯤ ꯈꯪꯗ꯭ꯔꯦꯕ꯫ ꯍꯣꯏ꯫ ꯑꯗ ꯑꯩꯅ ꯁꯤꯗ ꯁꯨꯝ ꯌꯦꯡꯖꯕꯗ, ꯑꯩꯈꯣꯏ ꯍꯥꯟꯅꯁꯨ ꯃꯌꯥꯝ ꯅꯩꯅꯕꯗ ꯁꯨꯝ ꯌꯥꯎꯕꯤꯔꯤꯗꯨꯅꯤ꯫ ꯃꯌꯥꯝꯅ PR ꯂꯥꯛꯀꯗ꯭ꯔꯥ ꯀꯥꯏꯅ ꯁꯣꯁꯤꯌꯦꯜ ꯃꯤꯗꯤꯌꯥꯗ ꯌꯥꯝ ꯃꯊꯥ ꯁꯥꯟꯅꯔꯣꯏꯗꯅ꯫ ꯏꯟꯗꯤꯌꯥꯁꯨ ꯀꯩꯅꯣꯗ, ꯀꯥꯁꯃꯤꯔꯗ ꯇꯧꯔꯤꯕꯁꯤꯒꯤ ꯌꯨꯅꯥꯏꯇꯦꯗ ꯅꯦꯁꯟꯅ ꯄꯨꯔꯥ ꯑꯩꯈꯣꯏꯒꯤ ꯐꯥꯌꯔ ꯇꯧꯕꯅꯦꯕ, ꯄ꯭ꯔꯁꯤꯗꯦꯟ ꯔꯨꯜꯒ ꯊꯝꯕ ꯈꯣꯠꯄ ꯇꯧꯕꯁꯦ꯫ ꯑꯗꯨꯅ ꯑꯩꯈꯣꯏꯅ ꯏꯃꯔꯖꯦꯟꯁꯤ, ꯀꯩꯅꯣ, PRꯒꯗꯤ ꯂꯥꯛꯑꯣꯏ ꯀꯥꯏꯅ ꯍꯥꯏꯕꯒꯤ ꯄꯣꯠ ꯂꯩꯔꯦ꯫ ꯑꯗꯨꯒ ꯍꯧꯖꯤꯛꯁꯤꯗ ꯌꯦꯡꯕ ꯌꯥꯕ ꯕꯤꯔꯦꯟꯒꯤ ꯄꯣꯠ ꯈꯔ ꯌꯦꯡꯕ ꯌꯥꯕ ꯂꯩ꯫ ꯅꯝꯕꯔ 1ꯗ ꯕꯤꯔꯦꯟꯒꯤ ꯀꯥꯡꯕꯨꯗ ꯂꯩꯔꯤꯕ ꯃꯌꯥꯝꯁꯦ, ꯃꯁꯤꯅ ꯐꯪꯕ ꯚꯣꯠꯁꯦ ꯍꯟꯗꯛ MP ꯏꯂꯦꯛꯁꯟꯗ ꯌꯥꯝ ꯋꯥꯡꯉꯦꯕ꯫ ꯑꯗꯣ ꯁꯣꯝꯗ ꯂꯩꯍꯧꯔꯤꯕ ꯀꯥꯡꯕꯨꯁꯤꯡꯁꯤꯅ ꯐꯪꯕꯁꯤꯅ ꯑꯃꯨꯛ ꯈꯔ ꯅꯦꯝꯃꯦꯕ꯫ ꯑꯗꯨꯅ ꯄ꯭ꯔꯖꯥꯒ ꯂꯣꯏꯅꯔꯤꯕꯁꯤ ꯀꯅꯥꯅꯣ ꯍꯥꯏꯁꯦ ꯑꯩ BJPꯅ ꯑꯦꯁꯦꯁ ꯇꯧꯔꯝꯅꯤ ꯈꯜꯂꯦ ꯀꯣ꯫ ꯑꯗꯩ ꯑꯅꯤꯁꯨꯕꯗ ꯑꯃꯨꯛ ꯌꯥꯝ ꯂꯨꯔꯤꯁꯤ, ꯍꯧꯖꯤꯛ ꯂꯩꯔꯤꯕ ꯃꯅꯤꯄꯨꯔꯒꯤꯁꯦ ꯀꯦꯞꯀꯤꯁꯨ ꯃꯣꯏ ꯇꯧꯔꯅꯤ ꯍꯥꯏꯔꯦꯀꯣ꯫ NSCNꯒꯤꯁꯨ ꯑꯣꯛꯇꯣꯕꯔ ꯊꯥꯁꯦ ꯂꯣꯏꯁꯤꯜꯂꯅꯤ ꯍꯥꯏꯔꯦꯀꯣ꯫ ꯍꯥꯏꯗꯤ ꯏꯔꯥꯡꯁꯦ ꯌꯥꯝ ꯊꯣꯛꯀꯗꯧꯔꯤꯕ꯫ ꯍꯣꯏ꯫ ꯑꯗꯨꯅ ꯔꯤꯁꯦꯟꯠꯂꯤ ꯅꯣꯔꯠ ꯏꯁ ꯀꯥꯎꯟꯁꯤꯜꯒꯤ ꯇꯧꯕꯗꯨ ꯑꯇꯩ ꯑꯃꯨꯛꯀꯤ ꯅꯠꯇꯦ, ꯂꯣ ꯑꯦꯟ ꯑꯣꯔꯗꯔꯒꯤ ꯅꯩꯅꯕꯁꯨ ꯌꯥꯝ ꯐꯖꯅ ꯌꯥꯎꯋꯤꯗꯅ꯫ ꯑꯗ ꯑꯃꯤꯠ ꯁꯥꯍꯁꯤ ꯕꯤꯔꯦꯟꯒꯗꯤ ꯌꯥꯝ ꯀꯟꯅ ꯅꯛꯅꯅ ꯐꯖꯅ ꯋꯥꯔꯤ ꯁꯥꯟꯅꯔꯒ ꯂꯩꯈ꯭ꯔꯕꯅꯦꯕ꯫ ꯑꯇꯩꯅ ꯎꯅꯕ ꯆꯠꯄꯁꯤꯡꯗꯨ ꯑꯦꯄꯣꯏꯟꯃꯦꯟ ꯄꯤꯗꯗꯅ ꯎꯅꯔꯛꯇꯅ ꯍꯜꯂꯛꯈ꯭ꯔꯕꯅꯦꯕ꯫ ꯑꯗ ꯍꯧꯖꯤꯛ ꯑꯃꯨꯛ ꯂꯥꯛꯏꯕꯁꯤꯗ ꯁꯤꯒꯤ ꯃꯌꯥꯝꯁꯤꯡꯁꯤ ꯌꯦꯡꯖꯔꯒ ꯑꯩꯅ ꯈꯟꯖꯕꯗ ꯑꯣꯛꯇꯣꯕꯔꯒꯤ ꯇꯥꯡ 2-3 ꯁ꯭ꯋꯥꯏꯁꯤꯗ ꯂꯣꯏꯁꯤꯜꯂꯅꯦꯅ ꯍꯥꯏꯔꯤꯕ ꯄꯣꯠꯁꯦ, ꯃꯁꯤꯗ ꯑꯩꯈꯣꯏꯅ ꯍꯥꯏꯐꯦꯠ ꯌꯦꯡꯕ ꯌꯥꯕꯁꯦ, ꯑꯩꯅ ꯁꯨꯝ ꯎꯖꯕꯗ, ꯍꯣꯏ, ꯃꯟꯇ꯭ꯔꯤ ꯔꯤꯁꯐꯜ ꯈꯔ ꯇꯧꯒꯗ꯭ꯔꯥ? ꯍꯥꯏꯗꯤ ꯑꯇꯣꯞ ꯑꯇꯣꯞꯄ ꯄꯥꯔꯇꯤ ꯀꯣꯂꯤꯁꯟꯅꯤꯅ ꯌꯥꯎꯔꯤꯕꯁꯦ ꯄꯥꯔꯇꯤ ꯑꯃꯗ ꯃꯔꯤꯒ ꯂꯧꯕ ꯌꯥꯎꯕꯗꯨ ꯈꯔ ꯂꯧꯊꯣꯛ ꯂꯧꯁꯤꯟꯀꯣ꯫ ꯑꯗꯨꯒ ꯀꯔꯤꯒꯨꯝꯕ ꯑꯩꯈꯣꯏꯒꯤ ꯑꯇꯣꯞꯄ ꯄꯥꯔꯇꯤꯗꯒꯤꯁꯨ ꯃꯟꯇ꯭ꯔꯤ ꯄꯤꯕ ꯌꯥꯎꯔꯤꯀꯣ꯫ ꯁꯤ BJPꯒꯤ ꯍꯥꯟꯅꯗꯒꯤ ꯃꯔꯥꯏꯕꯛꯄꯨꯗꯤ BJPꯁꯤ ꯊꯤꯔꯕꯅꯦ꯫ ꯀꯩꯅꯣꯗ ꯃꯣꯏꯅ ꯁꯔꯀꯥꯔ ꯄꯥꯏꯖꯔꯒ ꯃꯟꯇ꯭ꯔꯤꯗꯣ ꯐꯪꯗ꯭ꯔꯦꯅ, ꯑꯇꯣꯞꯄꯗ ꯂꯣꯏ ꯄꯤꯊꯣꯛꯈ꯭ꯔꯦꯅ꯫ ꯑꯗꯨ ꯈꯤꯇꯪ ꯂꯧꯊꯣꯛ ꯂꯧꯁꯤꯟ ꯑꯦꯗꯖꯁꯃꯦꯟ ꯇꯧꯕꯒꯤ ꯄꯣꯠ ꯂꯩꯒꯗ꯭ꯔꯥ? ꯑꯗꯨꯒ ꯂꯤꯗꯔꯁꯤꯞꯃꯛ ꯁꯤꯟꯕꯗꯤ ꯑꯩꯅ ꯈꯟꯕꯗ ꯍꯧꯖꯤꯛ ꯂꯩꯔꯤꯕ BJPꯒꯤ ꯃꯥꯒꯤ ꯄꯣꯂꯤꯇꯤꯀꯦꯜ ꯃꯥꯒꯤ ꯑꯦꯛꯇꯔ ꯃꯌꯥꯝꯁꯤꯡꯁꯤꯗ ꯁꯨꯝ ꯌꯦꯡꯕꯗ ꯀꯝꯄꯤꯇꯦꯟ ꯑꯣꯏꯕꯁꯤ ꯌꯥꯎꯗꯦꯕ꯫ ꯀꯝꯄꯤꯇꯦꯟ ꯑꯣꯏꯕ ꯌꯥꯎꯔꯝꯃꯗꯤ, ꯕꯤꯔꯦꯟ ꯑꯣꯏ ꯍꯥꯏꯕ ꯅꯠꯆꯗꯦ ꯑꯩꯈꯣꯏ ꯍꯥꯏꯁꯦ꯫ ꯀꯝꯄꯤꯇꯦꯟ ꯑꯣꯏꯕ ꯌꯥꯎꯔꯝꯃꯗꯤ ꯀꯩꯗꯧꯕꯒꯤ ꯉꯜꯂꯤꯉꯩꯗꯒꯤ ꯑꯗꯨꯝ ꯑꯣꯏꯕ ꯌꯥꯏꯗꯅꯀꯣ꯫ ꯑꯗꯨꯅ ꯂꯨꯔꯛꯏꯕ ꯃꯇꯥꯡꯁꯤꯗ ꯑꯃꯨꯛ ꯁꯔꯀꯥꯔ ꯑꯃꯨꯛ ꯍꯣꯡꯗꯣꯛꯄꯒꯤ ꯃꯅꯨꯡꯗ ꯑꯃꯨꯛ ꯀꯣꯟꯐ꯭ꯂꯤꯛ, ꯏꯟꯇꯔꯅꯦꯜ ꯀꯣꯟꯐ꯭ꯂꯤꯛ ꯂꯥꯛꯀꯗꯕꯗꯣ, ꯑꯗꯨꯅ ꯁꯤꯆꯨꯋꯦꯁꯟꯁꯤꯅ ꯗꯤꯃꯥꯟ ꯇꯧꯗꯕ꯭ꯔꯥ ꯍꯥꯏꯅ ꯈꯜꯂꯦꯕ꯫ ꯁꯤꯐꯥꯎꯗꯗꯤ BJPꯒꯤ ꯒꯚꯔꯟꯃꯦꯟꯠꯅ ꯃꯥꯒꯤ ꯋꯤꯁꯗꯝꯗꯨ ꯁꯤꯖꯤꯟꯅꯔꯒ ꯇꯧꯔꯛꯀꯗ꯭ꯔꯥ ꯍꯥꯏꯅ ꯍꯥꯏꯕꯒꯤ ꯑꯩ ꯊꯥꯖꯕ ꯂꯩ꯫ ꯑꯣꯖꯥ ꯇꯥꯃꯣꯒꯤ ꯌꯥꯝ ꯐꯖꯕ ꯑꯣꯕꯖꯥꯔꯕꯦꯁꯟ ꯄꯤꯕꯤ꯫ ꯑꯩ ꯑꯣꯖꯥ ꯁꯤꯡꯅꯩ ꯂꯥꯛꯆꯒꯦ꯫ ꯑꯣꯖꯥ ꯁꯤꯡꯅꯩ, ꯑꯦꯖ ꯑꯦ ꯏꯀꯣꯅꯣꯃꯤꯁ ꯑꯗꯨ ꯑꯃ ꯑꯣꯏꯅ, ꯑꯗꯨꯒ ꯍꯧꯖꯤꯛ ꯂꯩꯔꯤꯕ ꯄꯣꯂꯤꯇꯤꯀꯦꯜ ꯁꯤꯅꯥꯔꯤꯑꯣꯁꯤꯗ ꯌꯥꯝꯅ ꯑꯟꯔꯦꯁ ꯑꯣꯏꯔꯤꯕ ꯑꯁꯤ ꯑꯣꯖꯥꯒꯤ ꯃꯣꯠꯁꯨ ꯊꯝꯕꯤꯌꯨ꯫ ꯀꯔꯤ ꯃꯣꯠ ꯂꯩ, ꯑꯣꯖꯥ? ꯑꯩꯈꯣꯏꯒꯤ ꯑꯐꯕ ꯄꯥꯎ ꯃꯈꯣꯡ ꯇꯞꯄꯤ ꯍꯥꯏꯗꯣ, ꯐꯠꯇꯕ ꯄꯥꯎ ꯃꯈꯣꯡ ꯌꯥꯡꯉꯤ꯫ ꯑꯗꯨꯅ ꯊꯑꯣꯏꯅ ꯑꯩꯈꯣꯏꯒꯤ ꯐꯠꯇꯕ ꯄꯥꯎꯁꯦ ꯃꯦꯅꯨꯐꯦꯛꯆꯔ ꯇꯧꯔꯒ ꯃꯁꯤꯅ ꯌꯥꯡꯍꯟꯕꯁꯨ ꯌꯥꯏ, ꯑꯐꯕ ꯄꯥꯎꯁꯤ ꯃꯈꯣꯡ ꯇꯞꯍꯟꯅꯕꯒꯤꯗꯃꯛꯇ꯫ ꯑꯗꯣ ꯉꯁꯤꯗꯤ ꯑꯩꯈꯣꯏꯒꯤ ꯀꯠꯊꯣꯛꯄꯒꯤ ꯋꯥꯔꯤꯒꯤ ꯅꯨꯃꯤꯠꯅꯦꯕ꯫ ꯍꯥꯏꯗꯤ ꯏꯔꯥꯕꯣꯠꯀꯤ ꯃꯥꯒꯤ ꯃꯄꯣꯛ ꯀꯨꯝꯑꯣꯟ ꯄꯥꯜꯂꯣꯟ ꯇꯧꯔꯦ, 30 ꯁꯦꯞꯇꯦꯝꯕꯔꯁꯦ꯫ ꯃꯥꯒꯤꯅ ꯀꯠꯊꯣꯛꯄꯒꯤ ꯋꯥꯔꯤ ꯉꯥꯛꯇꯅꯤ ꯑꯩꯈꯣꯏꯅ ꯂꯤꯅꯔꯤꯕ ꯃꯌꯥꯝꯁꯦ꯫ ꯑꯗꯣ ꯑꯩꯈꯣꯏꯁꯦ ꯈꯟꯅꯔꯤꯁꯤꯅ ꯑꯩꯈꯣꯏꯒꯤ ꯃꯨꯟꯅꯕꯒꯤ ꯋꯥꯔꯤꯅꯦꯕ, ꯐꯝ ꯃꯨꯟꯅꯕꯒꯤ ꯋꯥꯔꯤꯅꯦꯕ꯫ ꯑꯗꯨꯅ ꯐꯝ ꯃꯨꯟꯅꯔꯤꯁꯤ ꯀꯅꯥꯒꯤ ꯐꯣꯔꯗꯅꯣ? For whom and for what? ꯀꯅꯥꯒꯤ ꯃꯨꯜꯂꯤꯅꯣ? ꯀꯔꯤ ꯇꯧꯅꯕꯅꯣ? ꯅꯠꯇ꯭ꯔꯒꯅ ꯑꯩꯈꯣꯏꯒꯤ ꯍꯧꯖꯤꯛꯀꯤ ꯂꯩꯔꯤꯕ ꯃꯅꯤꯄꯨꯔꯒꯤ ꯄꯣꯂꯤꯇꯤꯀꯦꯜ ꯑꯟꯔꯦꯁ ꯍꯥꯏꯔꯤꯁꯦ, ꯀ꯭ꯔꯥꯏꯁꯤꯁ ꯍꯥꯏꯔꯤꯁꯤ ꯀꯅꯥꯒꯤꯗꯃꯛꯇꯅꯣꯕ ꯁꯤ ꯀ꯭ꯔꯥꯏꯁꯤꯁ? ꯂꯩꯕꯥꯛꯁꯤꯒꯤ ꯑꯣꯏꯕ ꯀ꯭ꯔꯥꯏꯁꯤꯁ, ꯍꯥꯏꯗꯤ ꯉꯁꯥꯏꯒꯤ ꯏꯟꯇꯤꯒ꯭ꯔꯤꯇꯤꯒꯤꯗꯃꯛꯇꯔ, ꯌꯨꯅꯤꯇꯤꯒꯤꯗꯃꯛꯇꯔ, ꯅꯠꯇ꯭ꯔꯒ ꯑꯒ꯭ꯔꯥꯔꯤꯌꯟ ꯀ꯭ꯔꯥꯏꯁꯤꯁ, ꯂꯧꯎ ꯁꯤꯡꯎꯗ ꯂꯥꯛꯏꯕ ꯍꯧꯖꯤꯛ ꯑꯣꯖꯥ ꯊꯝꯕꯤꯅ ꯍꯥꯏꯔꯤꯕ ꯏꯀꯪꯒꯤ ꯑꯋꯥꯕ, ꯑꯗꯩ ꯑꯃꯨꯛ ꯏꯆꯥꯎ ꯊꯣꯛꯄ ꯌꯥꯕꯒꯤ ꯐꯤꯕꯝ ꯑꯃꯨꯛ ꯂꯥꯛꯁꯜꯂꯛꯏꯕ, ꯊꯕꯛ ꯐꯪꯗꯕꯒꯤ, ꯑꯗꯒꯤ ꯉꯁꯥꯏꯒꯤ ꯁꯦꯟꯗꯣꯟꯒꯤ ꯀꯣꯝꯗ ꯄꯨꯊꯔꯕ ꯃꯌꯥꯝꯁꯤꯡꯅ ꯉꯁꯤ ꯁꯨꯁꯥꯏꯠꯀꯤ ꯑꯦꯇꯦꯝ ꯇꯧꯅꯔꯛꯏꯕ, ꯁꯨꯁꯥꯏꯠ ꯇꯧꯕꯒꯤ ꯄꯥꯎ ꯃꯌꯥꯝ ꯇꯥꯔꯛꯏꯕ, ꯑꯗꯒꯤ ꯀ꯭ꯔꯥꯏꯝ ꯆꯠꯊꯔꯛꯄ ꯃꯌꯥꯝꯒꯤ ꯇꯥꯔꯤꯕ, ꯑꯗꯒꯤ ꯃꯁꯤ ꯀꯛꯉꯥꯎꯅꯔꯕ ꯃꯌꯥꯝꯁꯤꯒꯤ ꯃꯈꯣꯏꯒꯤꯗꯃꯛꯇ ꯉꯁꯥꯏꯒꯤ ꯏꯁꯨꯁꯤ ꯄꯨꯈꯠꯇꯅ ꯃꯁꯥꯁꯤꯗꯗꯤ ꯀꯔꯤꯒꯨꯝꯕ ꯈꯔ ꯑꯍꯣꯡꯕ ꯈꯔ ꯄꯨꯔꯛꯀꯦꯀꯣ ꯍꯥꯏꯗꯅ ꯆꯪꯁꯤꯜꯂꯤꯕ ꯄꯣꯠꯂ? ꯅꯠꯇ꯭ꯔꯒ ꯑꯩꯒꯤ ꯂꯅꯥꯏꯒꯤꯗꯤ, ꯑꯩꯒꯤ ꯂꯟ ꯊꯨꯝ ꯁꯦꯟ ꯊꯨꯝꯁꯦ, ꯃꯁꯤ ꯑꯩ ꯍꯧꯖꯤꯛ ꯂꯩꯔꯤꯕ ꯐꯤꯕꯝꯁꯤꯗꯗꯤ ꯑꯩꯒꯤ ꯋꯥꯀꯔꯅ ꯌꯥꯗ꯭ꯔꯦ, ꯑꯩꯒꯤ ꯏꯃꯨꯡꯒꯤ ꯅꯨꯄꯤꯅ ꯌꯥꯗ꯭ꯔꯦ, ꯑꯩꯒꯤ ꯐꯦꯃꯤꯂꯤꯒꯤ ꯃꯦꯝꯕꯔꯅ ꯌꯥꯗ꯭ꯔꯦ, ꯁꯤꯒꯤ ꯐꯤꯕꯝꯗ ꯂꯩꯔꯒꯗꯤ ꯑꯩ ꯍꯤꯡꯉꯔꯣꯏ ꯍꯥꯏꯗꯅ ꯃꯗꯨꯋꯥꯏꯗ ꯇꯧꯅꯔꯤꯕ ꯂꯥꯜꯂ? ꯑꯩꯈꯣꯏ ꯀꯔꯤꯝ ꯈꯪꯗꯦ꯫ ꯍꯥꯏꯗꯤ ꯑꯩꯈꯣꯏ ꯃꯦꯗꯤꯌꯥꯒꯤ ꯁꯥꯏꯠꯇ ꯂꯩꯕꯤꯕꯅꯤꯅ ꯑꯩꯈꯣꯏ ꯖꯤꯠ ꯍꯣꯏꯗꯤ ꯈꯪꯕꯤꯔꯝꯒꯅꯦꯕ꯫ ꯑꯩ ꯃꯁꯤꯝꯇꯪꯗꯤ ꯈꯪꯅꯤꯡꯉꯦꯕ, ꯁꯤ ꯀꯔꯤꯒꯤ ꯏꯁꯨꯗꯅꯣ? ꯍꯥꯏꯗꯤ ꯀꯔꯤꯒꯤ ꯏꯁꯨꯗꯅꯣ ꯍꯥꯏꯗꯤ ꯂꯩꯕꯥꯛꯀꯤ ꯀꯔꯝꯕ ꯏꯁꯨꯗ, ꯍꯥꯏꯗꯤ ꯌꯥꯅꯗꯕꯗꯒꯤ, ꯍꯥꯏꯗꯤ ꯃꯣꯠꯀꯤ ꯈꯦꯠꯅꯕ ꯑꯃꯗꯤ ꯂꯩꯗꯅ ꯃꯁꯤ ꯊꯣꯛꯏꯗꯅ꯫ ꯑꯗꯨ ꯊꯣꯛꯏꯕ ꯌꯥꯅꯗ꯭ꯔꯤꯕ ꯃꯣꯠꯁꯦ ꯁꯛꯇꯤ ꯃꯨꯟꯅꯕꯒꯤꯔꯥ, ꯄꯋꯥꯔꯒꯤ ꯑꯋꯥꯠꯄ ꯂꯩꯕꯒꯤꯔꯥ, ꯍꯦꯟꯕꯒꯤꯔꯥ, ꯅꯠꯇ꯭ꯔꯒꯅ ꯑꯩꯈꯣꯏ ꯁꯦꯟ ꯊꯨꯝ ꯂꯥꯟꯅ ꯁꯤꯖꯤꯟꯅꯕꯒꯤꯔꯥ, ꯁꯦꯟꯖꯥ ꯊꯨꯝꯖꯥ ꯇꯧꯕꯒꯤꯔꯥ, ꯀꯔꯝꯕ ꯏꯁꯨꯅ ꯃꯃꯥꯡ ꯂꯩꯔꯒ ꯁꯤꯒꯨꯝꯕ ꯋꯥꯁꯤ ꯊꯣꯔꯛꯏꯅꯣ? ꯍꯥꯏꯗꯤ ꯏꯁꯨ ꯕꯦꯁꯒꯤ ꯑꯗꯨꯝꯕ ꯑꯟꯔꯦꯁ ꯇꯥꯕ ꯁꯤꯒꯤ, ꯍꯥꯏꯗꯤ ꯑꯗꯨ ꯑꯣꯏꯔꯒꯗꯤ ꯑꯩꯈꯣꯏꯅ ꯃꯣꯠ ꯄꯤꯕ ꯈꯔ ꯍꯣꯏ, ꯗꯣꯃꯦꯁꯇꯤꯛ ꯚꯥꯏꯂꯦꯟꯁ ꯑꯣꯏꯖꯔꯒꯁꯨ, ꯃꯇꯩ ꯃꯅꯥꯎ ꯈꯠꯅꯔꯒꯁꯨ, ꯂꯩꯀꯥꯏꯅ ꯑꯩꯈꯣꯏ ꯈꯨꯠ ꯊꯤꯡꯖꯤꯜꯂꯛꯄ ꯃꯇꯝꯗ ꯀꯔꯤꯅꯣ ꯍꯥꯏꯅ ꯍꯪꯕ ꯌꯥꯕꯒꯤ ꯄꯣꯠꯇꯣ, ꯃꯗꯨ ꯇꯥꯅꯅꯕ ꯀꯔꯤꯅꯣ ꯑꯗꯨ ꯂꯥꯎꯅ ꯍꯥꯏꯍꯟꯅꯤꯡꯉꯦꯕ꯫ ꯇꯨꯃꯤꯟꯅ ꯈꯠꯅꯕ ꯅꯠꯇꯕ, ꯇꯨꯃꯤꯟꯅ ꯍꯦꯛ ꯆꯪꯁꯤꯜꯂꯨꯔꯒꯅ ꯑꯩꯈꯣꯏ ꯃꯁꯦꯟ ꯈꯠꯅꯖꯕꯅꯤ, ꯅꯣꯏ ꯅꯊꯧ ꯀꯩ ꯂꯩꯒꯦ ꯍꯥꯏꯔꯛꯄꯗꯨ ꯏꯃꯨꯡ ꯃꯅꯨꯡꯒꯤ ꯋꯥꯔꯤꯅꯤ ꯀꯩꯅꯣ꯫ ꯏꯃꯨꯡ ꯃꯅꯨꯡꯒꯤ ꯋꯥꯔꯤꯅꯦ꯫ ꯑꯗꯨꯅ ꯁꯤꯒꯤꯁꯤ ꯀꯔꯤꯒꯨꯝꯕ ꯃꯇꯝꯗ ꯀꯅꯥꯒꯨꯝꯕ ꯈꯔꯅꯗꯤ ꯃꯁꯤ ꯁ꯭ꯇꯦꯖ ꯇꯧꯕ, ꯃꯦꯅꯨꯐꯦꯛꯆꯔ ꯇꯧꯕ, ꯊꯑꯣꯏꯅ ꯁꯦꯝꯕ, ꯀꯩꯗꯧꯅꯕ? ꯏꯁꯨ ꯃꯌꯥꯝꯁꯦ ꯄꯨꯈꯠꯂꯛꯇꯅꯕ, ꯍꯥꯏꯒꯠꯂꯛꯇꯅꯕ꯫ ꯍꯥꯏꯗꯤ ꯍꯧꯖꯤꯛ CABꯒꯤ ꯏꯁꯨ ꯂꯩꯔꯤ, ꯂꯨꯔ ꯂꯨꯔꯕ ꯏꯁꯨ ꯃꯌꯥꯝ ꯂꯩꯔꯦ, ꯑꯩꯈꯣꯏ ꯄꯜꯂꯨꯗ꯭ꯔꯒꯁꯨ ꯂꯣꯏ ꯈꯪꯉꯦ꯫ ꯁꯤꯒꯤ ꯃꯊꯛꯁꯤꯗꯩꯗ ꯍꯧꯖꯤꯛ ꯈꯨꯡꯒꯪꯗ ꯑꯉꯛꯄ ꯃꯈꯜꯒꯤ ꯑꯋꯥꯕ ꯃꯥꯌꯣꯛꯅꯔꯤꯕ, ꯍꯥꯏꯗꯤ ꯍꯧꯖꯤꯛ ꯑꯦꯒ꯭ꯔꯥꯔꯤꯌꯟ ꯀ꯭ꯔꯥꯏꯁꯤꯁ ꯍꯥꯏꯁꯦ ꯃꯅꯤꯄꯨꯔꯗꯁꯨ ꯆꯥꯎꯅ ꯃꯥꯌꯣꯛꯅꯔꯤꯕ꯫ ꯑꯗꯒꯤ ꯅꯦꯁꯟꯒꯤ ꯑꯣꯏꯅ ꯍꯧꯖꯤꯛ ꯍꯧꯖꯤꯛ ꯃꯥꯒꯤ ꯏꯀꯣꯅꯣꯃꯤꯁꯦ ꯁ꯭ꯂꯣ ꯗꯥꯎꯟ ꯇꯧꯕꯁꯤꯗꯒꯤ ꯍꯦꯟꯖꯜꯂꯛꯇꯅ ꯍꯧꯖꯤꯛ ꯔꯤꯁꯦꯁꯟ ꯂꯣꯝꯗ ꯃꯥꯏꯑꯣꯟ ꯇꯝꯃꯛꯇꯅ ꯅꯤꯇꯤ ꯑꯥꯌꯣꯒꯃꯛꯀꯤ ꯃꯥꯒꯤ ꯂꯨꯆꯤꯡꯕꯁꯤꯡꯅ ꯍꯥꯏꯔꯤꯕ, ꯂꯥꯁ 70 ꯌꯔꯁꯁꯤꯗ ꯑꯃꯨꯛꯇ ꯑꯣꯏꯈꯤꯗ꯭ꯔꯤꯕ ꯃꯑꯣꯡꯒꯤ ꯃꯥꯒꯤ ꯁ꯭ꯂꯣ ꯗꯥꯎꯟꯗ ꯍꯧꯖꯤꯛ ꯃꯥꯌꯣꯛꯅꯔꯦ꯫ ꯑꯗꯨꯅ ꯍꯧꯖꯤꯛ ꯂꯥꯛꯀꯗꯧꯔꯤꯁꯤ ꯌꯥꯝꯅ ꯑꯀꯤꯕꯒꯤ ꯃꯁꯛ ꯐꯪꯂꯕ ꯄꯣꯠ ꯑꯃꯅꯦꯕ꯫ ꯑꯗꯨꯅ ꯁꯨꯝꯕꯒꯤ ꯐꯤꯕꯝꯁꯤꯗ ꯑꯩꯈꯣꯏꯅ ꯃꯅꯤꯄꯨꯔꯗ ꯍꯧꯖꯤꯛ ꯇꯧꯅꯔꯤꯕ ꯄꯣꯠꯁꯦ, ꯁꯤ ꯑꯇꯩ ꯑꯇꯩ ꯑꯩꯈꯣꯏ BJPꯅ ꯂꯤꯗ ꯇꯧꯔꯒ ꯂꯩꯕ ꯁꯔꯀꯥꯔꯅꯤ, ꯑꯇꯩ ꯑꯇꯩ ꯁ꯭ꯇꯦꯠꯇꯗꯤ ꯁꯨꯃꯥꯏꯅ ꯊꯣꯛꯇ꯭ꯔꯒ ꯃꯅꯤꯄꯨꯔꯗ ꯊꯣꯛꯏꯁꯦ ꯀꯔꯤꯅꯣ ꯁꯦ ꯑꯩ ꯍꯧꯖꯤꯛꯇ ꯑꯃꯨꯛꯁꯨ ꯈꯜꯂꯛꯑꯦꯕ꯫ ꯀꯔꯤꯒꯤꯅꯣ? ꯃꯁꯤ ꯁ꯭ꯇꯦꯖꯔꯥ, ꯗ꯭ꯔꯃꯥꯔꯥ, ꯅꯠꯇ꯭ꯔ ꯀꯔꯤꯒꯨꯝꯕ ꯈꯔꯔꯥ ꯍꯥꯏꯕꯒꯤ, ꯍꯥꯏꯗꯤ ꯈꯨꯗꯛꯇ ꯂꯣꯏꯁꯤꯟꯕ ꯌꯥꯕ ꯄꯣꯠ ꯑꯃ, ꯃꯅꯨꯡꯗ ꯐꯣꯟ ꯑꯃꯅ ꯂꯣꯏꯁꯤꯟꯕ ꯌꯥꯕ, ꯈꯨꯗꯣꯝꯕꯤ ꯑꯃꯅ ꯂꯣꯏꯁꯤꯟꯕ ꯌꯥꯕ, ꯃꯤꯇ꯭ꯔꯤ ꯑꯃꯅ ꯂꯣꯏꯁꯤꯟꯕ ꯌꯥꯕ, ꯑꯗꯨꯒ ꯀꯟꯈ꯭ꯔꯕ ꯁꯛꯇꯤ ꯂꯩꯈ꯭ꯔꯕ ꯄꯥꯔꯇꯤ ꯑꯃꯒꯤ, ꯁꯛꯇꯤ ꯂꯩꯈ꯭ꯔꯕ ꯁ꯭ꯇꯔꯣꯡꯒꯦꯁ ꯄꯥꯔꯇꯤꯅꯦ ꯍꯥꯏꯔꯤꯕ, ꯄ꯭ꯔꯤꯊꯤꯕꯤꯒꯤ ꯃꯅꯨꯡꯗ ꯂꯩꯅꯔꯤꯕ ꯄꯥꯔꯇꯤꯁꯤ ꯃꯅꯨꯡꯗꯒꯤ ꯈ꯭ꯋꯥꯏꯗꯒꯤ ꯆꯥꯎꯕ, ꯈ꯭ꯋꯥꯏꯗꯒꯤ ꯃꯄꯥꯡꯒꯜ ꯀꯟꯕ ꯄꯥꯔꯇꯤꯅꯦꯅ ꯀ꯭ꯂꯦꯝ ꯇꯧꯔꯤꯕ ꯁꯤꯅ ꯃꯅꯤꯄꯨꯔꯁꯤꯗ ꯇꯤꯇꯥ ꯇꯤꯇꯥ ꯇꯧꯅꯔꯤꯕ ꯃꯌꯥꯝꯁꯦ ꯊꯑꯣꯏꯅ ꯇꯧꯔꯤꯕ꯭ꯔꯥ, ꯁ꯭ꯇꯦꯖꯔꯥ ꯍꯥꯏꯁꯤꯁꯨ ꯀꯣꯏꯁꯟ ꯇꯧꯅꯤꯡꯉꯥꯏ ꯑꯣꯏꯌꯦꯕ꯫ ꯃꯔꯝꯗꯤ ꯏꯁꯨꯁꯦ ꯄꯨꯊꯣꯔꯛꯇꯦꯕ, ꯏꯁꯨꯁꯦ ꯊꯣꯔꯛꯇꯦꯕ꯫ ꯍꯥꯏꯗꯤ ꯏꯔꯥꯕꯣꯠ, ꯑꯩꯈꯣꯏ ꯉꯁꯤ ꯏꯔꯥꯕꯣꯠꯀꯤ ꯀꯨꯝꯑꯣꯟ ꯄꯥꯔꯣꯟ ꯇꯧꯔꯦꯕ꯫ ꯑꯗ ꯍꯧꯖꯤꯛꯇꯤ ꯏꯔꯥꯕꯣꯠꯀꯤꯁꯤꯁꯨ ꯗꯨꯔꯒꯥ ꯄꯨꯖꯥ ꯇꯧꯕꯗꯧꯅ ꯄꯨꯖꯥꯗꯧꯅ ꯂꯣꯏꯅ ꯇꯧꯔꯦ꯫ ꯍꯥꯏꯗꯤ ꯏꯔꯥꯕꯣꯠ ꯃꯥꯏꯅꯁ ꯏꯗꯤꯑꯣꯂꯣꯖꯤꯗꯅꯦꯕ ꯇꯧꯅꯔꯤꯁꯦ꯫ ꯍꯥꯏꯗꯤ ꯃꯥꯒꯤ ꯋꯥꯈꯜꯂꯣꯟꯗꯨ ꯈꯥꯏꯗꯣꯛꯈ꯭ꯔꯀꯥꯟꯗ ꯇꯧꯕ ꯑꯣꯕꯖꯥꯔꯕꯦꯁꯟꯅꯤꯅ ꯁꯤꯒꯨꯝꯕ ꯀ꯭ꯔꯥꯏꯁꯤꯁꯁꯤ ꯌꯥꯝꯁꯨ ꯊꯣꯔꯛꯈꯤꯅꯦꯕ, ꯁꯤꯒꯨꯝꯕ ꯋꯥꯔꯤ ꯃꯌꯥꯝꯁꯨ ꯊꯣꯔꯛꯈꯤꯅꯦꯕ꯫ ꯑꯗ ꯑꯩꯅ ꯑꯃ ꯌꯦꯡꯖꯕ ꯃꯇꯝꯗ ꯌꯥꯝ ꯅꯨꯡꯉꯥꯏꯇꯕꯁꯤ, ꯑꯩꯈꯣꯏ ꯍꯧꯖꯤꯛ ꯍꯧꯖꯤꯛ ꯁꯔꯀꯥꯔꯁꯨ ꯍꯧꯖꯤꯛꯁꯤ ꯏꯀꯪ ꯊꯣꯛꯄ ꯃꯇꯝꯅꯦꯕ꯫ ꯏꯀꯪ ꯍꯥꯏꯗꯤ ꯉꯁꯥꯏ ꯂꯧꯕꯨꯛꯇ ꯊꯣꯛꯄ ꯏꯀꯪ ꯅꯠꯇꯦꯀꯣ, ꯁꯦꯟ ꯊꯨꯝꯒꯤ ꯏꯀꯪ ꯊꯣꯛꯑꯦꯕ꯫ MLAꯁꯤꯡꯁꯨ ꯃꯥꯏ ꯉꯁꯥꯏꯒꯤ ꯂꯥꯛꯏꯕ ꯗꯤꯃꯥꯟꯗꯨꯒ ꯑꯗꯩ ꯊꯣꯛꯏꯕ ꯁꯦꯟꯊꯣꯛꯇꯨꯒ ꯏꯀꯪꯁꯤ ꯃꯥꯌꯣꯛꯅꯔꯛꯇꯅ ꯃꯥꯏ ꯃꯥꯏ ꯏꯃꯨꯡ ꯃꯅꯨꯡꯗ, ꯑꯗꯩ ꯃꯥꯏ ꯃꯥꯏ ꯄꯥꯔꯇꯤ ꯋꯥꯔꯀꯔꯁꯤꯡꯅ ꯑꯩꯈꯣꯏꯒꯤ ꯏꯖꯨꯀꯦꯇꯦꯠ ꯑꯟꯑꯦꯝꯄ꯭ꯂꯣꯏ ꯌꯨꯠ ꯇꯧꯅ ꯎꯔꯝꯕꯁꯨ ꯌꯥꯏ꯫ ꯏꯖꯨꯀꯦꯇꯦꯠ ꯑꯟꯑꯦꯝꯄ꯭ꯂꯣꯏ ꯌꯨꯠ ꯁꯤ ꯍꯧꯖꯤꯛ ꯍꯧꯖꯤꯛ ꯏꯟꯗꯤꯌꯥꯗ ꯆꯤꯐ ꯃꯤꯅꯤꯁꯇꯔ ꯑꯣꯏꯅꯔꯤꯕ ꯃꯌꯥꯝꯁꯤꯒꯤ ꯃꯔꯛꯇ ꯈ꯭ꯋꯥꯏꯗꯒꯤ ꯍꯦꯟꯅ ꯄꯩꯁꯥ ꯄꯥꯏꯕ ꯆꯤꯐ ꯃꯤꯅꯤꯁꯇꯔꯗꯣ ꯀꯔꯣꯔ 208ꯅꯦꯕ ꯃꯥꯅ ꯑꯦꯐꯤꯗꯦꯕꯤꯠꯇ ꯊꯥꯖꯤꯜꯂꯤꯁꯦ꯫ ꯀꯔꯣꯔ 208꯫ ꯑꯗꯨꯒꯤ ꯄꯥꯎꯗꯨꯒ ꯇꯥꯕꯗ ꯃꯤꯒꯤꯗꯤ 208 ꯌꯧꯈ꯭ꯔꯕꯅꯦ, ꯅꯪꯗꯤ ꯀꯩꯗꯧꯔꯤ ꯀꯥꯏꯅ ꯑꯗꯣꯝꯗ ꯑꯣꯏꯅ ꯇꯧꯅꯔꯛꯄꯒꯤ ꯐꯤꯕꯝꯁꯤꯗꯩꯗ꯫ ꯑꯗꯩ ꯑꯣꯄꯣꯖꯤꯁꯟꯗ ꯂꯥꯛꯀꯗꯧꯕ ꯃꯌꯥꯝꯗꯨꯁꯨ ꯗꯣꯅꯦꯁꯟꯁꯤ ꯆꯥꯎ ꯆꯥꯎ ꯄꯤꯁꯜꯂꯒ, ꯆꯥꯎ ꯆꯥꯎꯅ ꯂꯥꯛ ꯂꯥꯛꯁꯦ ꯄꯤꯁꯜꯂꯒ ꯐꯥꯎꯟꯗꯦꯁꯟ ꯗꯦ ꯇꯧꯔꯛꯀꯅꯤ, ꯐꯥꯎꯟꯗꯦꯁꯟ ꯗꯦꯗꯤ ꯆꯍꯤ ꯈꯨꯗꯤꯡ ꯇꯧꯔꯛꯀꯅꯤ꯫ ꯑꯗꯨꯅ ꯉꯁꯥꯏꯒꯤ ꯇꯧꯔꯛꯄꯅꯤ ꯋꯥꯁꯦ ꯉꯥꯡꯕꯁꯦ ꯉꯝꯃꯛꯇ꯭ꯔꯦ, ꯏꯂꯦꯛꯁꯟꯗ ꯉꯥꯡꯕ ꯉꯝꯃꯛꯇ꯭ꯔꯦ, ꯑꯃꯗ ꯉꯥꯡꯕ ꯉꯝꯃꯛꯇ꯭ꯔꯦ꯫ ꯑꯗꯨꯅ ꯈꯨꯗꯤꯡꯃꯛꯁꯦ ꯃꯁꯤ ꯑꯣꯄꯣꯖꯤꯁꯟꯁꯤꯁꯨ ꯂꯩꯔꯛꯇ꯭ꯔꯤꯒꯁꯦ꯫ ꯑꯣꯄꯣꯖꯤꯁꯟꯁꯤꯁꯨ ꯀꯣꯃꯥꯗꯅꯤ ꯍꯧꯖꯤꯛ ꯂꯩꯔꯤꯁꯦ꯫ ꯄꯣꯂꯤꯇꯤꯀꯦꯜ ꯄꯥꯔꯇꯤꯗ ꯑꯣꯏꯔꯣ, ꯑꯃꯗ ꯑꯣꯏꯔꯣ, ꯑꯃꯗ ꯑꯣꯏꯔꯣ, ꯍꯧꯖꯤꯛ ꯑꯗꯨꯒꯤ ꯆꯥꯡ ꯑꯃꯅꯦꯕ꯫ ꯑꯗꯨꯅ ꯁ꯭ꯋꯥꯏꯁꯤꯗꯗꯤ ꯑꯩꯈꯣꯏꯒꯤ ꯉꯁꯤꯒꯤ ꯅꯩꯅꯔꯤꯕ ꯑꯩꯈꯣꯏꯒꯤ ꯇꯣꯄꯤꯛꯁꯦ, ꯍꯤꯔꯝꯁꯦ, ꯃꯁꯤ ꯏꯔꯥꯕꯣꯠꯀꯤ ꯃꯥꯒꯤ ꯄꯔꯁꯄꯦꯛꯇꯤꯞꯇꯒꯤ ꯌꯦꯡꯕ ꯃꯇꯝꯗ ꯌꯥꯝ ꯊꯣꯔꯛꯅꯤꯡꯉꯥꯏ ꯑꯣꯏꯕ ꯄꯣꯠ ꯌꯥꯝ ꯌꯥꯎꯔꯤꯕ ꯁꯤꯗꯩꯗ꯫ ꯑꯗꯨꯅ ꯑꯩꯈꯣꯏꯒꯤ ꯃꯤꯌꯥꯝꯒꯤ ꯍꯦꯔꯣꯅꯦ ꯍꯥꯏꯁꯦ, ꯏꯔꯥꯕꯣꯠꯁꯤ ꯃꯤꯌꯥꯝꯒꯤ ꯍꯦꯔꯣꯅꯦꯕ꯫ ꯑꯗꯣ ꯃꯤꯌꯥꯝꯒꯤ ꯍꯦꯔꯣꯅꯤꯅ ꯃꯥꯗꯤ ꯁꯅꯥꯒꯤ ꯆꯦꯕꯥꯡꯗ ꯉꯁꯤ ꯂꯩꯍꯧꯔꯤꯅꯦꯕ꯫ ꯑꯗꯣ ꯃꯁꯥꯒꯤ, ꯃꯥꯒꯤ ꯄꯥꯔꯇꯤ ꯋꯥꯔꯀꯔꯒꯤ ꯍꯦꯔꯣ, ꯑꯗꯣ ꯃꯥꯒꯤ ꯀꯣꯟꯁꯇꯤꯇꯨꯋꯦꯟꯁꯤꯒꯤ ꯍꯦꯔꯣ, ꯑꯗꯣ ꯃꯥꯒꯤ ꯏꯃꯨꯡ ꯃꯅꯨꯡꯒꯤ, ꯃꯥꯒꯤ ꯅꯨꯄꯤꯒꯤ ꯀꯔꯤꯒꯤ ꯍꯦꯔꯣ ꯃꯌꯥꯝꯗꯨꯗꯤ ꯅꯣꯡꯃ ꯏꯇꯤꯍꯥꯁꯀꯤ ꯗꯁꯕꯤꯟꯗ ꯑꯗꯨꯝ ꯆꯪ ꯇꯥꯕꯅꯦꯕ꯫ ꯑꯗꯨꯅꯤ ꯏꯔꯥꯕꯣꯠꯇꯒꯤ ꯑꯩꯈꯣꯏꯅ ꯂꯔꯟ ꯇꯧꯒꯗꯕꯁꯦ꯫ ꯑꯗꯨꯅ ꯑꯩꯈꯣꯏꯅ ꯆꯠꯂꯤꯕ ꯂꯥꯏꯟꯁꯤ ꯃꯤꯇꯝ ꯑꯣꯏꯅ, ꯃꯇꯝ ꯆꯨꯞꯄꯒꯤ ꯑꯣꯏꯅ ꯑꯩꯈꯣꯏꯒꯤ, ꯀꯔꯤ ꯍꯥꯏꯅꯤ, ꯍꯩ ꯂꯩ ꯀꯠꯀꯗꯕ ꯑꯗꯨꯒꯨꯝꯕꯒꯤ ꯃꯤꯇꯝ ꯑꯣꯏꯅ, ꯃꯨꯔꯇꯤ ꯑꯣꯏꯅ ꯂꯩꯍꯧꯒꯗꯧꯔꯤꯕ꯭ꯔꯥ? ꯅꯠꯇ꯭ꯔꯒꯅ ꯍꯤꯡꯅ ꯍꯤꯡꯅ ꯑꯩꯈꯣꯏꯒꯤ ꯏꯐꯤꯖꯤ ꯑꯣꯏꯅ ꯃꯤꯌꯥꯝ ꯃꯃꯥꯡꯗ ꯑꯩꯈꯣꯏꯒꯤ ꯁ꯭ꯇ꯭ꯔꯤꯠꯇ ꯊꯣꯛꯑꯒ ꯃꯩ ꯊꯥꯗꯅ, ꯃꯩ ꯆꯨꯗꯅ, ꯃꯩ ꯀꯠꯀꯗꯧꯕ ꯅꯠꯇꯕ, ꯃꯩ ꯆꯨꯗꯅ ꯑꯗꯨꯒꯨꯝꯕꯒꯤ ꯂꯥꯏꯟꯗ ꯆꯠꯄ ꯂꯨꯆꯤꯡꯕ ꯑꯃ, ꯂꯨꯆꯤꯡꯕꯁꯦ ꯑꯅꯤꯅꯦꯕ꯫ ꯑꯗꯨꯒꯤ ꯃꯅꯨꯡꯗ ꯀꯔꯣꯝ ꯅꯥꯀꯟꯗ ꯂꯩꯔꯤꯒꯦꯁꯦ ꯉꯁꯤꯗꯤ ꯑꯩꯈꯣꯏ ꯃꯥꯒꯤ ꯁꯤꯒꯤ ꯄꯔꯁꯄꯦꯛꯇꯤꯞꯇꯒꯤ ꯌꯦꯡꯕ ꯃꯇꯝꯗ ꯐꯣꯡꯅ ꯂꯣꯏ ꯊꯣꯛꯀꯗꯧ ꯃꯥꯜꯂꯦ꯫ ꯌꯥꯝ ꯐꯖꯕ ꯑꯣꯖꯥꯒꯤ ꯑꯣꯄꯤꯅꯤꯌꯟ, ꯚ꯭ꯌꯨ ꯊꯝꯕꯤ꯫ ꯑꯩ ꯑꯩꯒꯥꯗ ꯂꯥꯛꯆꯒꯦ, ꯑꯩꯒ ꯄꯣꯂꯤꯇꯤꯀꯦꯜ ꯑꯦꯅꯥꯂꯤꯁ ꯑꯃ ꯑꯣꯏꯅ, ꯑꯗꯨꯒ ꯑꯦꯖ ꯑꯦ ꯁꯦꯅꯤꯌꯔ ꯖꯔꯅꯦꯂꯤꯁ ꯑꯃ ꯑꯣꯏꯅꯁꯨ꯫ ꯍꯧꯖꯤꯛ ꯂꯩꯕ ꯄꯣꯂꯤꯇꯤꯀꯦꯜꯒꯤ ꯑꯟꯔꯦꯁ ꯑꯣꯏꯁꯦ ꯉꯁꯥꯏ ꯍꯥꯏꯕꯤꯗꯨꯅꯤ, ꯀꯔꯤ ꯃꯔꯝꯒꯤꯅꯣ ꯍꯥꯏꯁꯤ ꯄꯤꯄꯜꯗ ꯈꯪꯗ꯭ꯔꯤꯕ꯫ ꯑꯩꯒꯥꯒꯤ ꯃꯤꯠꯌꯦꯡꯗ ꯀꯔꯤ ꯃꯥꯜꯂꯤ? ꯃꯁꯤ ꯄꯋꯥꯔꯒꯤꯔꯥ? ꯃꯁꯤ ꯌꯥꯝ ꯂꯨꯅ ꯑꯩꯗꯤ ꯊꯝꯖꯗꯦ꯫ ꯁꯝꯅ ꯍꯥꯏꯔꯕꯗ ꯃꯥꯅ ꯆꯥꯔꯤ ꯄꯣꯠꯁꯦ ꯑꯩ ꯆꯥꯒꯦ, ꯔꯥꯖꯚꯣꯒꯁꯦ ꯑꯩ ꯂꯧꯒꯦ, ꯃꯥꯅ ꯂꯩꯔꯤꯕ ꯊꯥꯛꯁꯦ ꯑꯩ ꯃꯨꯟꯒꯦ ꯍꯥꯏꯕꯒꯤ ꯊꯥꯏꯅꯒꯤ ꯅꯤꯡꯊꯧꯒꯤ ꯑꯃꯒ ꯑꯃꯒ ꯑꯉꯝꯕ ꯍꯦꯛꯇ ꯃꯨꯟꯅꯕꯗꯣ, ꯃꯁꯤꯅꯤ꯫ ꯑꯗ ꯍꯧꯖꯤꯛ ꯃꯗꯨꯁꯨ ꯆꯨꯝꯃꯦ꯫ ꯃꯔꯝꯗꯤ ꯃꯁꯥ ꯃꯁꯥꯒꯤ ꯏꯟꯇꯔꯦꯁ ꯑꯁꯦ ꯃꯁꯤ ꯌꯦꯡꯗꯕ ꯃꯤꯁꯤꯗꯤ ꯃꯅꯤꯄꯨꯔꯗꯗꯤ ꯃꯩꯔꯥ ꯆꯪ ꯊꯤꯕꯗ ꯈꯔ ꯋꯥꯒꯅꯤ꯫ ꯉꯁꯥꯏꯒꯤ ꯖꯅꯅꯦꯇꯥ ꯏꯔꯥꯕꯣꯠ ꯍꯥꯏꯅ ꯑꯩꯈꯣꯏ ꯍꯥꯏꯔꯤꯕ ꯃꯤꯌꯥꯝꯅ ꯃꯇꯝꯗꯨꯗ ꯅꯦꯇꯥ ꯏꯔꯥꯕꯣꯠ ꯀꯧꯏꯀꯣ, ꯍꯧꯖꯤꯛꯇꯤ ꯂꯝꯌꯥꯟꯕꯁꯨ ꯍꯥꯏꯔꯦ꯫ ꯍꯥꯏꯅꯤꯡꯕ ꯍꯥꯏꯔꯁꯨ ꯃꯥꯒꯤ ꯄꯥꯝꯖꯕꯒꯤ ꯃꯇꯨꯡ ꯏꯟꯅ꯫ ꯃꯍꯥꯛꯀꯨꯝꯕ ꯅꯨꯄꯥ ꯑꯃꯒꯤ ꯐꯪꯁꯟꯗ ꯉꯁꯤ ꯇꯧꯔꯤꯁꯤ ꯉꯁꯥꯏ ꯆꯤꯡꯂꯦꯟ ꯍꯥꯏꯈꯤꯗꯨꯅꯤ꯫ ꯀꯔꯝꯕ ꯃꯑꯣꯡꯗ ꯇꯧꯔꯤꯅꯣ? ꯉꯁꯥꯏꯒꯤ ꯗꯨꯔꯒꯥ ꯄꯨꯖꯥ ꯑꯗꯒꯤ ꯄꯥꯟꯊꯣꯏꯕꯤ ꯂꯥꯠꯄꯒꯤ ꯚꯥꯞꯇ ꯄꯪꯇꯧꯗ ꯇꯧꯕꯁꯨ ꯆꯨꯝꯗꯦꯕ꯫ ꯃꯥꯒꯤ ꯏꯗꯤꯑꯣꯂꯣꯖꯤꯗ, ꯄ꯭ꯔꯤꯟꯁꯤꯄꯜꯗ ꯀꯩꯗ ꯇꯧꯔꯀꯥꯟꯗ ꯏꯔꯥꯕꯣꯠ ꯍꯥꯏꯔꯒ ꯀꯝꯃꯨꯅꯤꯁ ꯑꯣꯏꯅ ꯎꯕꯤꯔꯅꯨ ꯍꯧꯖꯤꯛꯇꯤ꯫ ꯀꯝꯃꯨꯅꯤꯁꯅꯁꯨ ꯏꯔꯥꯕꯣꯠꯁꯤ ꯃꯣꯏꯒꯤꯅꯦꯅ ꯂꯅꯥꯏ ꯑꯣꯏꯅ ꯐꯨꯔꯤꯠ ꯈꯥꯎꯗ ꯍꯥꯞꯆꯤꯟꯕꯤꯔꯅꯨ꯫ ꯄ꯭ꯔꯥꯏꯚꯦꯇꯥꯏꯖ꯫ ꯀꯔꯤ ꯍꯥꯏꯒꯦ? ꯍꯧꯖꯤꯛ ꯃꯤꯌꯥꯝꯒꯤ ꯑꯣꯏꯈ꯭ꯔꯦ꯫ ꯑꯗꯨꯅ ꯏꯔꯥꯕꯣꯠꯄꯨ ꯑꯩꯈꯣꯏꯅ ꯉꯁꯤ ꯌꯥꯝꯅ ꯕꯦꯕꯥꯔ ꯌꯥꯎꯅ ꯁꯔꯀꯥꯔ ꯐꯥꯎ ꯌꯥꯎꯅ ꯐꯪꯁꯟꯒ ꯇꯧꯔꯕ, ꯑꯇꯩ ꯑꯇꯩ ꯇꯧꯔꯀꯥꯟꯁꯤꯗꯩꯗ ꯏꯔꯥꯕꯣꯠꯀꯤ ꯅꯨꯃꯤꯠꯁꯤꯗ, ꯃꯇꯝꯁꯤꯗꯩꯗ ꯊꯥ ꯑꯃ ꯄꯥꯔꯣꯟ ꯇꯧꯔꯤꯕꯁꯤꯗꯩꯗ ꯊꯥ ꯑꯃꯁꯤ ꯑꯩꯈꯣꯏ MLA ꯃꯟꯇ꯭ꯔꯤꯁꯤꯡ ꯀꯗꯥꯏ ꯂꯩꯒꯦꯗꯣ? ꯉꯁꯤꯗꯅꯦꯕ ꯏꯔꯥꯕꯣꯠ ꯅꯤꯡꯁꯤꯡꯉꯤꯁꯦ ꯒꯣꯔꯃꯦꯟꯠꯀꯤ ꯁꯥꯏꯠꯇꯒꯤ꯫ ꯑꯇꯩꯗꯤ ꯎꯗꯦ꯫ ꯊꯥꯏꯅ ꯀꯝꯃꯨꯅꯤꯁ ꯄꯥꯔꯇꯤꯅ ꯈꯔ ꯈꯔ ꯃꯩꯔꯥ ꯑꯃ ꯀꯠꯇꯅ ꯈꯣꯠꯇꯅ ꯈꯔ ꯇꯧꯖꯔꯝꯕꯅꯤ, ꯍꯧꯖꯤꯛꯇꯤ ꯃꯤꯌꯥꯝꯒꯤ ꯑꯣꯏꯔꯦ꯫ ꯑꯗꯨꯅꯅꯤ ꯉꯁꯥꯏ ꯀꯝꯃꯨꯅꯤꯁ ꯄꯥꯔꯇꯤꯅ ꯃꯥꯒꯤ ꯄꯣꯀꯦꯠꯇ ꯊꯝꯕꯤꯔꯝꯕ ꯃꯤꯌꯥꯝꯒꯤ ꯑꯣꯏꯔꯝꯃꯦ꯫ ꯑꯗꯨ ꯍꯧꯔꯛꯐꯝꯗꯨꯗꯤ ꯑꯩꯈꯣꯏ ꯌꯦꯡꯕ ꯇꯥꯏꯌꯦꯕ꯫ ꯑꯗꯨꯅ ꯃꯁꯣꯝꯗ ꯑꯩ ꯆꯠꯆꯈꯤꯔꯣꯏ꯫ ꯑꯩꯅ ꯍꯧꯖꯤꯛ ꯌꯥꯝꯅ ꯍꯥꯏꯖꯅꯤꯡꯕꯗꯤ ꯄꯨꯝꯅꯃꯛꯁꯦ ꯏꯟꯖꯤꯅꯤꯌꯥꯔ ꯇꯧꯔꯤꯁꯦ ꯃꯣꯏꯒꯤ ꯁꯦꯟꯇ꯭ꯔꯦꯜ ꯂꯤꯗꯔꯁꯤꯞꯅꯦꯕ꯫ ꯍꯧꯖꯤꯛꯇꯤ ꯃꯣꯏꯗꯤ ꯑꯉꯥꯡ ꯀꯕꯣꯛ ꯃꯨꯟꯅꯕꯒꯨꯝꯕꯅꯤ, ꯀꯩꯊꯦꯜꯗ ꯁꯟ ꯋꯥꯏꯅ, ꯀꯩꯊꯦꯜꯗ ꯁꯟ ꯋꯥꯏꯅꯕꯁꯤ ꯀꯅꯥꯏ ꯃꯔꯥꯜꯅꯣꯕ? ꯀꯩꯊꯦꯜ ꯅꯨꯄꯤꯒꯤ ꯃꯔꯥꯜꯂꯥ? ꯀꯣ? ꯑꯗꯒꯤ ꯁꯟ ꯑꯅꯤꯗꯨꯒꯤ ꯃꯔꯥꯜꯂꯥ? ꯃꯗꯨ ꯀꯅꯥꯝ ꯅꯠꯇꯦ꯫ ꯁꯦꯀ꯭ꯌꯨꯔꯤꯇꯤ ꯋꯥꯠꯄꯩꯅꯦ ꯁꯟ ꯋꯥꯏꯅꯔꯤꯁꯦ, ꯁꯟ ꯊꯥꯖꯤꯟꯕꯩꯅꯦꯕ ꯀꯩꯊꯦꯜ꯫ ꯍꯧꯖꯤꯛꯀꯤ ꯂꯨꯆꯤꯡꯕꯁꯤꯡꯁꯤꯗꯤ, ꯍꯧꯖꯤꯛꯀꯤ ꯃꯅꯤꯄꯨꯔꯒꯤ ꯃꯤꯌꯥꯝꯒꯤ ꯃꯤꯍꯨꯠꯁꯤꯡꯁꯤꯗꯤ ꯆꯥꯕꯒꯤ ꯖꯥꯠꯇ ꯑꯩꯈꯣꯏꯒꯤ ꯁꯟ ꯐꯥꯎꯕ ꯀꯩꯊꯦꯜ ꯁꯟ ꯊꯥꯡꯖꯤꯡꯁꯤ ꯂꯥꯛꯑꯒ ꯆꯥꯗꯦꯗꯅ꯫ ꯍꯧꯖꯤꯛꯀꯤ ꯃꯤꯌꯥꯝꯒꯤ ꯃꯤꯍꯨꯠꯁꯤꯡꯁꯤꯗꯤ ꯊꯥꯡꯖꯤꯡ ꯐꯥꯎꯕ ꯑꯗꯨꯝ ꯂꯥꯛꯑ ꯆꯥꯕ ꯌꯥꯕꯒꯤ ꯑꯗꯨꯒꯨꯝꯕ ꯂꯥꯛꯅꯤꯡꯕꯒꯤ ꯆꯥꯕꯗ ꯄꯦꯟꯗ꯭ꯔꯕꯗꯣ, ꯇꯤꯡꯈꯪ ꯌꯨꯅꯤꯒꯥꯏ ꯈꯪꯗ꯭ꯔꯕꯒꯤ ꯊꯥꯛꯇ ꯆꯥꯕ ꯖꯥꯠꯅꯦꯕ꯫ ꯑꯗꯨꯅꯅꯦꯕ ꯃꯤꯌꯥꯝꯁꯦ꯫ ꯑꯗꯨꯅ ꯃꯤꯌꯥꯝꯅ ꯃꯣꯏꯅ ꯇꯧꯕꯗ ꯊꯣꯏꯗꯣꯛꯅ ꯂꯥꯆꯨꯡꯗꯦꯗꯤ ꯀꯅꯥꯅ ꯑꯣꯏꯔ ꯀꯅꯥ ꯐꯗꯧꯔꯤꯅꯣ? ꯀꯔꯝꯕꯁꯤꯅ ꯑꯣꯏꯔꯒ ꯀꯔꯝꯕ ꯋꯦꯠꯇ ꯀꯔꯝꯕ ꯁꯦꯝ ꯐꯂꯥꯅ ꯑꯣꯜꯂꯒ ꯀꯅꯥ ꯐꯒꯦꯅ ꯍꯥꯏꯗꯣꯏꯅꯣ? ꯃꯗꯨ ꯍꯥꯏ ꯇꯥꯔꯗꯤ ꯑꯣꯄꯣꯔꯆꯨꯅꯤꯁ ꯀꯧꯋꯦꯕ ꯑꯗꯨ ꯍꯥꯏꯕꯅꯤꯗꯣ꯫ ꯑꯩꯗꯤ ꯃꯁꯤ ꯇꯁꯦꯡꯕ ꯀꯅꯥꯅꯣꯕ ꯁꯤꯗ ꯃꯣꯏꯗ ꯁꯤꯅ ꯐꯩꯌꯦꯅ ꯁꯦꯝ ꯐꯂꯥꯁꯤ ꯄꯥꯏꯗꯧꯔꯤꯁꯦ꯫ ꯑꯗꯨꯅ ꯁꯤ ꯑꯣꯏꯔꯗꯤ ꯁꯤ ꯑꯣꯏꯔꯗꯤ ꯀꯥꯏꯅ ꯄꯥꯏ ꯍꯥꯏꯅꯤꯡꯗꯦ꯫ ꯍꯧꯖꯤꯛ ꯂꯥꯛꯏꯕ ꯄꯣꯠ ꯄꯨꯝꯅꯃꯛꯇꯤ ꯁꯦꯟꯇꯔꯅ ꯏꯟꯖꯤꯅꯤꯌꯥꯔ ꯇꯧꯕꯅꯦꯕ ꯁꯤ꯫ ꯃꯇꯝ ꯑꯃꯗ ꯑꯩ ꯈꯨꯗꯝ ꯑꯃ ꯄꯤꯖꯒꯦ꯫ ꯑꯣꯖꯥ ꯔꯤꯁꯥꯡ ꯂꯩꯈꯤꯗ꯭ꯔꯕꯅꯤꯀꯣ, ꯃꯍꯥꯛꯅ ꯆꯤꯐ ꯃꯤꯅꯤꯁꯇꯔ ꯑꯣꯏꯕ ꯃꯇꯝꯗ ꯔꯤꯁꯥꯡꯕꯨ ꯂꯧꯊꯣꯛ, ꯇꯛꯅꯕꯁꯦ ꯁꯦꯟꯇꯔꯅ, ꯀꯪꯒ꯭ꯔꯦꯁꯅ ꯃꯇꯝꯗꯨꯗ ꯌꯥꯝꯅ ꯃꯅꯥ ꯃꯅꯤꯟ ꯅꯥꯏꯗꯅ ꯑꯍꯤꯡ ꯑꯃꯗ ꯕꯨꯇꯥ ꯁꯤꯡꯅ ꯇꯧꯔꯒ ꯁꯪꯈꯥ ꯑꯥꯔ ꯀꯦ ꯖꯣꯏꯁꯦ ꯃꯁꯤ ꯑꯍꯤꯡ ꯑꯃꯗ ꯂꯩꯁꯥꯡꯒꯤ ꯒꯣꯔꯃꯦꯟꯁꯦ ꯃꯥ ꯇꯧꯔꯒ ꯃꯊꯪꯗ ꯍꯦꯛꯇ ꯑꯍꯤꯡ ꯑꯣꯚꯔ ꯅꯥꯏꯠ ꯍꯥꯏꯔꯤꯁꯤꯅꯤ, ꯃꯗꯨ ꯆꯤꯐ ꯃꯤꯅꯤꯁꯇꯔ ꯑꯃꯨꯛ ꯑꯣꯏꯍꯜꯂꯦꯕ꯫ ꯑꯗꯨꯗꯤ ꯁꯦꯟꯇꯔꯅ ꯇꯧꯒꯦ ꯍꯥꯏꯔꯒꯗꯤ ꯍꯧꯖꯤꯛꯁꯨ ꯅꯣ, ꯌꯦꯁ, ꯅꯣꯏ ꯀꯅꯥꯅ ꯃꯦꯖꯣꯔꯤꯇꯤ ꯑꯣꯏꯔꯤ ꯄꯥꯔꯇꯤ ꯃꯅꯨꯡꯗ, ꯀꯅꯥꯅ ꯃꯦꯖꯣꯔꯤꯇꯤ ꯑꯣꯏꯗꯦ, ꯃꯦꯖꯣꯔꯤꯇꯤ ꯑꯣꯏꯕꯗ ꯍꯥꯞꯀꯦ ꯍꯥꯏꯕ꯭ꯔꯥ, ꯅꯠꯇ꯭ꯔꯒ ꯍꯩꯁꯤꯡꯕꯗ ꯍꯥꯞꯀꯦ ꯍꯥꯏꯕ꯭ꯔꯥ, ꯅꯠꯇ꯭ꯔꯒꯅ ꯄꯥꯔꯇꯤꯗ ꯀꯥꯟꯅꯒꯗꯧꯕꯗ ꯍꯥꯞꯀꯦ ꯍꯥꯏꯕ꯭ꯔꯥ? ꯍꯧꯖꯤꯛ ꯂꯩꯔꯤꯁꯤꯗꯤ ꯄꯥꯔꯇꯤꯁꯨ ꯀꯥꯟꯅꯗꯦ꯫ ꯄꯥꯁ ꯂꯣꯏꯔꯦꯅꯦ, ꯆꯤꯐ ꯃꯤꯅꯤꯁꯇꯔꯁꯤ ꯃꯁꯤꯡ ꯍꯥꯏꯐꯦꯠ ꯌꯥꯝꯕ ꯃꯥꯜꯂꯦ꯫ ꯏꯕꯣꯕꯤ ꯃꯇꯝꯗꯗꯤ ꯆꯤꯐ ꯃꯤꯅꯤꯁꯇꯔ ꯑꯣꯏꯕ ꯃꯥꯟꯕꯁꯤ ꯑꯅꯤ ꯑꯍꯨꯝꯒ ꯂꯩꯕ꯭ꯔꯥ, ꯑꯅꯤ ꯑꯍꯨꯝꯒ ꯂꯩꯕ꯭ꯔꯥ? ꯍꯟꯗꯛꯀꯤꯁꯤꯗꯤ ꯆꯤꯐ ꯃꯤꯅꯤꯁꯇꯔ ꯃꯥꯟꯕꯁꯤ MLAꯁꯨ ꯅꯠꯇꯅ ꯆꯤꯐ ꯃꯤꯅꯤꯁꯇꯔ ꯃꯥꯟꯕꯁꯤ ꯌꯥꯝꯈ꯭ꯔꯦꯕ꯫ ꯃꯁꯤꯗ ꯎꯕꯗ ꯇꯟꯕ ꯌꯥꯎꯔꯕꯅꯦꯕ ꯃꯤꯅ꯫ ꯍꯥꯏꯐꯦꯠ ꯃꯥꯟꯕꯗꯅꯦꯀꯣ, ꯆꯤꯐ ꯃꯤꯅꯤꯁꯇꯔꯗꯤ ꯍꯦꯟꯅ ꯃꯥꯟꯕ꯫ ꯍꯥꯏꯕꯗꯤ ꯅꯣꯡꯕꯥꯟ, ꯑꯁꯦꯡꯕꯗꯩꯗꯤ ꯅꯣꯡꯕꯥꯟ ꯁꯥꯕꯅ ꯍꯦꯟꯅ ꯃꯥꯟꯕ ꯑꯃ ꯂꯩꯗꯅ, ꯑꯗꯨꯃꯥꯏꯅ ꯇꯧꯔ ꯆꯤꯐ ꯃꯤꯅꯤꯁꯇꯔꯗ ꯍꯦꯟꯅ ꯃꯥꯟꯕ ꯆꯤꯐ ꯃꯤꯅꯤꯁꯇꯔ ꯃꯥꯟꯕ ꯌꯥꯎꯋꯦꯕ꯫ ꯁꯤꯒꯨꯝꯕꯁꯤꯁꯨ ꯆꯤꯐ ꯃꯤꯅꯤꯁꯇꯔ ꯃꯁꯥꯅ ꯀꯟꯇ꯭ꯔꯣꯜ ꯇꯧꯒꯗꯧꯅꯦꯕ꯫ ꯑꯗꯨꯅ ꯁꯤ ꯃꯣꯏꯅ ꯄꯦꯟꯅꯗ꯭ꯔꯤꯁꯦ ꯀꯗꯥꯏꯗ ꯄꯦꯟꯗ꯭ꯔꯤꯅꯣ ꯍꯥꯏꯁꯤꯁꯨ ꯈꯔ ꯁꯔꯚꯦꯁꯦ ꯈꯔ ꯇꯧꯕ ꯐꯩ꯫ ꯑꯗꯨ ꯃꯣꯏꯅ ꯄꯦꯟꯗꯕ ꯃꯌꯥꯝꯗꯣ ꯅꯍꯥꯟ ꯁꯦꯟꯇ꯭ꯔꯦꯜ ꯂꯤꯗꯔꯁꯤꯞꯇ ꯂꯣꯏꯅ ꯆꯦ ꯊꯥꯔꯦ꯫ ꯊꯥꯔꯤꯁꯤꯡꯗꯣ ꯑꯔꯥꯟꯕꯁꯨ ꯌꯥꯎꯔꯝꯒꯅꯤ, ꯑꯆꯨꯝꯕꯁꯨ ꯌꯥꯎꯔꯝꯒꯅꯤ꯫ ꯃꯗꯨ ꯄꯨꯝꯅꯃꯛꯇꯣ ꯁꯦꯟꯇ꯭ꯔꯦꯜ ꯂꯤꯗꯔꯁꯤꯞꯅ ꯑꯁꯨꯛ ꯁꯥꯡꯕꯁꯤꯗꯩꯗ ꯊꯧꯔꯤ ꯑꯃꯨꯛ ꯆꯤꯡ, ꯑꯃꯨꯛ ꯊꯥꯗꯣꯛ, ꯊꯧꯔꯤꯁꯦ ꯑꯃꯨꯛ ꯊꯥꯗꯣꯛ, ꯑꯃꯨꯛ ꯇꯧ ꯇꯧꯕꯁꯦ ꯃꯈꯣꯏꯅ ꯀꯔꯤ ꯇꯧꯒꯦꯗ ꯑꯩꯈꯣꯏꯒꯤ ꯂꯩꯄꯥꯛꯀꯤ ꯑꯣꯏꯕ ꯏꯁꯨ ꯑꯆꯧ ꯑꯆꯧꯕꯁꯦ ꯃꯁꯤ ꯅꯝꯁꯤꯟꯕ ꯌꯥꯅꯅꯕ, ꯁꯦꯕꯣꯇꯦꯖ ꯇꯧꯕ ꯌꯥꯅꯅꯕ, ꯑꯇꯣꯞꯄ ꯑꯃꯗ ꯀꯣꯛꯁꯤ ꯊꯥꯗꯍꯜꯂꯒ ꯁꯣꯝꯗ ꯂꯥꯡꯍꯜꯂꯒ ꯈꯣꯠꯂꯒ ꯃꯣꯏ ꯃꯁꯦꯟꯁꯦ ꯈꯠꯅꯍꯜꯂꯒ ꯃꯗꯨꯗꯩꯗ ꯇꯧꯔꯒ ꯁꯥꯟꯅꯕꯅꯦ ꯍꯥꯏꯁꯦ ꯑꯩꯗꯤ 100% ꯑꯩ ꯑꯗꯨꯃꯥꯏꯅ ꯂꯧꯖꯩ꯫ ꯑꯩꯈꯣꯏ ꯁꯣꯝꯒꯤ ꯂꯩꯔꯤꯕ ꯃꯍꯥꯕꯩꯁꯅꯣꯞꯁꯤꯡꯁꯦ ꯃꯁꯤꯒꯤ ꯗꯣꯁꯄꯨ ꯅꯠꯇꯦ ꯈꯜꯂꯦꯕ꯫ ꯊꯧꯔꯤ ꯆꯤꯡꯊꯣꯛ ꯆꯤꯡꯁꯤꯟ ꯁꯥꯟꯅꯔꯒꯀꯣ ꯇꯧꯕꯁꯤꯡꯁꯤꯅꯤ꯫ ꯑꯗꯨꯅ ꯃꯣꯏꯅ ꯇꯧꯕꯤꯔꯒꯗꯤ ꯍꯟꯗꯛꯀꯤꯁꯤꯗ ꯑꯩꯈꯣꯏ ꯌꯥꯔꯦ, ꯇꯥꯔꯤꯛ 2 ꯐꯥꯎꯁꯦ ꯅꯠꯇ꯭ꯔꯒ 3 ꯑꯣꯏꯔꯁꯨ ꯑꯩꯈꯣꯏꯒꯤ ꯃꯇꯝꯒꯤ ꯁꯤꯆꯨꯋꯦꯁꯟꯅ ꯃꯗꯨꯗꯩꯗ ꯄꯥꯟꯗꯥꯡ ꯑꯃ ꯈꯪꯉꯀꯥꯟꯗ ꯕꯤꯔꯦꯟ ꯑꯣꯏꯍꯜꯂꯣ, ꯕꯤꯔꯦꯟ ꯑꯗꯨꯝ ꯑꯣꯏꯍꯜꯂꯣ꯫ ꯌꯥꯗ꯭ꯔꯦꯗꯅ ꯄꯥꯔꯇꯤ ꯑꯦꯛꯁꯟ, ꯗꯤꯁꯤꯄ꯭ꯂꯤꯟ ꯑꯦꯛꯁꯟ ꯂꯧꯈꯠꯂꯣ꯫ ꯂꯝ ꯌꯥꯝ ꯍꯦꯟꯅ ꯇꯧꯔꯒꯅꯦꯀꯣ, ꯑꯦꯅꯤꯃꯦꯇꯦꯠ ꯁꯁꯄꯦꯟ ꯇꯧꯒꯦꯔꯥ, ꯀꯩꯗꯧꯒꯦꯒꯦ, ꯖꯦꯜꯗ ꯊꯝꯒꯦ, ꯀꯩꯅꯣ ꯃꯣꯏ ꯇꯧꯅꯤꯡꯕ ꯇꯥꯟꯊꯣꯛꯀꯦꯔꯥ ꯇꯧꯔꯣ꯫ ꯑꯗꯨꯒ ꯍꯧꯖꯤꯛ ꯌꯦꯡꯒꯗꯧꯔꯤꯗꯤ ꯀꯣꯡꯒ꯭ꯔꯦꯁꯇꯩ ꯂꯥꯛꯏꯕ ꯃꯌꯥꯝꯁꯦ ꯃꯁꯤꯒꯤ ꯃꯥꯜꯂꯤ꯫ ꯑꯩꯈꯣꯏꯒꯤ ꯁ꯭ꯄꯤꯀꯔ ꯀꯧꯁꯤꯟꯈ꯭ꯔꯦꯅ ꯍꯥꯏꯁꯦ, ꯑꯩꯗꯤ ꯁ꯭ꯄꯤꯀꯔ ꯆꯪꯉꯤꯕ꯭ꯔꯥ ꯆꯪꯈꯤꯗꯕꯗꯤ ꯈꯪꯗꯦ, ꯁ꯭ꯄꯤꯀꯔꯁꯦ ꯂꯥꯁꯇ ꯀꯧꯁꯤꯟꯈ꯭ꯔꯦꯕ꯫ ꯃꯁꯤꯅ ꯑꯃꯨꯛ ꯁ꯭ꯔꯤ ꯕꯤꯔꯦꯟꯒꯤ ꯆꯩꯁꯨ ꯑꯣꯏꯅ ꯂꯥꯛꯀꯗꯧꯔꯤꯕ MLA ꯃꯌꯥꯝꯗꯣ, ꯃꯗꯨꯒꯤ ꯄꯨꯟꯁꯤ, ꯃꯣꯏꯒꯤ ꯔꯣꯜ ꯑꯣꯐ ꯃꯈꯣꯏꯒꯤ MLA ꯑꯣꯏꯅ ꯂꯩꯒꯗ꯭ꯔꯥ ꯂꯩꯔꯣꯏꯗ꯭ꯔꯥ ꯍꯥꯏꯕꯒꯤ ꯃꯌꯥꯝ ꯑꯃ ꯂꯥꯛꯄꯗ ꯁ꯭ꯄꯤꯀꯔꯒꯤ ꯈꯨꯠ ꯑꯆꯧꯕ ꯂꯩꯕꯅꯤꯅ, ꯃꯗꯨꯒꯤ ꯃꯔꯝꯁꯨ ꯑꯣꯏꯒꯅꯤ꯫ ꯃꯌꯥꯝꯅꯕꯨꯗꯤ ꯆꯤꯐ ꯃꯤꯅꯤꯁꯇꯔ ꯑꯣꯏꯕ ꯌꯥꯕꯒꯤ ꯈꯦꯝꯆꯥꯟꯁꯨ ꯃꯃꯤꯡ ꯄꯜꯂꯤ ꯑꯃꯁꯨꯡ ꯃꯥꯜꯂꯦ꯫ ꯃꯣꯏ ꯑꯃꯠꯇ ꯆꯤꯐ ꯃꯤꯅꯤꯁꯇꯔ ꯑꯣꯏꯒꯦꯅ ꯍꯥꯏꯕꯁꯤꯗꯤ ꯑꯩꯈꯣꯏ ꯚꯣꯀꯦꯜ ꯑꯣꯏꯅ ꯀꯅꯥꯝꯇ ꯎꯗꯦ꯫ ꯑꯣꯏꯅꯤꯡꯉꯝꯕꯗꯤ ꯌꯥꯏꯀꯣ ꯃꯤꯁꯦ꯫ ꯑꯩꯅ ꯍꯥꯏ ꯎꯁꯨ ꯐꯥꯎꯕ ꯑꯣꯏꯅꯤꯡꯉꯝꯒꯅꯤ ꯍꯥꯏꯁꯦ ꯆꯤꯐ ꯃꯤꯅꯤꯁꯇꯔꯁꯦ꯫ ꯑꯗꯨꯅ ꯑꯩꯅ ꯈꯟꯖꯕꯗ ꯄꯨꯝꯅꯃꯛꯁꯤꯒꯤ ꯗꯥꯏꯇꯁꯦ ꯁꯦꯟꯇꯔꯅ ꯃꯇꯤꯛ ꯆꯥꯗꯕꯅꯤ, ꯁꯦꯟꯇꯔꯅ ꯂꯝꯆꯤꯡ ꯁꯥꯟꯅꯕꯅꯤ, ꯃꯅꯤꯄꯨꯔ ꯃꯤꯌꯥꯝꯕꯨ ꯄꯪꯊꯍꯟꯕꯅꯤ, ꯃꯅꯤꯄꯨꯔꯒꯤ ꯄ꯭ꯔꯖꯥꯒꯤ ꯑꯆꯧ ꯑꯆꯧꯕ ꯏꯁꯨ ꯃꯌꯥꯝꯁꯦ ꯃꯁꯤ ꯁꯦꯕꯣꯇꯦꯖ ꯇꯧꯅꯕ ꯇꯧꯕꯅꯤ꯫ ꯃꯁꯤ ꯇꯧꯗ꯭ꯔꯒꯗꯤ ꯃꯁꯤ ꯈꯪꯗꯕꯅꯤ ꯑꯩꯈꯣꯏꯅ ꯍꯧꯖꯤꯛ꯫ ꯁꯤꯗ ꯑꯃꯒ ꯑꯃꯒ ꯍꯥꯏꯖꯤꯟꯅ ꯁꯦꯔ ꯐꯂꯥ ꯑꯣꯟꯅ ꯃꯥꯅ ꯐꯩ, ꯃꯥꯅ ꯐꯩ ꯍꯥꯏꯅ ꯇꯧꯕꯤꯗꯦ꯫ ꯑꯉꯥꯡ ꯑꯃꯗ ꯅꯃꯥ ꯅꯨꯡꯁꯤꯕ꯭ꯔꯥ, ꯅꯄꯥ ꯅꯨꯡꯁꯤꯕ꯭ꯔꯥ ꯍꯥꯏ ꯀꯥꯟꯗ ꯑꯉꯥꯡꯗꯨ ꯅꯪꯁꯨ ꯅꯨꯡꯁꯤ, ꯅꯪꯁꯨ ꯅꯨꯡꯁꯤ ꯍꯥꯏꯕꯒꯤ ꯚꯥꯞꯇ ꯑꯗꯨꯒꯤ ꯊꯥꯛꯇ ꯂꯥꯛꯑꯅꯤ꯫ ꯑꯗꯨꯅ ꯑꯩꯅ ꯍꯥꯏꯖꯅꯤꯡꯕꯗꯤ ꯁ꯭ꯔꯤ ꯕꯤꯔꯦꯟ ꯌꯥꯝ ꯆꯦꯛꯁꯤꯟꯅ ꯍꯧꯖꯤꯛꯀꯤ ꯃꯇꯝꯁꯤꯗ ꯃꯥ ꯁꯣꯏꯅ ꯆꯠꯂꯝꯒꯅꯤ꯫ ꯑꯗꯨꯒ ꯑꯣꯄꯣꯖꯤꯁꯟꯗ, ꯍꯥꯏꯗꯤ ꯕꯤꯔꯦꯟꯒꯤ ꯃꯥꯌꯣꯛꯇ ꯂꯩꯔꯤꯁꯤ ꯃꯣꯏ ꯗꯤꯁꯤꯗꯦꯟ ꯌꯥꯝ ꯆꯥꯎꯏ꯫ ꯗꯤꯁꯤꯗꯦꯟꯗꯨ ꯑꯩꯈꯣꯏ ꯍꯥꯏꯔꯦ, ꯃꯣꯏ ꯀꯩꯗꯧꯒꯦ, ꯑꯩꯈꯣꯏ ꯖꯦꯜꯗ ꯊꯝꯒꯦꯔꯥ? ꯗꯤꯁꯤꯗꯦꯟꯅꯤ ꯃꯣꯏ꯫ ꯗꯤꯁꯤꯗꯦꯟ ꯀꯥꯡꯕꯨꯁꯤꯡꯁꯤꯅ ꯇꯁꯦꯡꯅ ꯄꯣꯂꯤꯇꯤꯀꯦꯜ ꯋꯤꯜꯗ ꯆꯞ ꯆꯥꯅ ꯂꯩꯔꯒꯗꯤ ꯉꯝꯅꯕ ꯍꯣꯠꯅꯕꯁꯨ ꯅꯠꯇꯕ, ꯈꯔ ꯑꯃꯨꯛ ꯇꯧ, ꯈꯔ ꯑꯃꯨꯛ ꯆꯤꯡ ꯇꯧꯔꯒꯗꯤꯀꯣ, ꯁꯦꯜ ꯐꯂꯥꯗꯣ ꯑꯃꯗ ꯑꯃꯨꯛ ꯇꯧ, ꯑꯃꯗ ꯑꯃꯨꯛ ꯇꯧ ꯇꯧꯔ ꯁꯥꯟꯅꯕꯗꯨꯗꯤ ꯃꯇꯝ ꯑꯃ ꯑꯩꯈꯣꯏ ꯈꯪꯉꯤ꯫ ꯑꯍꯤꯡ ꯑꯃꯗ ꯅꯣꯡꯃꯗ ꯗꯣꯂꯥꯟ ꯁꯥꯕ, ꯒꯣꯔꯃꯦꯟ ꯆꯤꯡꯊꯨꯅꯤ ꯆꯤꯡꯊꯨꯅꯤꯅ ꯁꯨꯝ ꯃꯨꯛꯑ ꯃꯨꯛꯑꯒꯀꯣ, ꯗꯣꯂꯥꯟ ꯁꯥꯈꯤꯕ ꯃꯤ ꯀꯌꯥ ꯑꯃꯁꯨ ꯊꯦꯡꯅꯩꯌꯦꯕ ꯑꯩꯈꯣꯏ꯫ ꯃꯗꯨ ꯍꯟꯗꯛꯀꯤꯗꯗꯤ ꯇꯧꯔꯝꯒꯗ꯭ꯔꯥ ꯇꯧꯔꯝꯃꯣꯏꯗ꯭ꯔꯥ ꯈꯪꯗꯦ, ꯇꯧꯔꯨꯔꯗꯤ ꯌꯥꯝ ꯐꯠꯇꯦꯅ ꯈꯜꯂꯤ꯫ ꯑꯗꯨꯅ ꯑꯩꯈꯣꯏ in the interest of the public, ꯃꯤꯌꯥꯝꯒꯤꯅꯦꯅ ꯃꯣꯏꯅ ꯃꯤꯍꯨꯠꯅꯦꯅ ꯂꯥꯛꯑꯒꯗꯤ ꯑꯩꯈꯣꯏꯒꯤ ꯃꯤꯌꯥꯝꯒꯤ ꯃꯤꯍꯨꯠ ꯑꯃ ꯑꯣꯏꯕꯒꯤ ꯃꯥꯒꯤ ꯃꯊꯧꯗꯣ ꯇꯧꯕꯤꯌꯨ꯫ ꯃꯤꯅ ꯍꯧꯈꯤꯕꯗ ꯆꯍꯤ 15 ꯁꯤ ꯑꯃꯈꯛꯇꯪ ꯑꯃꯈꯛꯇꯪ ꯉꯝꯃꯀꯥꯟꯗ ꯃꯣꯏꯅ ꯆꯍꯤ 2.5ꯗ ꯖꯤꯔꯣ ꯆꯠꯂꯛꯄꯁꯤꯗꯤ ꯃꯣꯏ ꯌꯥꯔꯗꯤ ꯂꯣꯏꯅꯃꯛ ꯃꯇꯤꯛ ꯆꯥꯗ꯭ꯔꯦꯅ ꯈꯜꯂꯤ꯫ ꯁꯤꯃ ꯆꯥꯏ ꯀꯥꯏꯅ ꯑꯩ ꯍꯥꯏꯅꯤꯡꯗꯦꯕ꯫ ꯌꯥꯝ ꯅꯨꯡꯉꯥꯏꯖꯩ꯫ ꯑꯩ ꯃꯔꯛꯁꯤꯗ ꯑꯩ ꯑꯇꯦꯟꯕ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯇꯣꯉꯥꯟ ꯇꯣꯉꯥꯟꯕ ꯄꯦꯅꯦꯂꯤꯁꯁꯤꯡꯒꯤ ꯃꯣꯠ ꯂꯧꯖꯒꯦ꯫ Please don't go away. We will be back after the break. Mega Monsoon Offer. Be a lifetime subscriber of Lamjingba Times daily newspaper at rupees 10,000 only. For more details, please come and visit our Lamjingba Times office at Uripok Laikhurembi Leikai, Imphal West, or contact us at 8837353352 or 9402991938. ꯀꯪꯂꯥ ꯐꯨꯗ ꯄ꯭ꯔꯗꯛꯇꯤ ꯏꯔꯝꯗꯝꯒꯤ ꯑꯁꯦꯡꯕ ꯃꯍꯥꯎꯅꯤ꯫ ꯌꯦꯡꯕꯤꯌꯨ, ꯒꯥꯔꯂꯤꯛ ꯃꯤꯛꯆꯔ ꯈꯛꯇ ꯅꯠꯇꯅ ꯀꯪꯂꯥꯒꯤ ꯑꯅꯧꯕ ꯐꯨꯗ ꯑꯥꯏꯇꯦꯝꯁꯤꯡꯒꯤ ꯃꯍꯥꯎ ꯈꯪꯂꯕꯗ ꯉꯥꯎꯔꯣꯏꯗꯕ ꯀꯅꯥꯕꯨ ꯂꯩꯕꯒꯦ? ꯀꯪꯂꯥ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯑꯩ ꯇꯥꯃꯣ ꯙꯅꯕꯤꯔꯗ ꯂꯥꯛꯆꯒꯦ꯫ ꯇꯥꯃꯣ, ꯃꯔꯨꯑꯣꯏꯅ ꯑꯩꯈꯣꯏ ꯑꯩꯒꯥꯒꯤ ꯃꯣꯠꯁꯨ ꯊꯝꯕꯤꯈ꯭ꯔꯦ꯫ ꯍꯧꯖꯤꯛ ꯂꯥꯛꯏꯕ ꯄꯣꯠꯇꯤ ꯊꯥ 4ꯒꯤ ꯃꯌꯥ ꯁꯨꯃꯥꯏꯅ ꯆꯪꯁꯤꯜꯂꯛꯄꯁꯤꯅ ꯑꯩꯈꯣꯏꯒꯤ ꯗꯤꯕꯂꯞꯃꯦꯟꯗ, ꯑꯗꯨꯒ ꯑꯦꯅꯤ ꯍꯧꯖꯤꯛ ꯗꯤꯄꯥꯔꯠꯃꯦꯟ ꯂꯩꯔꯤꯕ ꯃꯌꯥꯝꯁꯤꯡ ꯑꯁꯤꯗ ꯑꯩꯈꯣꯏ ꯇꯪꯗꯨ ꯂꯩꯇꯥꯅ ꯊꯕꯛ ꯇꯧꯕ ꯉꯝꯗ꯭ꯔꯦ꯫ ꯀꯃꯥꯏꯅ ꯇꯧꯅꯤ? ꯃꯤꯅꯤꯁꯇꯔ ꯃꯌꯥꯝ ꯑꯃꯨꯛ ꯉꯥꯏꯇꯅ ꯃꯄꯥꯟ ꯆꯠꯄ, ꯂꯩꯔꯤꯕ MLA ꯃꯌꯥꯝ ꯑꯃ, ꯃꯃꯥꯡꯗꯁꯨ ꯍꯥꯏꯈꯤꯗꯨꯅꯤ, MLA ꯃꯌꯥꯝ ꯗꯦꯜꯂꯤ ꯂꯩꯔꯦ ꯍꯥꯏ ꯀꯥꯟꯗ ꯑꯩꯈꯣꯏ ꯊꯕꯛ ꯇꯧꯏ, ꯑꯩꯈꯣꯏ ꯁꯤꯟꯗꯣꯛꯑꯒ ꯇꯧꯋꯦ ꯍꯥꯏꯕ꯫ ꯄ꯭ꯔꯖꯥꯁꯤꯡꯅ, ꯄꯤꯄꯜꯁꯤꯡꯅ ꯍꯧꯖꯤꯛ ꯂꯩꯔꯤꯕ ꯁꯔꯀꯥꯔꯁꯤ ꯀꯔꯝꯕ ꯃꯤꯠꯌꯦꯡꯗ ꯌꯦꯡꯉꯦ? ꯑꯦꯖ ꯑꯦ ꯄꯤꯄꯜ ꯑꯃ ꯑꯣꯏꯅ ꯇꯥꯃꯣ ꯀꯩꯅꯣ? ꯄ꯭ꯔꯖꯥꯁꯤꯡꯗꯤ ꯀꯔꯤꯝ ꯈꯟꯕꯤꯕꯖꯥꯠ ꯅꯠꯇꯦ꯫ ꯈꯜꯂꯝꯃꯗꯤ ꯅꯍꯥꯟꯅ ꯀꯃꯦꯟ ꯃꯌꯥꯝ ꯄꯤꯔꯅꯤ ꯄ꯭ꯔꯖꯥꯗꯒꯤ꯫ ꯄ꯭ꯔꯖꯥꯅ ꯍꯧꯖꯤꯛ ꯅꯨꯡꯉꯥꯏꯇꯕ ꯍꯥꯏꯕꯨ ꯁꯤꯒꯨꯝꯕ ꯑꯁꯨꯛ ꯌꯥꯝꯅ ꯂꯩꯕꯥꯛꯀꯤ ꯑꯋꯥ ꯑꯅꯥꯁꯤꯡꯁꯤꯗ ꯃꯣꯏꯅ ꯐꯝ ꯇꯥꯟꯅꯔꯒ ꯂꯩꯌꯦꯅ ꯃꯣꯏ ꯃꯋꯥ ꯂꯧ ꯌꯥꯕꯖꯥꯠ ꯅꯠꯇꯦ ꯀꯥꯏꯅ ꯃꯣꯏꯁꯦ ꯍꯟꯊꯅ ꯊꯝꯕ ꯊꯥꯛꯇꯨꯗ ꯍꯟꯊꯅ ꯑꯗꯨꯝ ꯊꯝꯃꯒ ꯂꯩꯈ꯭ꯔꯦꯕ꯫ ꯑꯩꯗꯤ ꯄ꯭ꯔꯖꯥꯒꯤ ꯃꯥꯏꯀꯩꯗꯒꯤ ꯌꯥꯝꯅ ꯇꯥꯡꯕ, ꯁꯣꯝꯗꯁꯨ ꯑꯇꯥꯡꯕ ꯂꯤꯗꯔꯁꯤꯞ ꯌꯥꯎꯔꯕ, ꯍꯥꯟꯅꯁꯨ ꯑꯇꯥꯡꯕ ꯂꯤꯗꯔꯁꯤꯞ ꯂꯩꯔꯕ, ꯑꯗꯨ ꯑꯣꯏꯔꯒꯗꯤ ꯃꯣꯏꯁꯤꯡꯁꯤꯅ ꯄ꯭ꯔꯖꯥꯒꯤ ꯊꯕꯛ ꯐꯖꯅ ꯇꯧꯕꯒꯤ ꯃꯃꯤ ꯑꯃ ꯇꯥꯔꯕ, ꯑꯗꯨꯗꯤ ꯄ꯭ꯔꯖꯥꯒꯤ ꯃꯥꯏꯀꯩꯗꯒꯤꯁꯨ ꯀꯃꯦꯟ ꯂꯩꯅꯤꯗꯅ꯫ ꯄ꯭ꯔꯖꯥꯁꯦ ꯍꯧꯖꯤꯛ ꯀꯔꯤꯝ ꯈꯟꯕꯤꯗꯦ꯫ ꯁꯨꯞꯅꯇꯒꯤ ꯄ꯭ꯔꯖꯥꯅ ꯅꯨꯡꯉꯥꯏꯇꯕꯁꯦ ꯑꯩꯅꯁꯨ ꯍꯥꯏꯖꯔꯤꯁꯦ꯫ ꯑꯩꯈꯣꯏꯅ ꯁꯨꯝ ꯋꯥꯔꯤ ꯁꯥꯖꯕꯗ ꯄ꯭ꯔꯖꯥꯁꯤꯡꯅ ꯐꯥꯎꯕꯁꯦ ꯀꯥꯟꯅꯗꯕꯗ ꯉꯥꯏꯇꯦ, ꯑꯥꯗ ꯂꯩꯕ ꯈꯣꯠꯄꯗꯨꯃ, ꯃꯇꯝ ꯃꯥꯡꯕ ꯈꯣꯠꯄ ꯑꯗꯨꯃ ꯂꯩꯔꯦ꯫ ꯑꯗꯨꯒ ꯁꯦꯟꯇꯔꯅ ꯀꯧ ꯀꯧꯗꯅ ꯇꯧꯕꯒꯤ ꯄꯣꯠꯁꯤꯃꯁꯨ ꯁꯦꯟꯇꯔ ꯁ꯭ꯇꯦꯠ ꯔꯤꯂꯦꯁꯟꯁꯤꯞꯇ ꯈꯔ ꯁꯦꯟꯇꯔꯒ ꯑꯩꯈꯣꯏꯒ ꯂꯩꯃꯤꯟꯅꯔꯤꯕ ꯄꯣꯠꯁꯤꯗ ꯈꯔ ꯄꯥꯋꯔ ꯂꯩꯕ ꯂꯩꯗꯅ, ꯀꯩꯗꯧꯕꯒꯤ ꯌꯥꯝꯅ ꯑꯩꯈꯣꯏ ꯃꯁꯦꯟ ꯇꯥꯟꯅꯔꯒ ꯇꯧꯕ ꯌꯥꯕ ꯄꯣꯠꯇꯨ ꯂꯦꯞꯃꯤꯟꯅꯕ ꯈꯣꯠꯄ ꯇꯧꯕꯗꯨꯒꯤ ꯃꯍꯨꯠꯇ ꯑꯥꯗ ꯈꯨꯗꯤꯡꯃꯛ ꯍꯪ ꯂꯩꯔꯗꯤꯀꯣ, ꯈꯨꯗꯤꯡꯃꯛ ꯍꯪꯕꯁꯨ ꯃꯊꯧ ꯇꯥꯗꯦꯗꯅ꯫ ꯃꯥꯒꯤ ꯁꯦꯟꯇꯔ ꯁ꯭ꯇꯦꯠ ꯔꯤꯂꯦꯁꯟꯁꯤꯞꯇꯁꯨ ꯄꯥꯋꯔ ꯐꯖꯅ ꯌꯦꯟꯅꯔꯤꯅ꯫ ꯑꯗꯨꯅ ꯁꯔꯀꯥꯔ ꯄꯥꯏꯕꯁꯤꯡꯁꯤꯅ ꯌꯥꯝ ꯍꯦꯟꯅ ꯍꯩꯇ꯭ꯔꯦ ꯍꯥꯏꯕꯁꯤꯃꯗꯤ ꯄ꯭ꯔꯖꯥꯅꯕꯨꯗꯤ ꯎꯔꯒ, ꯃꯣꯏꯅ ꯁꯔꯀꯥꯔ ꯀꯟꯅꯤꯡꯕꯕꯨ ꯑꯣꯏꯔꯁꯨ, ꯑꯅꯧꯕ ꯁꯦꯝꯕꯕꯨ ꯑꯣꯏꯔꯁꯨ, ꯁꯤꯗ ꯁꯔꯀꯥꯔꯒꯤ ꯃꯥꯏꯀꯩꯗꯒꯤꯗꯤ ꯀꯩꯁꯨ ꯊꯣꯏꯗꯣꯛꯄ ꯃꯥꯒꯤ ꯃꯤꯠꯌꯦꯡꯁꯤ ꯂꯩꯇꯦꯕ꯫ ꯑꯗꯨꯗ ꯑꯩꯈꯣꯏꯅ ꯁꯤꯗ ꯌꯦꯡꯕ ꯌꯥꯕ ꯑꯃ ꯂꯥꯛꯏꯁꯤꯗꯤ, ꯍꯥꯟꯅ ꯁꯦ ꯃꯥ ꯃꯥ ꯄꯥꯏꯔꯝꯕꯁꯤꯡꯗꯨ ꯐꯝ ꯂꯧꯊꯣꯛꯈ꯭ꯔꯦ ꯀꯣ꯫ ꯁꯦ PWDꯒꯤ ꯕꯤꯁ꯭ꯋꯖꯤꯠꯅ ꯄꯥꯏꯔꯝꯕ ꯃꯌꯥꯝ ꯑꯃ ꯂꯧꯊꯣꯛꯑꯦ, ꯖꯣꯏꯀꯨꯃꯥꯔꯒꯤ ꯂꯧꯊꯣꯛꯑꯦ, ꯁꯨꯝ ꯂꯧꯊꯣꯛꯏꯗꯅ꯫ ꯂꯧꯊꯣꯛꯄ ꯌꯥꯕꯗꯨ ꯂꯧꯊꯣꯛꯑꯒ ꯑꯃꯨꯛ ꯃꯇꯝ ꯈꯔ ꯂꯩꯔꯦꯅ꯫ ꯂꯧꯊꯣꯛꯄ ꯌꯥꯕꯗꯨ ꯂꯧꯊꯣꯛꯀꯥꯟꯗ ꯑꯩꯈꯣꯏꯒꯤ ꯄ꯭ꯔꯖꯥꯒꯤ ꯃꯥꯏꯀꯩꯗꯒꯤ ꯔꯤꯌꯦꯛꯁꯟ ꯑꯝꯇ ꯂꯩꯇꯦ꯫ ꯀꯟꯁꯇ꯭ꯔꯛꯁꯟꯗ ꯀꯩꯗ ꯐꯗꯅ ꯈꯣꯠꯇꯅ ꯍꯦꯛꯇ ꯍꯥꯟꯅꯗꯒꯤ ꯌꯥꯝ ꯑꯅꯧꯕ ꯆꯦꯟꯖ ꯑꯃ ꯂꯩꯗꯅ ꯌꯦꯡꯕꯗ ꯑꯩꯈꯣꯏꯒꯤ ꯇꯨꯡꯒꯤ ꯑꯁꯥ ꯎꯕ ꯑꯣꯏꯔꯝꯃꯒꯗꯤ ꯔꯤꯌꯦꯛꯁꯟ ꯃꯌꯥꯝ ꯂꯥꯛꯑꯝꯕ ꯌꯥꯏꯑꯕ꯫ ꯑꯗꯣ ꯃꯌꯥꯝ ꯀꯩꯁꯨ ꯈꯟꯅꯗꯦꯗꯅꯀꯣ꯫ ꯑꯗꯩꯗꯤ ꯁꯦꯟꯇ꯭ꯔꯦꯜꯒꯤ ꯇꯤꯝ ꯂꯥꯛꯑꯒ ꯑꯗꯩꯗꯤ ꯃꯣꯏ ꯑꯃꯨꯛ ꯋꯥꯔꯤ ꯋꯥꯇꯥꯏ ꯁꯥꯔꯒ ꯑꯃꯨꯛ ꯍꯥꯟꯅꯒꯤꯗꯨ ꯑꯃꯨꯛ ꯄꯤꯊꯣꯛ ꯄꯤꯁꯤꯟ ꯇꯧꯅꯔꯦ, ꯅꯠꯇ꯭ꯔꯥ? ꯑꯃꯨꯛ ꯌꯦꯟꯊꯣꯛꯅꯔꯦ꯫ ꯑꯗꯨꯒ ꯍꯧꯖꯤꯛꯁꯦ ꯑꯦꯖ it is ꯂꯩꯅꯦꯕ꯫ ꯑꯩꯈꯣꯏꯁꯨ ꯁꯤꯗ ꯃꯤꯌꯥꯝꯁꯤꯁꯨ ꯃꯁꯤꯅ ꯐꯒꯗ꯭ꯔꯥ ꯍꯥꯏꯅ ꯈꯜꯂꯤꯗꯅ, ꯑꯗꯩ ꯑꯃꯨꯛ ꯍꯧꯖꯤꯛꯁꯤ ꯑꯃꯨꯛ ꯐꯠꯇ꯭ꯔꯦꯗꯅ꯫ ꯑꯗ ꯇꯧꯕꯒꯤꯕꯨꯗꯤ ꯌꯥꯝꯅ ꯀꯟꯅ ꯄ꯭ꯔꯦꯁꯔ ꯇꯧꯕꯗꯤ ꯉꯝꯃꯣꯏ꯫ ꯑꯗꯨꯒ ꯑꯩꯅ ꯈꯟꯖꯕꯗꯗꯤ ꯗꯦꯜꯂꯤꯒꯤꯁꯨ, ꯗꯦꯜꯂꯤꯅ ꯁꯤꯗ ꯃꯣꯏꯅ ꯏꯟꯖꯤꯅꯤꯌꯥꯔꯤꯡ ꯇꯧꯔꯒ ꯑꯩꯈꯣꯏꯒꯤ ꯃꯅꯤꯄꯨꯔꯒꯤ ꯃꯥꯒꯤ ꯂꯩꯔꯤꯕ ꯏꯁꯨ ꯃꯌꯥꯝꯁꯤ ꯗꯥꯏꯚꯔꯁꯟ ꯇꯧꯕꯒꯤ ꯄꯣꯠꯁꯨ ꯂꯩꯔꯣꯏ꯫ ꯀꯔꯤꯒꯤꯅꯣ, ꯄꯤꯄꯜ ꯏꯟꯚꯣꯜꯚꯃꯦꯟ ꯂꯩꯇꯦꯕ꯫ ꯄꯤꯄꯜ ꯏꯟꯚꯣꯜꯚꯃꯦꯟ ꯂꯩꯔꯗꯤ, ꯄꯤꯄꯜꯅ ꯁꯤꯒꯤꯁꯤꯗ ꯏꯟꯚꯣꯜꯚꯃꯦꯟ ꯂꯩꯔꯗꯤ, ꯄꯤꯄꯜꯒꯤ ꯍꯣꯜ this ꯏꯁꯨꯁꯤ ꯗꯥꯏꯚꯔꯁꯟ ꯇꯧꯔꯒ ꯄꯤꯄꯜꯒꯤ ꯃꯦꯛꯁꯤꯃꯝ ꯃꯥꯒꯤ ꯍꯣꯜ ꯗ ꯃꯥꯁꯦꯁ ꯏꯅꯔꯖꯤꯗꯨ ꯁꯣꯝꯗ ꯁꯤꯖꯤꯟꯅꯈꯤꯕ ꯌꯥꯏꯗꯅ꯫ ꯑꯗ ꯄ꯭ꯔꯖꯥ ꯀꯔꯤꯝ ꯈꯟꯕꯤꯗꯦꯕ꯫ ꯄ꯭ꯔꯖꯥ ꯈꯟꯕꯤꯗꯦ, ꯁꯣꯝꯗ ꯑꯗꯨꯝ ꯄ꯭ꯔꯖꯥ ꯑꯦꯖ it is ꯇꯧꯔꯒ ꯑꯗꯨꯝ ꯇꯧꯏꯀꯣ꯫ ꯑꯗ ꯁꯤꯗ ꯌꯦꯡꯕ ꯌꯥꯕ ꯑꯃ, ꯑꯩꯈꯣꯏꯅ ꯉꯁꯥꯏꯒꯤ ꯁꯨꯝ ꯑꯦꯅꯥꯂꯥꯏꯇꯤꯀꯦꯂꯤ ꯌꯦꯡꯕ ꯌꯥꯕꯗ ꯑꯩꯈꯣꯏꯅ ꯎꯖꯕ ꯑꯃ ꯂꯥꯛꯏꯁꯤꯗꯤ, ꯃꯅꯤꯄꯨꯔꯒꯨꯝꯕ ꯂꯝꯁꯤꯗꯤ ꯍꯧꯖꯤꯛꯀꯥꯟꯁꯤ there is the era of organic intellectual ꯍꯥꯏꯅ꯫ ꯁꯦ ꯁꯦꯀ꯭ꯔꯦꯇꯔꯤꯌꯦꯠꯇ ꯊꯥꯏꯅꯗꯤ ꯑꯥꯔꯠꯁ ꯁ꯭ꯇ꯭ꯔꯤꯝꯗꯒꯤ ꯂꯥꯛꯄ ꯂꯥꯏꯔꯤꯛ ꯍꯩꯔ ꯍꯩꯔꯕ ꯃꯌꯥꯝꯅ IAS officer ꯑꯣꯏꯔꯝꯕꯗꯣ, ꯀꯝꯄ꯭ꯌꯨꯇꯔꯒꯤ ꯈꯪꯗꯦ, ꯃꯦꯗꯤꯀꯦꯜꯒꯤ ꯈꯪꯗꯦ, ꯏꯟꯖꯤꯅꯤꯌꯥꯔꯒꯤ ꯈꯪꯗꯦ, ꯂꯩꯗꯅ, ꯑꯗꯒꯤ ꯏꯟꯚꯥꯏꯔꯟꯃꯦꯟꯠꯀꯤ ꯈꯪꯗꯦ, ꯃꯥꯗꯤ ꯁꯦꯝ ꯂꯥꯏꯔꯤꯛ ꯍꯩꯕ ꯃꯌꯥꯝ ꯂꯥꯛꯄꯗꯣ꯫ ꯉꯁꯤꯗꯤ ꯀꯝꯄ꯭ꯌꯨꯇꯔꯗꯩ ꯂꯥꯛꯄ, ꯗꯣꯛꯇꯔꯗꯩ ꯂꯥꯛꯄ, ꯑꯃ ꯑꯃ ꯂꯥꯛꯄ ꯁꯦꯀ꯭ꯔꯦꯇꯔꯤ ꯑꯣꯏꯔꯀꯥꯟꯗ, ꯍꯣꯜ ꯗ ꯗꯤꯄꯥꯔꯠꯃꯦꯟ ꯃꯌꯥꯝꯁꯤꯡꯁꯤꯒꯤ ꯁꯦꯀ꯭ꯔꯦꯇꯔꯤ ꯑꯣꯏꯔꯀꯥꯟꯗ ꯃꯥꯅ ꯑꯣꯔꯒꯥꯅꯤꯛ ꯑꯣꯏꯅ ꯂꯩꯕꯥꯛ ꯑꯃꯗ ꯉꯥꯛꯄꯗ ꯆꯪꯉꯤ ꯄꯣꯠ ꯃꯌꯥꯝꯗꯨ ꯃꯣꯏ ꯂꯣꯏꯅꯃꯛ ꯀꯟꯁꯔꯟ ꯑꯣꯏꯔꯛꯑꯕꯅꯤꯅ ꯌꯥꯝ ꯄ꯭ꯔꯣꯒ꯭ꯔꯦꯁ ꯂꯩꯗꯅ ꯕ꯭ꯌꯨꯔꯣꯀ꯭ꯔꯦꯠꯁꯀꯤꯗ꯫ ꯑꯗꯨꯃꯥꯏꯅ ꯃꯟꯇ꯭ꯔꯤ ꯃꯔꯛꯇꯁꯨꯀꯣ, ꯇꯁꯦꯡꯅ ꯃꯣꯏꯅ ꯂꯩꯕꯥꯛ ꯅꯨꯡꯁꯤꯔꯝꯃꯗꯤ ꯀꯅꯥꯕꯨ ꯑꯋꯥꯡꯕꯅꯣ, ꯀꯅꯥꯕꯨ ꯑꯅꯦꯝꯕꯅꯣ, ꯀꯅꯥꯕꯨ ꯍꯩꯕꯅꯣ, ꯀꯅꯥꯕꯨ ꯍꯩꯇꯕꯅꯣ, ꯁꯤꯗꯤ ꯇꯤꯝ ꯋꯥꯔꯛꯅꯦꯕ꯫ Let us swim together, let us sink together ꯍꯥꯏꯅꯦꯕ꯫ ꯐꯖꯔꯕ ꯄꯥꯔꯂꯤꯌꯥꯃꯦꯟꯇꯔꯤ ꯗꯦꯃꯣꯀ꯭ꯔꯦꯁꯤ ꯈ꯭ꯋꯥꯏꯗꯒꯤ ꯐꯖꯕꯁꯦ, ꯄꯨꯂꯞ ꯏꯔꯣꯏꯃꯤꯟꯅꯁꯤ, ꯄꯨꯂꯞ ꯇꯥꯎꯃꯤꯟꯅꯁꯤ ꯍꯥꯏꯕꯅꯦꯕ, ꯄꯨꯂꯞ ꯂꯨꯝꯃꯤꯟꯅꯁꯤ ꯍꯥꯏꯕꯅꯦꯕ꯫ ꯎꯄꯥꯏ ꯂꯩꯇ꯭ꯔꯒꯗꯤ, ꯑꯗꯨꯒ ꯉꯝꯃꯒꯗꯤ ꯄꯨꯂꯞ ꯇꯥꯎꯃꯤꯟꯅꯁꯤ ꯍꯥꯏꯕꯅꯤꯅ꯫ ꯁꯤ ꯇꯥꯎꯃꯤꯟꯅꯒꯗꯕ, ꯂꯨꯝꯃꯤꯟꯅꯒꯗꯕ ꯃꯣꯏ ꯃꯁꯦꯟꯗꯨꯒꯤ ꯃꯅꯨꯡꯗ ꯁꯦ ꯏꯟꯇꯔꯅꯦꯜ ꯀꯣꯟꯐ꯭ꯂꯤꯛꯅꯦꯕ꯫ ꯄꯣꯂꯤꯇꯤꯛꯁꯇ ꯄꯣꯂꯤꯇꯤꯀꯦꯜ ꯏꯗꯤꯑꯣꯂꯣꯖꯤ ꯀꯃꯤꯇꯦꯗ ꯑꯣꯏꯔꯕ, ꯄꯥꯔꯇꯤꯗꯨꯒꯤ ꯗꯤꯁꯤꯄ꯭ꯂꯤꯟ ꯐꯖꯅ ꯏꯜꯂꯕ, ꯁꯤꯒꯨꯝꯕ ꯂꯩꯗꯧ ꯅꯠꯇꯦ꯫ ꯀꯔꯤꯒꯤꯅꯣ ꯍꯥꯏꯗ ꯈꯟꯈ꯭ꯔꯤꯗꯣ ꯄꯥꯔꯇꯤꯒꯤ ꯑꯣꯊꯣꯔꯤꯇꯤꯅ ꯈꯜꯂꯤꯅꯤ, ꯃꯣꯏꯅꯁꯨ ꯌꯥꯔꯦꯅ ꯂꯩꯔꯤꯅꯦꯕ꯫ Yes, in course of time ꯂꯩꯔꯤꯕ ꯃꯣꯏꯒ ꯉꯁꯥꯏ ꯑꯩꯈꯣꯏ ꯑꯣꯖꯥ ꯀꯩꯅꯣꯅ ꯍꯥꯏꯕꯤꯕꯗꯣ, ꯑꯣꯖꯥ ꯆꯤꯔꯦꯟ ꯍꯥꯏꯕ ꯌꯥꯝ ꯆꯨꯝꯕꯅꯦꯕ꯫ ꯃꯣꯏꯅ ꯂꯩꯔꯤꯕ ꯄꯣꯠꯁꯤꯗ ꯀꯔꯝꯕ ꯏꯁꯨꯗꯅꯣ ꯇꯧꯔꯤꯁꯦ? ꯌꯥꯝ ꯀꯔꯞꯇꯦꯗ ꯑꯣꯏ, ꯑꯗꯩ ꯑꯦꯗꯃꯤꯅꯤꯁꯇ꯭ꯔꯦꯁꯟ ꯍꯩꯇꯦ, ꯑꯗꯩꯗꯤ ꯃꯇꯤꯛ ꯆꯥꯗꯦ, ꯑꯗꯨ ꯇꯧꯗꯦ, ꯃꯥꯒꯤ ꯏꯁꯨ ꯃꯌꯥꯝ ꯑꯃ ꯊꯝꯃꯒ, ꯃꯥꯡ ꯊꯝꯃꯒ, ꯁꯤꯅ ꯃꯔꯝ ꯑꯣꯏꯗꯅ ꯃꯅꯤꯄꯨꯔꯒꯤ ꯃꯤꯌꯥꯝꯁꯤꯡꯁꯤꯒꯤ ꯋꯥꯔꯤꯕꯁꯦ ꯑꯃꯨꯛꯀ ꯍꯦꯟꯅ ꯋꯥꯔꯅꯤ꯫ ꯑꯗꯨꯅ ꯍꯧꯖꯤꯛꯁꯦ ꯆꯦꯟꯖ ꯇꯧꯕ ꯗꯔꯀꯥꯔ ꯑꯣꯏ ꯍꯥꯏꯔꯗꯤ, ꯑꯗꯨꯒꯨꯝꯕ ꯌꯥꯝꯅ ꯚꯤꯚꯤꯗꯂꯤ ꯄꯤꯕꯀꯣ, ꯏꯁꯨ ꯑꯃ ꯃꯤꯌꯥꯝꯗꯁꯨ ꯎꯍꯟꯗꯦꯗꯅ, ꯎꯍꯟꯕꯁꯨ ꯉꯝꯗꯦꯗꯅ꯫ ꯀꯩꯅꯣꯗ, ꯃꯣꯏ ꯃꯁꯥꯃꯛꯁꯨ ꯂꯩꯔꯤꯕꯁꯤꯡꯁꯤ ꯂꯣꯏꯅꯃꯛꯁꯤ ꯑꯩꯈꯣꯏꯅ ꯑꯁ ꯃꯁꯤꯃꯗꯤ ꯐꯩꯌꯦ ꯍꯥꯏꯕꯗꯣ ꯑꯩꯈꯣꯏ ꯉꯝꯗꯦꯕ꯫ ꯑꯗꯨꯒ ꯑꯈꯪ ꯑꯍꯩ ꯃꯁꯤꯗ ꯌꯥꯎꯔꯤꯕ ꯃꯌꯥꯝꯁꯨ ꯑꯩꯅ ꯊꯝꯖꯅꯤꯡꯉꯤꯗꯤ, ꯍꯥꯏꯔꯤꯕ ꯃꯌꯥꯝꯁꯤꯡꯁꯤ ꯃꯍꯨꯠꯇ ꯃꯟꯇ꯭ꯔꯤ ꯅꯠꯇꯕ ꯈꯣꯠꯇꯕ ꯑꯗ ꯃꯇꯤꯛ ꯆꯥꯕ ꯃꯤ ꯃꯌꯥꯝ ꯌꯥꯎꯔꯦ ꯈꯜꯂꯁꯦꯕ꯫ ꯃꯣꯏꯁꯨ ꯀꯩꯗꯧꯕꯒꯤ ꯆꯤꯐ ꯃꯤꯅꯤꯁꯇꯔꯗꯨ ꯃꯥꯅ ꯑꯣꯏꯕꯁꯨ ꯌꯥꯏ ꯀꯩꯅꯣ꯫ ꯆꯤꯐ ꯃꯤꯅꯤꯁꯇꯔꯅ ꯑꯃꯅ ꯑꯣꯏꯔꯒ ꯃꯥꯅ ꯆꯤꯐ ꯃꯤꯅꯤꯁꯇꯔ ꯑꯣꯏꯕ ꯌꯥꯏ꯫ ꯍꯥꯏꯕꯗꯤ ꯄꯥꯋꯔꯁꯤꯗ ꯏꯟꯐ꯭ꯂꯨꯌꯦꯟꯁ ꯑꯃ ꯂꯩꯔꯤꯕ꯫ ꯅꯪ ꯆꯤꯐ ꯃꯤꯅꯤꯁꯇꯔꯅꯦ, ꯑꯩꯅ MLAꯅꯦꯕꯀꯣ꯫ ꯑꯩꯅ ꯑꯈꯪ ꯑꯍꯩ ꯌꯥꯝ ꯑꯣꯏꯗꯅ ꯈꯣꯠꯇꯅ, ꯌꯥꯝꯅ ꯊꯤꯖꯤꯟ ꯈꯣꯠꯆꯤꯟꯕ ꯌꯥꯝꯅ ꯈꯪꯒꯗꯅ, ꯉꯥꯏꯍꯥꯛ ꯂꯩꯇꯅ ꯅꯪꯉꯣꯟꯗ ꯑꯩꯅ ꯀꯔꯤꯒꯨꯝꯕ ꯑꯃ ꯍꯥꯏꯕꯁꯤ ꯆꯤꯐ ꯃꯤꯅꯤꯁꯇꯔꯗꯨꯅ ꯁꯨꯝ ꯇꯧꯔꯗꯤ, ꯆꯤꯐ ꯃꯤꯅꯤꯁꯇꯔꯗꯨꯅ ꯇꯧꯒꯦ ꯈꯜꯂꯝꯕ ꯄꯣꯠ ꯑꯃ, "ꯑꯦ, ꯑꯗꯨ ꯇꯧꯕ ꯌꯥꯗꯦ, ꯑꯗꯨꯗꯤ ꯁꯤ ꯇꯧ, ꯁꯤ ꯇꯧ" ꯍꯥꯏꯅ ꯑꯦꯗꯚꯥꯏꯁ ꯇꯧꯔꯦꯅꯦ꯫ ꯑꯐꯕ ꯊꯕꯛꯅꯤꯀꯣ, for the interest of the people. ꯑꯗ ꯑꯩꯅ ꯆꯤꯐ ꯃꯤꯅꯤꯁꯇꯔ ꯏꯟꯐ꯭ꯂꯨꯌꯦꯟꯁ ꯇꯧꯕ ꯉꯝꯃꯤꯁꯦ, ꯆꯤꯐ ꯃꯤꯅꯤꯁꯇꯔꯗꯣ ꯑꯩꯅꯦꯕ꯫ ꯁꯤ ꯑꯅꯧꯕ ꯄꯥꯋꯔꯒꯤ ꯀꯣꯟꯁꯦꯞꯇ ꯄ꯭ꯔꯤꯊꯤꯕꯤꯒꯤ ꯑꯣꯏꯅ ꯁꯤꯖꯤꯟꯅꯕ ꯄꯣꯠ ꯑꯃꯅꯦꯕ꯫ ꯑꯗꯣ ꯑꯈꯪ ꯑꯍꯩ ꯃꯌꯥꯝꯁꯨ ꯃꯣꯏ ꯊꯣꯛꯄ ꯑꯃ ꯑꯣꯏꯅꯤꯡꯕ, ꯑꯗꯨꯅ ꯀꯥꯈꯠꯍꯟꯒꯦꯗꯤ ꯏꯟꯈꯠꯂꯗꯤ ꯋꯥꯡꯉꯤꯗꯅ꯫ ꯆꯤꯡꯕꯨ ꯆꯤꯡꯊꯒꯦꯗꯤ ꯐꯅ ꯃꯁꯥ ꯐꯕ ꯑꯣꯏꯔꯁꯨꯀꯣ, ꯃꯌꯥꯡ ꯀꯪꯕ 30ꯃꯨꯛꯅ ꯄꯥꯏꯔ ꯁꯨꯝ ꯆꯤꯡꯊꯔꯗꯤ ꯑꯗꯨꯝ ꯆꯤꯡꯊꯕ ꯌꯥꯏꯗꯅ꯫ ꯑꯗꯨꯅ ꯆꯤꯡꯊꯕ, ꯆꯤꯡꯈꯠꯄ, ꯋꯥꯏꯈꯨꯒꯤ ꯀꯜꯆꯔꯁꯦ ꯑꯩꯈꯣꯏꯒꯤ ꯄꯣꯂꯤꯇꯤꯛꯁꯇ ꯂꯩꯕꯁꯤ ꯁꯨꯝ ꯎꯕꯁꯤ ꯅꯨꯡꯉꯥꯏꯇꯦ꯫ ꯑꯗꯨꯅ ꯑꯩꯅ ꯈꯟꯖꯕꯗ ꯍꯧꯖꯤꯛ ꯂꯩꯔꯤꯕ ꯐꯤꯕꯝꯁꯤꯗ ꯄ꯭ꯔꯖꯥꯅ ꯀꯩꯁꯨ ꯏꯟꯇꯔꯦꯁ ꯂꯩꯇꯦ꯫ ꯄ꯭ꯔꯖꯥ ꯀꯩꯁꯨ ꯏꯟꯇꯔꯦꯁ ꯂꯩꯇꯦ꯫ ꯏꯟꯇꯔꯦꯁ ꯂꯩꯇꯦꯗꯤ ꯄ꯭ꯔꯖꯥꯗꯗꯤ ꯍꯥꯃꯨ ꯍꯥꯃꯨꯅꯦꯕ꯫ ꯑꯗꯨꯅ ꯊꯝꯖꯅꯤꯡꯕꯗ ꯃꯁꯤꯅ ꯃꯔꯝ ꯑꯣꯏꯗꯅ ꯏꯁꯨ ꯑꯃꯠꯇ ꯗꯥꯏꯚꯔꯁꯟ ꯇꯧꯕꯁꯨ ꯉꯝꯃꯣꯏ꯫ ꯑꯗꯣ ꯁꯦꯟꯇꯔꯒꯤꯗꯤ ꯂꯥꯛꯀꯗꯧꯔꯤꯕ ꯄ꯭ꯔꯣꯕ꯭ꯂꯦꯝ ꯃꯌꯥꯝꯁꯤꯡꯁꯦ ꯃꯣꯏ ꯂꯣꯏ ꯏꯝꯄꯣꯖꯤꯁꯟꯅꯦꯕ ꯍꯧꯖꯤꯛ ꯇꯧꯔꯤꯁꯦ꯫ ꯃꯅꯤꯄꯨꯔ ꯃꯤꯌꯥꯝꯅ ꯌꯥꯗꯕ ꯄꯣꯠ ꯃꯌꯥꯝꯁꯤꯒꯤ ꯃꯊꯛꯇ, "ꯑꯦ, ꯇꯧꯗ ꯌꯥꯄꯣꯟꯇꯦ, ꯇꯧꯗ ꯌꯥꯄꯣꯟꯇꯦꯅ" ꯏꯝꯄꯣꯖꯤꯁꯟ ꯇꯧꯕꯅꯤꯗꯅ꯫ ꯑꯗꯨꯅ ꯃꯁꯤ ꯇꯧꯔꯤꯕ ꯀꯧꯕꯅꯤꯅꯅꯦ, ꯄ꯭ꯔꯖꯥꯅ ꯄꯥꯝꯕꯁꯤꯗꯤ ꯄ꯭ꯔꯖꯥꯅ, ꯁꯔꯀꯥꯔꯅ ꯊꯦꯡꯅꯕꯤꯌꯨ ꯍꯥꯏꯗ꯭ꯔꯦꯕ, ꯑꯩꯈꯣꯏꯅ ꯊꯦꯡꯅꯅꯤ ꯍꯥꯏꯔꯛꯏꯗꯨꯅꯦꯕ꯫ UCMꯒꯤ ꯑꯣꯏꯔꯣ, ꯑꯃꯒꯤ ꯑꯣꯏꯔꯣ, ꯑꯃ ꯄ꯭ꯔꯦꯁ ꯑꯦꯟ ꯇꯥꯎ ꯊꯣꯛꯂꯛꯏ ꯃꯌꯥꯝꯗꯣ꯫ ꯑꯗꯨꯅ ꯑꯩꯈꯣꯏ ꯇꯨꯃꯤꯟꯅ ꯊꯥꯔꯣꯏ, ꯑꯋꯥꯡ ꯅꯣꯡꯄꯣꯛꯀꯤ ꯑꯣꯏꯅ ꯊꯦꯡꯅꯔꯅꯤ, ꯊꯥ ꯅꯤꯅꯤ ꯍꯨꯝꯅꯤꯗ ꯉꯥꯏꯗꯅ ꯑꯣꯚꯔꯑꯣꯜ ꯅꯣꯔꯠ ꯏꯁꯀꯤ ꯔꯤꯌꯦꯛꯁꯟꯒ ꯂꯥꯛꯇꯣꯏꯁꯦ꯫ ꯑꯗꯨꯅ ꯄꯤꯄꯜꯁꯀꯤ ꯇ꯭ꯔꯁ ꯗꯦꯐꯤꯁꯤꯠꯁꯤꯗꯤ ꯂꯩꯉꯥꯛꯄꯗꯗꯤ ꯀꯩꯁꯨ ꯌꯥꯝ ꯆꯥꯎꯅ ꯂꯩꯔꯕꯅꯤꯅ ꯑꯩꯗꯤ ꯄ꯭ꯔꯖꯥꯁꯤꯡꯅ ꯁꯤꯒꯤ ꯃꯇꯥꯡꯁꯤꯗ ꯀꯩꯁꯨ ꯂꯩꯇꯦꯅ ꯊꯝꯖꯒꯦ꯫ ꯑꯩ ꯑꯣꯖꯥ ꯖꯦꯅꯔꯦꯜ ꯂꯥꯛꯆꯒꯦ꯫ ꯑꯣꯖꯥ ꯖꯦꯅꯔꯦꯜꯒꯤ ꯏꯀꯣꯅꯣꯃꯤꯀꯦꯜ ꯄꯣꯏꯟ ꯑꯣꯐ ꯚ꯭ꯌꯨꯗ ꯍꯥꯏꯕ ꯇꯥꯏꯀꯣ, ꯑꯁꯨꯛ ꯂꯩꯔꯛꯄ ꯍꯧꯖꯤꯛ ꯂꯩꯔꯤꯕ ꯇꯪꯗꯨ ꯂꯩꯇꯥꯗꯕ ꯍꯥꯏ, ꯔꯥꯖꯅꯤꯇꯤꯒꯤ ꯇꯪꯗꯨ ꯂꯩꯇꯥꯗꯕꯁꯤ ꯉꯥꯏꯍꯥꯛ ꯑꯃꯨꯛ ꯄꯦꯠ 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 ꯅꯣꯡ ꯑꯃꯨꯛ ꯆꯨꯔꯒ ꯑꯃꯨꯛ ꯀꯪꯕ, ꯑꯃꯨꯛ ꯆꯨꯔꯒ ꯑꯃꯨꯛ ꯂꯥꯛꯄ, ꯁꯨꯃꯥꯏꯅ ꯇꯧ ꯂꯩꯕꯁꯤꯅ ꯑꯩꯈꯣꯏꯒꯤ ꯏꯀꯣꯅꯣꯃꯤꯗ ꯍꯥꯏꯇꯥꯔꯦꯀꯣ, ꯀꯌꯥꯝꯅ ꯃꯥꯡꯖꯩꯅ ꯈꯜꯂꯤ? ꯃꯔꯨꯑꯣꯏꯅ ꯇꯧꯒꯗꯕ ꯊꯕꯛꯁꯤꯡ, ꯗꯤꯕꯂꯞꯃꯦꯟꯒꯤ ꯋꯥꯔꯛꯁꯤꯡ ꯍꯧꯖꯤꯛ ꯑꯗꯨꯝ ꯃꯥꯒꯤ ꯇꯥꯔꯒꯦꯇꯦꯠ ꯇꯥꯏꯝꯗꯨ ꯑꯗꯨꯗꯒꯤ ꯍꯦꯟꯒꯠꯅ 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 ꯆꯪꯉꯒ ꯂꯣꯏ ꯂꯩꯒꯗꯣꯔꯦ꯫ ꯆꯩꯔꯛꯁꯤꯗ ꯑꯩꯈꯣꯏ ꯃꯅꯤꯄꯨꯔꯁꯤ ꯑꯗꯨꯝ ꯕꯟ ꯕ꯭ꯂꯣꯀꯦꯠꯅ ꯑꯗꯨꯝ ꯍꯧꯖꯤꯛ ꯑꯗꯨꯝ ꯋꯥꯏ ꯆꯥꯏꯕ, ꯍꯣꯏ, ꯈꯔ ꯑꯅꯧꯕ ꯁꯔꯀꯥꯔ ꯂꯥꯛꯄꯗꯒꯤ ꯈꯔ ꯂꯦꯞꯄ꯭ꯔꯦꯅ ꯇꯧꯕ, ꯑꯗꯨ ꯐꯅ ꯁꯥꯡꯅ ꯂꯦꯞꯄꯨꯔꯗꯨ ꯃꯔꯛ ꯃꯔꯛꯇ ꯑꯗꯨꯝ ꯇꯧꯅ ꯂꯥꯛꯏꯁꯤꯅꯤ꯫ ꯁ꯭ꯋꯥꯏꯗ ꯑꯩꯈꯣꯏ ꯏꯀꯣꯅꯣꯃꯤꯒꯤ ꯑꯣꯏꯕ ꯄꯣꯏꯟ ꯑꯣꯐ ꯚ꯭ꯌꯨꯗ ꯑꯣꯖꯥꯒꯤ ꯃꯤꯠꯌꯦꯡꯁꯦ ꯀꯃꯥꯏꯅ ꯇꯧꯏ? ꯂꯩꯔꯤꯕ ꯄꯣꯂꯤꯇꯤꯀꯦꯜ ꯑꯟꯔꯦꯁꯅ ꯀꯗꯥꯏ ꯐꯥꯎꯕꯗ ꯑꯦꯐꯦꯛ ꯇꯧꯋꯦꯅ ꯈꯜꯂꯤ? ꯑꯅꯤꯁꯤ ꯂꯣꯏꯅꯔꯒ ꯑꯗꯨꯝ ꯆꯠꯀꯅꯦꯕ꯫ ꯍꯥꯏꯗꯤ ꯀꯣꯛꯇꯦꯜ ꯍꯥꯏꯇꯥꯔꯦ, ꯑꯐꯕ ꯀꯣꯛꯇꯦꯜ ꯅꯠꯇꯦꯀꯣ꯫ ꯍꯥꯏꯗꯤ ꯁꯤꯒꯤ ꯄꯣꯂꯤꯇꯤꯀꯦꯜ ꯀ꯭ꯔꯥꯏꯁꯤꯁ, ꯏꯀꯣꯅꯣꯃꯤꯛ ꯀ꯭ꯔꯥꯏꯁꯤꯁ ꯍꯦꯟꯅ ꯑꯦꯒ꯭ꯔꯥꯚꯦꯠ ꯇꯧꯔꯛꯀꯗꯣꯔꯤꯅꯦꯕ꯫ ꯍꯦꯟꯅ ꯑꯦꯒ꯭ꯔꯥꯚꯦꯠ ꯇꯧꯔꯛꯀꯗꯣꯔꯤꯅꯤ꯫ ꯑꯗꯨꯅ ꯃꯁꯤꯅ ꯑꯩꯈꯣꯏꯅ ꯗꯣꯂꯥꯏ ꯇꯣꯡꯕꯒꯤ ꯋꯥꯏꯀꯨꯞ ꯄꯨꯕꯤꯅ ꯋꯥꯏ ꯍꯥꯏꯗꯅ ꯑꯩꯈꯣꯏꯅ ꯋꯥꯔꯤ ꯁꯥꯕꯒꯤ ꯋꯥꯅꯤ꯫ ꯁꯤ ꯗꯣꯂꯥꯏ ꯇꯣꯡꯕꯒꯤ ꯋꯥꯔꯤꯅꯦ꯫ ꯑꯩꯈꯣꯏꯅ ꯁꯨꯝ ꯍꯥꯏꯅꯕ ꯂꯩ, ꯃꯥꯗꯤ ꯀꯔꯤꯝ ꯆꯥꯖꯗꯦꯅ꯫ ꯀꯔꯤꯝ ꯆꯥꯗꯦꯗꯤ ꯃꯥ ꯁꯥ ꯆꯥꯗꯦ, ꯉꯥ ꯆꯥꯗꯦ, ꯑꯗꯒꯤ ꯆꯥ ꯊꯛꯇꯦ, ꯀ꯭ꯋꯥ ꯆꯥꯗꯦ, ꯀꯔꯤꯝ ꯆꯥꯗꯦ, ꯃꯥ ꯆꯥꯖꯔꯤ ꯄꯩꯁꯥ ꯉꯥꯛꯇꯅꯤ꯫ ꯑꯗꯨ ꯃꯁꯤꯒꯤ ꯋꯥꯔꯤꯁꯦ ꯑꯃꯨꯛꯇꯪ ꯊꯤꯡꯕ ꯑꯃ ꯆꯪꯉꯦꯕ꯫ ꯑꯗꯨꯅ ꯑꯩꯗꯤ ꯁꯨꯃꯥꯏꯅ ꯈꯜꯂꯦ, ꯃꯅꯤꯄꯨꯔꯗ ꯑꯩꯈꯣꯏꯒꯤ ꯏꯍꯥꯟ ꯍꯥꯟꯅ ꯑꯩꯗꯤ BJPꯒꯨꯝꯕ ꯄꯥꯔꯇꯤ, ꯌꯥꯝꯅ ꯑꯩꯈꯣꯏꯒꯤ ꯃꯣꯗꯤꯅ ꯂꯨꯆꯤꯡꯉꯤꯕ, ꯃꯣꯗꯤꯁꯤ ꯌꯥꯝ ꯇ꯭ꯔꯥꯟꯁꯄꯦꯔꯦꯟ ꯑꯣꯏ, ꯑꯗꯒꯤ ꯑꯃꯅ ꯁꯦꯟꯖꯥ ꯊꯨꯝꯖꯥ ꯇꯧꯗꯦ ꯍꯥꯏꯕꯒꯤ ꯋꯥꯁꯤ ꯃꯌꯥꯝ ꯉꯥꯡꯅꯕ ꯂꯩ꯫ ꯃꯥ ꯃꯁꯥꯃꯛꯅꯁꯨ ꯃꯅꯤꯄꯨꯔꯗ ꯃꯃꯥꯡꯒꯤ ꯃꯥꯅ ꯏꯂꯦꯛꯁꯟꯒꯤ ꯀꯦꯝꯄꯦꯟ ꯂꯥꯛꯄ ꯃꯇꯝꯗ ꯍꯥꯏꯔꯝꯃꯤꯁꯤ, 10%ꯀꯤ ꯁꯤꯒꯤ ꯒꯚꯔꯟꯃꯦꯟꯁꯤ 0%ꯀꯤ ꯒꯚꯔꯟꯃꯦꯟꯅ ꯗꯤꯐꯤꯠ ꯇꯧꯅꯤ ꯍꯥꯏꯈꯤꯕꯅꯦꯕ꯫ ꯑꯗꯨꯅ ꯁ꯭ꯋꯥꯏꯁꯤꯗ ꯑꯩꯅ ꯄꯨꯛꯅꯤꯡ ꯆꯤꯡꯁꯤꯟꯖꯔꯀꯥꯟꯗ, ꯍꯧꯖꯤꯛ ꯃꯔꯨꯑꯣꯏꯅ ꯑꯩꯈꯣꯏꯒꯤ ꯃꯟꯇ꯭ꯔꯤ ꯑꯣꯏꯕꯤꯔꯤꯕ ꯃꯌꯥꯝꯁꯦ, MLA ꯋꯥ ꯊꯝꯈꯤꯁꯦꯕ, ꯆꯤꯐ ꯃꯤꯅꯤꯁꯇꯔꯗꯒꯤ ꯍꯧꯕꯤꯗꯅ ꯃꯟꯇ꯭ꯔꯤ ꯑꯣꯏꯕꯤꯔꯤꯕ ꯃꯌꯥꯝꯁꯤꯒꯤ ꯆꯍꯤꯒꯤ ꯃꯥꯒꯤ ꯁꯦꯟꯊꯣꯛꯁꯦ ꯀꯌꯥꯅꯣꯁꯦ, ꯑꯦꯀꯥꯎꯟꯇꯦꯠ ꯑꯣꯏꯕ ꯁꯤ ꯀꯌꯥꯅꯣꯁꯦ ꯑꯩ ꯆꯍꯤ ꯈꯨꯗꯤꯡꯒꯤ ꯂꯥꯎꯊꯣꯛꯍꯟꯅꯤꯡꯉꯦ꯫ ꯍꯥꯏꯗꯤ ꯃꯁꯤꯒꯤ ꯄꯣꯠꯁꯤꯃ ꯈꯔ ꯌꯥꯎꯔꯗꯤ ꯈꯔ ꯐꯗꯧ ꯃꯥꯜꯂꯦꯕ꯫ ꯅꯠꯇ꯭ꯔꯒꯗꯤ ꯑꯩꯈꯣꯏꯒꯤ ꯃꯥꯒꯤ ꯆꯍꯤ ꯑꯃꯗ ꯃꯥꯅ ꯇꯥꯟꯕ ꯉꯝꯕꯁꯤ ꯀꯌꯥꯅꯣ, ꯑꯗꯩ ꯃꯥꯅ ꯁꯥꯒꯠꯂꯤꯕ, ꯑꯗꯒꯤ ꯃꯥꯅ ꯂꯦꯞꯁꯤꯜꯂꯤꯕ ꯃꯌꯥꯝꯁꯤꯅ ꯀꯌꯥꯅꯣ ꯍꯥꯏꯕꯁꯦ ꯃꯁꯤ ꯆꯍꯤ ꯈꯨꯗꯤꯡꯒꯤ ꯌꯥꯝꯅ ꯇ꯭ꯔꯥꯟꯁꯄꯔꯦꯟ ꯑꯣꯏꯅ ꯃꯤꯌꯥꯝꯗ ꯑꯃꯨꯛꯇꯪ ꯂꯥꯎꯊꯣꯛꯄ꯫ ꯍꯥꯏꯗꯤ ꯃꯁꯤ ꯕꯤꯍꯥꯔꯗ ꯇꯧꯏ, ꯑꯗꯨꯒ ꯏꯚꯟ UPꯒꯤ ꯑꯗꯤꯇ꯭ꯌꯅꯥꯊꯀꯤ ꯃꯁꯤ ꯍꯦꯛ ꯍꯧꯋꯦꯕ, ꯍꯦꯛ ꯋꯥꯁꯛ ꯍꯦꯛ ꯂꯧꯕ ꯃꯁꯤ ꯍꯥꯟꯅ ꯂꯥꯎꯊꯣꯛꯑꯦ꯫ ꯃꯁꯤꯅꯁꯨ ꯈꯔ ꯑꯩꯈꯣꯏꯒꯤ ꯃꯨꯟꯅꯕꯒꯤ ꯆꯥꯡꯁꯦ ꯈꯔ ꯍꯟꯊꯕ ꯖꯥꯠꯅꯤ꯫ ꯍꯥꯏꯗꯤ ꯃꯨꯟꯅꯕꯒꯤ ꯆꯥꯡ ꯍꯟꯊꯔꯛꯀꯗꯣꯏ ꯁ꯭ꯋꯥꯏꯁꯨ ꯌꯥꯝ ꯃꯔꯤ ꯂꯩꯅꯩꯕ꯫ ꯇꯥꯟꯕ ꯌꯥꯗ꯭ꯔꯕꯅꯤꯅ꯫ ꯑꯗꯩ ꯉꯁꯥꯏꯒꯤ ꯍꯦꯛꯇ ꯍꯧꯕ, ꯍꯦꯛꯇ ꯉꯔꯥꯡꯗꯪ ꯑꯩꯈꯣꯏꯒꯤ ꯁꯦꯡꯒꯝ ꯕꯣꯟ ꯑꯣꯏꯔꯝꯕ ꯉꯁꯤ ꯖꯦꯝꯁ ꯕꯣꯟ ꯑꯣꯏꯕ ꯍꯦꯛꯇ ꯌꯥꯕꯒꯤ ꯊꯥꯛꯀꯤ ꯄꯣꯠꯅꯦꯕ ꯍꯧꯖꯤꯛ ꯑꯩꯈꯣꯏ ꯋꯦꯜꯊꯇ ꯂꯩꯔꯤꯁꯦ꯫ ꯑꯗꯨꯅ ꯃꯁꯥꯒꯤ ꯁꯦꯟꯊꯣꯛꯀ ꯁꯨꯡꯆꯥ ꯆꯥꯟꯅꯗꯅ, ꯁꯦ ꯌꯨꯅꯤꯚꯔꯁꯤꯇꯤ ꯑꯣꯖꯥ ꯑꯃꯅ ꯌꯥꯝ ꯍꯦꯟꯒꯠꯖꯥꯠꯅꯤ ꯇꯣꯂꯣꯞꯁꯦ꯫ ꯌꯥꯝ ꯍꯦꯟꯒꯠꯖꯥꯠꯅꯦꯕ ꯇꯣꯂꯣꯞꯁꯦ꯫ ꯑꯗꯣ ꯃꯅꯤꯄꯨꯔꯒꯤ ꯑꯥꯔꯠꯁ ꯑꯦꯟ ꯀꯜꯆꯔ ꯑꯗꯩ ꯁ꯭ꯄꯣꯔꯠꯁꯇ ꯊꯥꯗꯔꯤꯕ ꯕꯖꯦꯠꯁꯤꯗꯒꯤ ꯍꯦꯟꯅ, ꯃꯁꯤꯒꯤ ꯆꯍꯤꯗ ꯊꯥꯗꯔꯤꯕꯁꯤꯗꯒꯤ ꯍꯦꯟꯅ ꯃꯥꯒꯤ ꯂꯟ ꯊꯨꯝ ꯄꯩꯁꯟꯕ ꯃꯌꯥꯝꯁꯨ ꯌꯥꯎꯔꯝꯒꯅꯦꯕ꯫ ꯑꯗꯨꯅ ꯑꯩꯅ ꯁꯨꯝ ꯐꯥꯒꯤ ꯇꯧꯔꯤꯅꯦ, ꯃꯅꯤꯄꯨꯔꯒꯤ ꯃꯃꯥꯡꯗ ꯀꯦꯟꯗꯤꯗꯦꯠ ꯑꯣꯏꯈꯤꯕ ꯃꯤꯁꯛ ꯑꯃ, ꯃꯥꯅ ꯊꯥꯒꯠꯄ ꯑꯦꯐꯤꯗꯦꯕꯤꯠꯇ ꯃꯥꯒꯤ ꯂꯟ ꯊꯨꯝꯁꯦ ꯀꯌꯥꯝ ꯂꯩꯒꯦꯅ ꯍꯥꯏꯕ, ꯆꯤꯡꯒꯤꯁꯨꯅꯤꯀꯣ, ꯍꯧꯖꯤꯛ ꯊꯥꯒꯠꯂꯛꯏꯕ ꯃꯤꯁꯛꯁꯤ ꯆꯤꯡꯒꯤ ꯀꯦꯟꯗꯤꯗꯦꯠ ꯑꯃꯅꯦꯕ꯫ ꯑꯗꯣ ꯃꯥꯅ ꯊꯥꯒꯠꯂꯛꯄꯁꯤꯗ ꯄꯜꯂꯛꯄ ꯑꯁꯦꯡꯕ, ꯑꯁꯦꯡꯕ ꯍꯥꯏꯗꯤ ꯃꯥꯅ ꯄꯤꯔꯛꯄ, ꯑꯗꯨ ꯑꯇꯩ ꯑꯇꯩ ꯃꯌꯥꯝꯁꯨ ꯂꯩꯔꯝꯕ ꯌꯥꯏ, ꯃꯥꯅ ꯄꯤꯔꯛꯄ ꯃꯥꯒꯤ ꯍꯧꯖꯤꯛꯀꯤ ꯑꯦꯐꯤꯗꯦꯕꯤꯠꯇ ꯄꯜꯂꯤꯕ ꯁꯦꯟꯊꯣꯛꯇꯣ, ꯑꯗꯨꯒꯤ ꯆꯥꯡꯗꯨ ꯌꯧꯅꯕ ꯍꯣꯠꯅꯕ ꯃꯇꯝꯗ ꯑꯩꯈꯣꯏꯅ ꯃꯅꯤꯄꯨꯔ ꯍ꯭ꯌꯨꯃꯦꯟ ꯔꯥꯏꯠꯁ ꯀꯣꯃꯤꯁꯟ ꯍꯧꯖꯤꯛ ꯌꯥꯝꯅ ꯋꯥꯡ ꯋꯥꯡ ꯂꯥꯎꯅ ꯑꯩꯈꯣꯏꯒꯤ ꯇꯧꯕꯒꯤ ꯃꯑꯣꯡꯗ ꯂꯩꯔꯛꯏꯕ, ꯃꯦꯝꯕꯔꯕꯨꯗꯤ ꯁꯨꯅ ꯍꯥꯞꯇ꯭ꯔꯤ꯫ ꯃꯁꯤꯒꯤꯁꯤꯅ ꯃꯗꯨ ꯌꯧꯅꯕ ꯍꯣꯠꯅꯕꯗ ꯆꯍꯤ 700 ꯆꯪꯅꯦꯕ꯫ ꯃꯥꯒꯤ ꯁꯦꯟꯊꯣꯛꯁꯤ ꯌꯧꯅꯕ ꯍꯣꯠꯅꯕꯗ, ꯃꯥꯒꯤ ꯍꯧꯖꯤꯛꯀꯤ ꯃꯥꯒꯤ ꯏꯟꯀꯝꯁꯦ, ꯃꯁꯤ ꯌꯧꯅꯕ ꯍꯣꯠꯅꯕꯗ, ꯏꯟꯀꯝ ꯍꯥꯏꯗ꯭ꯔꯥ ꯃꯣꯏꯗꯤ ꯑꯩꯈꯣꯏꯒꯤ ꯑꯦꯁꯦꯠ ꯍꯥꯏꯇꯥꯔꯦ꯫ ꯑꯗꯨꯒ ꯃꯅꯤꯄꯨꯔ ꯋꯨꯃꯦꯟ ꯀꯃꯤꯁꯟꯅ ꯃꯗꯨꯒꯤꯗꯨ ꯇꯥꯟꯅꯅꯕ ꯍꯣꯠꯅꯕ ꯃꯇꯝꯗ ꯃꯥꯅ ꯆꯍꯤ ꯈꯨꯗꯤꯡꯒꯤ ꯃꯉꯣꯟꯗ ꯊꯥꯗꯔꯤꯕ ꯁꯦꯟꯐꯝꯁꯦ, ꯃꯁꯤ ꯃꯥ ꯂꯣꯏ ꯁꯦꯀ꯭ꯔꯤꯐꯥꯏꯁ ꯇꯧꯔꯕ, ꯇꯣꯂꯣꯞꯁꯨ ꯂꯧꯗꯕ, ꯑꯇꯩ ꯑꯇꯩ ꯊꯥꯎ ꯅꯨꯡꯒꯁꯨ ꯑꯃꯠꯇ ꯍꯟꯗ ꯂꯣꯏꯅ ꯇꯨꯡꯁꯤꯟꯕꯗ ꯆꯍꯤ 800 ꯆꯪꯅꯦꯕ꯫ ꯑꯗꯨꯒꯤ ꯊꯥꯛꯅꯦꯕ ꯍꯧꯖꯤꯛ ꯂꯩꯔꯤꯁꯦ꯫ ꯑꯗꯨꯅ ꯑꯩꯈꯣꯏꯒꯤ ꯃꯅꯤꯄꯨꯔꯁꯤ ꯍꯣꯏ ꯂꯥꯏꯔꯩ ꯍꯥꯏꯕꯒꯤ ꯋꯥꯅꯤ, ꯑꯗꯨ ꯂꯥꯏꯔꯩ ꯍꯥꯏꯗꯨꯅ ꯃꯤ ꯈꯨꯗꯤꯡꯃꯛ ꯂꯥꯏꯔꯗꯦꯕ꯫ ꯈꯔꯅ ꯁꯥꯏꯅꯤꯡꯅꯤ, ꯈꯔꯅ ꯁꯐꯔꯤꯡꯅꯦꯕ꯫ ꯑꯗ ꯁꯐꯔꯤꯡ ꯃꯌꯥꯝꯁꯤꯗ ꯑꯩ ꯑꯝꯇꯪ ꯍꯥꯏꯖꯒꯦꯕ꯫ ꯅꯍꯥꯟꯁꯤ ꯄꯥꯎ ꯑꯣꯏꯅ ꯊꯥꯔꯛꯄꯅꯤ, ꯀꯌꯥꯗ ꯀꯗꯥꯏꯐꯥꯎ ꯆꯨꯝꯕꯅꯣꯗꯤ ꯈꯪꯗꯦ꯫ ꯍꯧꯖꯤꯛ ꯑꯉꯥꯡꯁꯤ ꯃꯥꯁꯤ ꯇꯨꯏꯁꯟ ꯇꯧꯕꯒꯤ ꯄꯩꯁꯥꯁꯤ ꯄꯤꯅꯤꯡꯉꯥꯏ ꯂꯩꯇ꯭ꯔꯕ꯫ ꯑꯗ ꯃꯃꯥꯟꯅꯕꯤ ꯃꯌꯥꯝꯅꯗꯤ ꯑꯩꯈꯣꯏ ꯇꯨꯏꯁꯟꯒꯤ ꯄꯩꯁꯥꯁꯤ ꯄꯤꯅꯔꯛꯄꯁꯤꯗ ꯃꯥꯗꯤ ꯁꯨꯝ ꯃꯇꯝꯁꯤ ꯍꯦꯟꯗꯣꯔꯛꯇꯅ ꯌꯥꯝꯅ ꯏꯀꯥꯏꯔꯕ꯫ ꯑꯗ ꯃꯥꯒꯤ ꯄꯦꯔꯦꯟꯁꯤꯡꯁꯤꯒꯤ ꯃꯥꯒꯤ ꯏꯟꯀꯝꯁꯤꯗꯤ ꯂꯩꯇꯕꯅꯤꯅ, ꯍꯌꯦꯡ ꯄꯤꯒꯦ, ꯍꯪꯆꯤꯠ ꯄꯤꯒꯦ, ꯍꯌꯦꯡ ꯄꯤꯒꯦ, ꯍꯪꯆꯤꯠ ꯄꯤꯒꯦꯅ ꯇꯧꯕꯁꯤꯗ ꯉꯁꯥꯏꯒꯤ ꯅꯨꯡꯉꯥꯏꯇꯕ ꯁꯨꯝ ꯐꯥꯎꯅꯔꯛꯄ ꯖꯥꯠꯅꯦꯕ꯫ ꯑꯗꯩ ꯑꯉꯥꯡꯗꯨ ꯁꯨꯃꯥꯏꯅ ꯇꯧꯗꯅ ꯃꯗꯨ ꯁꯨꯁꯥꯏꯠ ꯇꯧꯏ ꯍꯥꯏꯗꯅ, ꯀꯗꯥꯏꯐꯥꯎ ꯆꯨꯝꯕꯅꯣꯗꯤ ꯈꯪꯗꯦ, ꯑꯩꯈꯣꯏ ꯅꯨꯄꯤꯒꯤ ꯂꯨꯞ ꯑꯃꯅ ꯑꯩꯉꯣꯟꯗ ꯁꯤ ꯃꯦꯁꯦꯖ ꯄꯤꯔꯛꯄꯅꯦꯕ꯫ ꯑꯗꯨꯅ ꯍꯧꯖꯤꯛ ꯂꯩꯔꯤꯁꯤ ꯀꯔꯝꯍꯥꯏꯅ ꯇꯧꯒꯦꯗ, ꯐꯤꯕꯝꯁꯤ ꯌꯥꯝ ꯁꯥꯗ꯭ꯔꯦꯕ꯫ ꯍꯧꯖꯤꯛ ꯌꯨꯝ ꯌꯨꯝ ꯈꯨꯗꯤꯡꯃꯛꯁꯤꯗ ꯂꯩꯔꯤꯁꯤ ꯑꯉꯛꯄ ꯐꯪꯅ ꯑꯋꯥꯕꯁꯤ, ꯁꯦꯟ ꯊꯨꯝꯒꯤ ꯑꯋꯥꯕꯁꯦ ꯑꯉꯛꯄ ꯐꯪꯅ ꯂꯩꯔꯦ꯫ ꯑꯗꯨ ꯀꯃꯥꯏꯅ ꯇꯧꯏ? ꯈꯨꯡꯒꯪꯗꯗꯤ ꯑꯃꯨꯛ ꯍꯦꯟꯅ ꯑꯋꯥꯕꯁꯤ ꯂꯩꯌꯦꯕ꯫ ꯁꯦꯟꯗꯣꯟꯒꯤ ꯀꯣꯝꯁꯦ ꯂꯣꯏ ꯄꯨꯊꯗꯅ ꯃꯌꯨꯝꯗ ꯍꯧꯖꯤꯛ ꯑꯍꯤꯡ ꯇꯨꯝꯗꯕ, ꯑꯍꯤꯡ ꯇꯨꯝꯗꯕ ꯍꯦꯛ ꯅꯣꯡꯉꯥꯟꯕꯒ ꯏꯃꯨꯡ ꯃꯅꯨꯡ ꯂꯣꯏ ꯄꯨꯊꯣꯛꯇꯅ ꯋꯥꯀꯤꯡ ꯆꯠꯄꯁꯤ ꯃꯌꯥꯝ ꯌꯥꯎꯔꯕꯅꯦꯕ꯫ ꯏꯃꯨꯡ ꯃꯅꯨꯡ ꯄꯤꯁꯛ ꯄꯤꯛꯈ꯭ꯔꯕ ꯑꯉꯥꯡꯗꯣ ꯋꯥꯀꯤꯡ ꯄꯨꯊꯣꯔꯛꯏꯅꯤꯀꯣ꯫ ꯀꯩꯅꯣ, ꯃꯥ ꯍꯦꯛ ꯊꯅꯝꯗ ꯍꯥꯏꯗꯣꯔꯛꯀꯗꯣꯏꯕ꯫ ꯀꯗꯥꯏ ꯂꯩꯈ꯭ꯔꯒꯦ ꯇꯥꯟꯅꯔꯛꯀꯗꯣꯏꯕ, ꯄꯩꯁꯥ ꯊꯧꯕ ꯇꯥꯟꯅꯔꯛꯀꯗꯣꯏꯕ꯫ ꯑꯗꯨꯅ ꯁꯤꯒꯤ ꯊꯥꯛꯁꯤ ꯌꯧꯔꯕꯅꯦꯕ꯫ ꯑꯗꯨꯅ ꯁꯤꯒꯤ ꯈꯝ ꯊꯦꯡꯅ ꯋꯥꯔꯕ ꯃꯇꯝꯁꯤꯗꯩꯗ, ꯑꯗꯒꯤ ꯍꯧꯖꯤꯛ ꯏꯀꯪ ꯊꯣꯛꯄꯒꯤ ꯑꯋꯥꯕ, ꯏꯆꯥꯎ ꯊꯣꯛꯂꯛꯀꯗꯥꯏꯁꯨ ꯍꯥꯏꯕ ꯉꯝꯗ꯭ꯔꯤ꯫ ꯁꯤꯗꯩꯗ ꯑꯩꯈꯣꯏꯒꯤ ꯈꯨꯡꯒꯪꯗ ꯃꯇꯦꯡ ꯄꯤꯅꯅꯕ, ꯍꯥꯏꯗꯤ ꯂꯥꯏꯔꯕꯁꯤꯡꯁꯤꯗ ꯃꯇꯦꯡ ꯄꯤꯅꯕ ꯂꯩꯔꯤꯕ ꯅꯦꯁꯅꯦꯜ ꯔꯨꯔꯦꯜ ꯏꯝꯄ꯭ꯂꯣꯏꯃꯦꯟ ꯒꯦꯔꯦꯟꯇꯤ ꯁ꯭ꯀꯤꯝꯁꯦ, ꯃꯁꯤ ꯀꯃꯥꯏꯅ ꯇꯧꯒꯦꯗ, ꯌꯥꯝ ꯅꯨꯡꯉꯥꯏꯇꯕ ꯑꯃꯗꯤ ꯀꯔꯝꯍꯥꯏꯅ ꯇꯧꯒꯦꯗ, ꯃꯅꯤꯄꯨꯔꯁꯤ ꯆꯍꯤ ꯈꯨꯗꯤꯡꯒꯤ ꯂꯨꯄꯥ in terms of hundreds of crores ꯁꯨꯝ ꯍꯟꯊꯔꯛꯑꯦꯕ꯫ ꯍꯥꯏꯗꯤ ꯃꯤꯖꯣꯔꯥꯝꯅ ꯑꯩꯈꯣꯏꯗꯤ ꯀꯔꯣꯔ 140 ꯍꯦꯟꯈ꯭ꯔꯦ꯫ ꯌꯦꯡꯉꯨ, ꯄꯤꯛꯈ꯭ꯔꯕ ꯃꯤꯖꯣꯔꯥꯝꯁꯤꯅ NREGSꯇ ꯀꯔꯣꯔ 140 ꯍꯦꯟꯈ꯭ꯔꯦꯕ꯫ ꯃꯤꯖꯣꯔꯥꯝꯁꯤ ꯀꯔꯤꯒꯤ ꯁꯔꯀꯥꯔꯅꯣ ꯃꯌꯥꯝ ꯑꯗꯨꯝ ꯈꯪꯉꯦ꯫ ꯀꯔꯣꯔ 140 ꯍꯦꯟꯈ꯭ꯔꯦ꯫ ꯑꯗꯨꯒ ꯃꯅꯤꯄꯨꯔꯁꯤꯅ ꯀꯔꯝꯍꯥꯏꯅ ꯇꯧꯒꯦꯗ, ꯃꯅꯤꯄꯨꯔꯗ ꯂꯩꯔꯤꯕ ꯑꯩꯈꯣꯏꯒꯤ ꯒ꯭ꯔꯥꯝ ꯄꯟꯆꯥꯌꯠꯁꯦ, ꯒ꯭ꯔꯥꯝ ꯄꯟꯆꯥꯌꯠ 1000, 1000 ꯅꯠꯇꯦ, ꯒ꯭ꯔꯥꯝ ꯄꯟꯆꯥꯌꯠ 1029 ꯉꯁꯤ ꯐꯥꯎꯕꯒꯤ ꯅꯨꯃꯤꯠꯁꯤꯗ ꯍꯟꯗꯛ ꯆꯍꯤꯒꯤ ꯂꯨꯄꯥ ꯑꯃ ꯀ꯭ꯔꯣꯁ ꯇꯧꯗ꯭ꯔꯤ꯫ ꯉꯁꯤ ꯐꯥꯎꯕꯒꯤ ꯅꯨꯃꯤꯠ, ꯑꯩ ꯍꯧꯖꯤꯛ ꯍꯧꯖꯤꯛꯇ ꯌꯦꯡꯉꯤꯅꯤꯀꯣ꯫ ꯃꯤꯅꯤꯁꯇ꯭ꯔꯤꯅ ꯄꯤꯕ ꯏꯟꯐꯣꯔꯃꯦꯁꯟꯅꯦꯕ꯫ ꯒ꯭ꯔꯥꯝ ꯄꯟꯆꯥꯌꯠ 1209 ꯑꯥꯎꯠ ꯑꯣꯐ 3150 ꯂꯩ꯫ ꯃꯅꯤꯄꯨꯔꯗ ꯂꯩꯕ ꯒ꯭ꯔꯥꯝ ꯄꯟꯆꯥꯌꯠ ꯃꯁꯤꯡꯁꯦ 3150ꯁꯤ ꯃꯅꯨꯡꯗ ꯂꯤꯁꯤꯡ ꯑꯃꯒ ꯑꯩꯈꯣꯏ 29ꯗꯤ ꯂꯨꯄꯥ ꯑꯃ ꯀ꯭ꯔꯣꯁ ꯇꯧꯗꯦꯅ ꯏꯔꯦꯕ꯫ ꯃꯁꯤ ꯑꯩꯁꯨ ꯍꯥꯟꯅ ꯈꯪꯉꯝꯗꯦ꯫ ꯃꯄꯥꯟꯒꯤ ꯅꯍꯥꯟ MP ꯑꯃ ꯂꯥꯛꯑꯝꯃꯦꯕ꯫ ꯑꯁ, ꯃꯅꯤꯄꯨꯔꯁꯤ ꯌꯥꯝ ꯀꯤꯅꯤꯡꯉꯥꯏ ꯑꯣꯏꯔꯦ, ꯁꯤ ꯑꯣꯏꯔꯒꯗꯤ ꯅꯣꯏ ꯀꯔꯤꯝ ꯍꯥꯏꯗ꯭ꯔꯤ ꯀꯩꯒꯤꯅꯣ ꯍꯥꯏꯗꯅ꯫ ꯑꯗꯨꯅ ꯑꯩꯅ ꯄꯟꯖꯅꯤꯡꯉꯤꯗꯤ, ꯑꯩꯅ ꯂꯣꯏꯁꯤꯟꯖꯕꯗ ꯍꯥꯏꯖꯅꯤꯡꯉꯤꯁꯦ, ꯁꯨꯛ ꯌꯥꯝꯅ ꯋꯥꯔꯕ ꯐꯤꯕꯝꯁꯤꯡꯁꯤꯗ ꯑꯩꯈꯣꯏ ꯃꯁꯤꯗꯩꯗ ꯀꯔꯤ ꯇꯧꯁꯤꯒꯦ ꯍꯥꯏꯗꯅ ꯑꯩꯈꯣꯏ ꯃꯗꯨꯗ ꯀꯣꯛ ꯊꯥꯗꯗꯅ, ꯃꯗꯨꯗ ꯑꯩꯈꯣꯏꯒꯤ ꯃꯃꯥꯏꯁꯤ ꯂꯩꯔꯤꯕ ꯍꯤꯃꯥꯏꯁꯤ ꯀꯃꯥꯏꯅ ꯆꯨꯝꯒꯗꯒꯦ ꯈꯟꯅꯒꯗꯧꯕ ꯃꯇꯝꯁꯤꯗꯩꯗ ꯉꯁꯥꯏꯒꯤ ꯐꯝ ꯃꯨꯟꯅꯕꯒꯤ ꯂꯥꯟ ꯁꯤ ꯄꯥꯎ ꯑꯣꯏꯅ ꯇꯥꯕꯁꯦ, ꯃꯁꯤ ꯂꯩꯕꯥꯛꯀꯤ ꯑꯣꯏꯅ ꯈ꯭ꯋꯥꯏꯗꯒꯤ ꯂꯥꯏꯕꯛ ꯊꯤꯕ, ꯑꯗꯨ ꯏꯇꯤꯍꯥꯁꯅ ꯉꯥꯛꯄꯤꯔꯣꯏꯗꯕ ꯑꯗꯨꯒꯨꯝꯕ ꯃꯈꯜꯒꯤ ꯄꯣꯠꯅꯦꯅꯗꯤ ꯈꯜꯂꯤ꯫ ꯌꯥꯝ ꯐꯖꯕ ꯋꯥꯐꯝ ꯊꯝꯕꯤ꯫ ꯃꯇꯝꯁꯨ ꯂꯣꯏꯁꯤꯜꯂꯛꯑꯒ ꯑꯣꯖꯥ ꯂꯥꯛꯆꯅꯤꯡꯉꯤꯁꯤ ꯑꯩꯈꯣꯏ ꯐꯝ ꯃꯨꯟꯅꯕꯒꯤ ꯋꯥꯐꯝ, ꯑꯗꯨꯒ ꯑꯩꯈꯣꯏ ꯃꯁꯤꯅ ꯄ꯭ꯔꯖꯥꯁꯤꯡꯅ ꯈꯜꯂꯤꯕ ꯋꯥꯈꯜ, ꯑꯗꯨꯒ ꯃꯁꯤꯅ ꯑꯩꯈꯣꯏ ꯄꯤꯔꯤꯕ ꯆꯩꯊꯦꯡ ꯃꯌꯥꯝꯁꯤ ꯄꯨꯟꯁꯤꯜꯂꯒ ꯇꯨꯁꯤꯜꯂꯀꯥꯟꯗ ꯑꯩꯈꯣꯏ ꯃꯅꯤꯄꯨꯔꯒꯤ ꯑꯣꯏꯅ ꯉꯁꯤ ꯉꯁꯥꯏ ꯇꯥꯛꯄꯤꯔꯤ ꯑꯩꯈꯣꯏ ꯖꯅꯅꯦꯇꯥ ꯏꯔꯥꯕꯣꯠꯀꯤ ꯉꯁꯤ ꯃꯄꯣꯛ ꯀꯨꯝꯑꯣꯟ ꯄꯥꯂꯟꯁꯨ ꯇꯧꯔꯤ꯫ ꯑꯗꯨꯒꯨꯝꯕ ꯂꯤꯗꯔ ꯑꯃ ꯗꯔꯀꯥꯔ ꯑꯣꯏꯕ꯭ꯔꯥ? ꯑꯗꯨ ꯅꯠꯇ꯭ꯔꯒꯗꯤ ꯑꯩꯈꯣꯏ ꯃꯅꯤꯄꯨꯔꯒꯤ ꯃꯥꯏꯑꯣꯟꯁꯤ ꯀꯗꯥꯏꯗ ꯆꯠꯈꯤꯕ ꯇꯥꯔꯤ? ꯇꯣꯉꯥꯟ ꯇꯣꯉꯥꯟꯕ ꯗꯤꯕꯂꯞꯃꯦꯟꯒꯤ ꯄꯥꯏꯈꯠꯀꯗꯕ ꯊꯕꯛ ꯊꯧꯔꯝ ꯃꯌꯥꯝ ꯑꯁꯤ ꯊꯦꯡꯊꯗꯨꯅ ꯂꯩꯕ ꯃꯌꯥꯝ ꯑꯃ ꯂꯩꯔꯤꯕ, ꯑꯗꯒꯤ ꯄꯩꯁꯥ ꯀꯥꯏꯒꯗꯕ ꯇꯧꯒꯗꯕ, ꯑꯗꯒꯤ ꯁꯦꯟꯇꯔꯒꯤ ꯂꯥꯛꯀꯗꯕ ꯃꯌꯥꯝ, ꯁꯤꯒꯤ ꯇꯪ ꯇꯥꯗꯕ ꯑꯃ ꯂꯩꯕꯁꯤꯅ ꯍꯧꯖꯤꯛ ꯂꯩꯕ ꯃꯌꯥꯝ ꯄꯟꯕꯤꯈꯤꯗꯨꯅꯤ꯫ ꯑꯩꯈꯣꯏ ꯃꯦꯟꯄꯦꯛꯅ ꯇꯥꯡ 2ꯗ ꯍꯧꯔꯒ, ꯑꯗꯒꯤ JCLPSꯅ ꯑꯩꯈꯣꯏ ꯃꯅꯤꯄꯨꯔ ꯄꯤꯄꯜꯁ ꯕꯤꯜꯒꯤ ꯃꯇꯥꯡꯗ, ꯑꯗꯨꯒ CABꯒꯤ ꯃꯇꯥꯡꯗ ꯍꯟꯗꯛ ꯂꯥꯛꯏꯕ ꯁꯦꯁꯟꯁꯤꯗ ꯑꯩꯈꯣꯏꯒꯤ ꯍꯣꯝ ꯃꯤꯅꯤꯁꯇꯔ ꯑꯩꯈꯣꯏꯒꯤ ꯑꯃ ꯑꯃꯤꯠ ꯁꯥꯍꯅꯁꯨ ꯍꯥꯏꯔꯤꯁꯤꯅꯤ, ꯑꯩꯈꯣꯏ ꯆꯞ ꯆꯥꯅ ꯑꯩꯈꯣꯏ CAB ꯄꯨꯊꯣꯛꯀꯅꯦꯅ꯫ ꯁ꯭ꯋꯥꯏꯁꯤꯗ ꯑꯩꯈꯣꯏ ꯁꯨꯃꯥꯏꯅ ꯁꯨꯝ ꯇꯧ ꯂꯩꯔꯒꯗꯤ ꯑꯩꯈꯣꯏꯅ ꯌꯥꯝꯅ ꯑꯈꯪ ꯑꯍꯩꯒꯤ ꯋꯥꯁꯨ ꯅꯠꯇꯦ, ꯈꯟꯅꯕꯁꯤ ꯃꯌꯥꯝꯅ ꯄꯨꯔꯤꯕ ꯄꯣꯠꯇꯨꯅꯤ, ꯃꯥꯡꯗ ꯇꯥꯔꯒ ꯂꯩꯕ ꯄꯣꯠꯇꯨꯅꯤ꯫ ꯁ꯭ꯋꯥꯏꯁꯤꯗ ꯑꯩꯒꯤ ꯀꯔꯤ ꯃꯣꯠ ꯂꯩ? ꯑꯩ ꯃꯥꯡꯗ ꯑꯍꯥꯟꯕꯗ ꯑꯩꯈꯣꯏ ꯖꯅꯅꯦꯇꯥ ꯏꯔꯥꯕꯣꯠꯀꯨꯝꯕ ꯑꯃ ꯄꯣꯛꯄ ꯗꯔꯀꯥꯔ ꯂꯩꯕ꯭ꯔꯥ ꯍꯥꯏꯁꯦ ꯍꯦꯟꯅ ꯑꯩꯈꯣꯏ ꯃꯔꯨ ꯑꯣꯏ꯫ ꯃꯔꯝꯗꯤ ꯂꯤꯗꯔꯁꯤꯞ ꯍꯥꯏꯕꯁꯤꯅꯤ ꯈ꯭ꯋꯥꯏꯗꯒꯤ ꯃꯔꯨ ꯑꯣꯏꯁꯦ꯫ ꯑꯩꯈꯣꯏꯒꯤ ꯍꯤꯖꯝ ꯏꯔꯥꯕꯣꯠ ꯍꯥꯏꯕ ꯅꯨꯄꯥꯁꯤ ꯃꯤꯌꯥꯝꯅ ꯅꯦꯇꯥ ꯏꯔꯥꯕꯣꯠ ꯍꯥꯏꯅ, ꯃꯇꯝꯗꯨꯒꯤ ꯅꯦꯇꯥ ꯏꯔꯥꯕꯣꯠ ꯍꯥꯏ ꯃꯥꯁꯦ꯫ ꯃꯍꯥꯛꯀꯨꯝꯕꯁꯤ any cutting across political parties ꯃꯥꯕꯨ ꯂꯣꯏꯅꯃꯛ ꯀꯩꯅꯣ ꯇꯧꯏ꯫ ꯃꯇꯝꯗꯨꯗ ꯃꯥꯕꯨ ꯌꯥꯗꯕ ꯍꯥꯏꯕꯁꯦ ꯃꯍꯥꯛꯀꯤ ꯏꯍꯧꯁꯤꯗꯩꯁꯤꯗ ꯑꯩꯈꯣꯏꯒꯤ ꯀꯣꯡꯒ꯭ꯔꯦꯁꯀꯤ ꯌꯥꯝꯅ ꯀꯟꯕ ꯁꯥꯐꯨ ꯑꯃ ꯃꯅꯤꯄꯨꯔꯗ ꯂꯥꯛꯄꯗꯨꯒ ꯑꯅꯤꯁꯤ ꯑꯣꯟꯅꯔꯛꯄꯁꯤꯗꯩꯁꯤꯗ ꯃꯥ ꯃꯁꯥꯒꯤ ꯐꯝ MLA ꯀꯥꯕ ꯐꯥꯎꯕ ꯀꯩꯅꯣ ꯇꯧꯈ꯭ꯔꯕꯅꯤ꯫ ꯑꯗꯒꯤ ꯃꯁꯤ ꯄꯨꯔꯥ ꯑꯟꯗꯔꯒ꯭ꯔꯥꯎꯟ ꯇꯥꯔꯀꯥꯟꯗ ꯀꯝꯃꯨꯅꯤꯁ ꯄꯥꯔꯇꯤ ꯃꯅꯨꯡꯗ ꯐꯥꯎꯕꯗ ꯃꯥꯒꯤ ꯂꯝꯕꯤꯗꯨꯒ ꯃꯥꯟꯅꯗꯕ ꯀꯥꯡꯕꯨ ꯑꯃꯅ ꯃꯄꯥꯟ ꯂꯩꯍꯧꯔꯦ, ꯃꯥꯒꯤꯗꯨꯅ ꯇꯧꯔꯀꯥꯟꯗ ꯀꯝꯃꯨꯅꯤꯁ ꯄꯥꯔꯇꯤ ꯄꯨꯝꯅꯃꯛ ꯃꯣꯠ ꯃꯥꯟꯅꯈꯤꯗꯦꯕ꯫ ꯗꯤꯅꯦꯟꯁꯨ ꯈꯪꯕꯤꯔꯝꯒꯅꯤꯀꯣ꯫ ꯑꯗꯨꯅ ꯃꯁꯤꯗ ꯑꯟꯗꯔꯒ꯭ꯔꯥꯎꯟꯗ ꯂꯩꯕ ꯂꯩꯇꯕ ꯑꯅꯤ ꯌꯥꯎꯋꯦꯕ꯫ ꯑꯗꯨꯅ ꯀꯝꯃꯨꯅꯤꯁ ꯄꯥꯔꯇꯤꯒꯁꯤꯁꯨ ꯈꯔ ꯊꯦꯡꯅ ꯁ꯭ꯇꯦꯠꯍꯨꯗ ꯃꯨꯚꯃꯦꯟꯒꯁꯤ ꯇꯧꯔꯤꯗꯤ ꯀꯩꯅꯣꯗ ꯃꯅꯨꯡ ꯃꯄꯥꯟ ꯅꯥꯏꯕꯒꯤ ꯑꯗꯨꯒꯨꯝꯕ ꯂꯥꯛꯄ ꯃꯇꯝꯗ ꯁꯣꯁꯤꯌꯦꯂꯤꯁ ꯄꯥꯔꯇꯤꯅ ꯈꯔ ꯍꯦꯟꯅ ꯄꯥꯔꯇꯤꯒꯤ ꯆꯦꯠꯁꯤꯟꯕꯒꯤꯗꯤ ꯀꯝꯃꯨꯅꯤꯁ ꯄꯥꯔꯇꯤ ꯌꯥꯝ ꯀꯟꯅ ꯂꯩꯈ꯭ꯔꯕꯅꯦ꯫ ꯑꯗꯨꯕꯨ ꯁꯣꯁꯤꯌꯦꯂꯤꯁ ꯄꯥꯔꯇꯤꯅ ꯁ꯭ꯇꯦꯠꯍꯨꯗ ꯃꯨꯚꯃꯦꯟꯀꯨꯝꯕꯗꯒ ꯈꯔ ꯃꯥꯡ ꯈꯤꯇꯪ ꯊꯥꯔꯞ ꯆꯠꯈ꯭ꯔꯤꯕꯁꯦ ꯀꯩꯅꯣꯗ ꯃꯅꯨꯡꯗ ꯄꯥꯔꯇꯤ ꯃꯅꯨꯡꯒꯤ ꯄ꯭ꯔꯣꯕ꯭ꯂꯦꯝ ꯈꯔ ꯂꯩ꯫ ꯑꯗꯨꯅ ꯑꯦꯅꯤꯋꯦ ꯀꯣꯟꯊꯪꯗꯗꯤ ꯁ꯭ꯇꯦꯠꯍꯨꯗ ꯃꯨꯚꯃꯦꯟꯀꯥꯁꯤ ꯁꯣꯁꯤꯌꯦꯂꯤꯁ ꯄꯥꯔꯇꯤ, ꯀꯝꯃꯨꯅꯤꯁ ꯄꯥꯔꯇꯤꯒ ꯇꯧꯔꯦ ꯍꯥꯏꯔꯒ ꯑꯇꯩ ꯑꯇꯩꯁꯨ ꯃꯇꯝꯒꯤ ꯃꯇꯨꯡ ꯏꯟꯅ ꯁꯨꯝ ꯌꯥꯎꯔꯛꯇꯅ ꯀꯪꯒ꯭ꯔꯦꯁ ꯐꯥꯎꯕ ꯂꯥꯁꯇꯒ ꯌꯥꯎꯈꯤꯕꯅꯤ꯫ ꯁꯤꯒꯨꯝꯕ ꯐꯤꯕꯝꯁꯤꯗꯩꯁꯤꯗ ꯑꯗꯨ ꯋꯥꯅ ꯇꯧꯔꯛꯄ ꯑꯦꯁꯦꯝꯕ꯭ꯂꯤꯁꯦ ꯃꯁꯤ ꯍꯧꯖꯤꯛꯀꯤ ꯂꯩꯔꯤꯕꯁꯤꯡꯁꯤꯅ ꯄꯨꯔꯥ ꯎꯠꯇ ꯘꯤ ꯍꯩꯕꯒꯤ ꯐꯤꯕꯝꯗ ꯃꯥꯡꯍꯟꯕꯁꯦ ꯃꯁꯤ ꯌꯥꯝ ꯅꯨꯡꯉꯥꯏꯇꯦ꯫ ꯏꯆꯝ ꯆꯝꯅ ꯅꯦꯇꯥ ꯏꯔꯥꯕꯣꯠꯀꯨꯝꯕꯗꯤ ꯇꯣꯛꯑꯣ, ꯊꯥꯏꯅꯒꯤ ꯈꯤꯇꯪ ꯑꯍꯜ ꯂꯃꯟ ꯂꯥꯏꯒꯨꯔꯨ ꯈꯔ ꯃꯅꯤꯄꯨꯔꯒꯤ ꯄꯣꯂꯤꯇꯤꯛꯁꯇ ꯂꯩꯔꯝꯃꯤꯕꯁꯤꯡꯗꯣ ꯃꯈꯣꯏꯅ ꯇꯧꯔꯝꯃꯤꯕ ꯏꯆꯝ ꯆꯝꯕ ꯃꯣꯏ ꯑꯁꯣꯏꯕꯁꯨ ꯈꯔ ꯌꯥꯎꯗꯕ ꯅꯠꯇꯦ, ꯑꯗꯨꯕꯨ ꯃꯣꯏꯗ ꯂꯩꯈ꯭ꯔꯤꯕ ꯁꯦꯀ꯭ꯔꯤꯐꯥꯏꯁꯇꯨꯒ ꯍꯧꯖꯤꯛ ꯂꯩꯔꯤꯁꯤꯗꯤ ꯌꯥꯝ ꯈꯦꯠꯅꯩ꯫ ꯃꯗꯨꯒꯨꯝꯕꯒꯤ ꯊꯥꯛꯇ ꯐꯥꯎꯕꯗ ꯈꯔ ꯄꯣꯛꯄꯤꯔꯛꯑꯗꯤ ꯐꯅꯦ ꯈꯜꯂꯤ꯫ ꯁꯤꯝꯇꯪ ꯑꯩ ꯑꯍꯥꯟꯕ ꯊꯝꯖꯒꯦ꯫ ꯑꯗꯨꯒ ꯍꯧꯖꯤꯛꯀꯤ ꯂꯥꯛꯏꯕ ꯁꯤꯗꯩꯗ ꯕꯤꯔꯦꯟꯒꯤ ꯒꯚꯔꯟꯃꯦꯟꯠꯁꯤꯗ ꯑꯩꯅ ꯈꯤꯇꯪ ꯇꯨꯡꯒꯤ ꯋꯥꯍꯩ ꯑꯃꯅꯤꯗꯪ ꯍꯥꯏꯖꯒꯦ꯫ ꯀꯔꯤꯒꯨꯝꯕ ꯕꯤꯔꯦꯟꯁꯦ ꯁꯤꯟꯗꯣꯛꯑꯔꯣꯏꯅ ꯑꯩꯈꯣꯏ ꯈꯜꯂꯁꯤꯀꯣ꯫ ꯑꯗꯨꯒ ꯑꯩꯅ ꯁꯨꯝ ꯈꯟꯖꯕ ꯃꯇꯝꯗ ꯃꯥ ꯁꯤꯟꯕꯁꯦ ꯈꯤꯇꯪ ꯄ꯭ꯔꯣꯕ꯭ꯂꯦꯝ ꯂꯩꯒꯅꯤ꯫ ꯃꯔꯝꯗꯤ ꯉꯁꯥꯏꯒꯤ ꯑꯣꯜꯇꯔꯅꯦꯇꯤꯞꯀꯤ ꯑꯃ ꯇꯣꯛꯑꯣ, ꯄꯥꯔꯇꯤ ꯃꯅꯨꯡꯗ ꯀꯔꯤ ꯏꯁꯨꯗꯅꯣꯒ ꯍꯥꯏꯕꯁꯦ ꯚꯥꯞ ꯏꯇꯥ ꯇꯥꯗꯅ ꯐꯝꯃꯨꯟꯅꯕꯒꯤ ꯚꯥꯞꯇ ꯂꯥꯛꯑꯕꯗꯤ ꯄꯥꯔꯇꯤ ꯍꯥꯏ ꯀꯃꯥꯟꯅ ꯌꯥꯝ ꯆꯩꯔꯛꯀꯅꯤ ꯈꯜꯂꯤ꯫ ꯁ꯭ꯔꯤ ꯕꯤꯔꯦꯟꯗ ꯍꯧꯖꯤꯛ ꯁꯦꯟꯇꯔꯅ ꯃꯉꯣꯟꯗ ꯊꯥꯖꯕ ꯊꯝꯃꯒ ꯇꯧꯈꯤꯕꯁꯤ, BJPꯒꯤ 21 ꯀꯥꯕꯗ ꯕꯤꯁ꯭ꯋꯖꯤꯠꯅ 14 ꯑꯣꯏꯔ ꯃꯥꯜꯂꯦꯀꯣ꯫ ꯑꯗꯨ ꯕꯤꯔꯦꯟꯅ ꯃꯤ ꯇꯔꯦꯠꯁꯤ ꯇꯧꯔꯀꯥꯟꯗ ꯑꯅꯤꯁꯤ ꯌꯥꯝ ꯈꯦꯠꯅꯈꯤꯑꯕ꯫ ꯑꯗꯨꯕꯨ ꯕꯤꯔꯦꯟꯗ ꯂꯥꯛꯏ꯫ ꯀꯔꯤꯒꯤ ꯂꯥꯛꯄꯤꯅꯣ ꯍꯥꯏꯕꯒꯤ ꯃꯔꯝ ꯈꯔ ꯂꯩ꯫ ꯕꯤꯔꯦꯟꯅ ꯍꯦꯛ ꯀꯩꯅꯣ ꯑꯣꯏꯕ ꯃꯇꯝꯗ ꯀꯪꯒ꯭ꯔꯦꯁꯇ ꯑꯃ ꯊꯣꯛꯂꯛꯑꯦꯕ, ꯃꯟꯇ꯭ꯔꯤ ꯍꯥꯞꯄꯦꯕ꯫ ꯀꯣꯡꯒ꯭ꯔꯦꯁ ꯃꯨꯛꯇ ꯚꯥꯔꯠ ꯍꯥꯏꯕꯁꯤ BJPꯒꯤ ꯈ꯭ꯋꯥꯏꯗꯒꯤ ꯑꯍꯥꯟꯕ ꯑꯦꯖꯦꯟꯗꯥꯅꯦ ꯃꯣꯏꯒꯤ꯫ ꯃꯁꯤꯅ ꯃꯔꯝ ꯑꯣꯏꯗꯨꯅ ꯕꯤꯔꯦꯟꯅ ꯃꯁꯤ ꯃꯊꯪ ꯃꯊꯪ ꯆꯤꯡꯊꯣꯔꯛꯇꯅ ꯃꯔꯤ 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 ꯑꯩꯈꯣꯏ ꯊꯧꯔꯤꯗ ꯄꯥꯏꯕꯗꯧꯅ ꯇꯧꯔ ꯃꯔꯤ ꯃꯔꯤ ꯂꯥꯛꯅ ꯍꯧꯖꯤꯛ ꯐꯥꯎꯕ ꯂꯣꯏꯗ꯭ꯔꯤ ꯃꯥꯜꯂꯦꯅ ꯍꯥꯏꯅꯩꯀꯣ꯫ ꯂꯣꯏꯕꯕꯨꯗꯤ ꯂꯣꯏꯔꯝꯕ ꯌꯥꯔꯦ, ꯃꯔꯝꯗꯤ ꯁ꯭ꯄꯤꯀꯔꯒꯤ ꯀꯔꯤꯒꯤ ꯀꯣꯔꯠꯀꯤ ꯀꯩꯒꯤ ꯂꯥꯛꯄꯗ ꯉꯁꯥꯏꯒꯤ ꯄꯥꯔꯇꯤ ꯆꯣꯡꯊꯣꯛ ꯆꯣꯡꯁꯤꯟꯁꯤ ꯄ꯭ꯔꯣꯕ꯭ꯂꯦꯝ ꯑꯃ ꯂꯥꯛꯄꯅꯤꯅ ꯀꯤꯕꯗꯤ ꯀꯤꯔꯝꯃꯅꯤ꯫ ꯑꯗꯨꯅ ꯁꯤꯒꯤ ꯐꯤꯕꯝꯁꯤꯗꯩꯗ ꯁꯦꯟꯇꯔꯅ ꯃꯍꯥꯛꯄꯨ ꯀꯥꯟꯅꯕ ꯑꯃ ꯂꯩꯔꯝꯒꯅꯤ ꯈꯜꯂꯤ꯫ ꯁꯤꯃ꯫ ꯑꯅꯤꯁꯨꯕꯗ ꯕꯤꯔꯦꯟꯒꯤ ꯑꯦꯛꯁꯄꯔꯤꯌꯦꯟꯁ, ꯃꯟꯇ꯭ꯔꯤ ꯑꯣꯏꯕꯒꯤ ꯑꯦꯛꯁꯄꯔꯤꯌꯦꯟꯁ, ꯏꯕꯣꯕꯤꯒꯤ ꯆꯍꯤ 15ꯒꯤ ꯑꯦꯛꯁꯄꯔꯤꯌꯦꯟꯁꯁꯦ ꯕꯤꯔꯦꯟ ꯂꯣꯏꯅꯃꯛ ꯈꯪꯉꯦ꯫ ꯑꯗꯨ ꯑꯣꯏꯔꯗꯤ ꯑꯦꯛꯁꯄꯔꯤꯌꯦꯟꯁ ꯂꯩꯕ ꯃꯤꯒꯤ ꯗꯔꯀꯥꯔꯁꯨ ꯂꯩ꯫ ꯃꯔꯝꯗꯤ ꯊꯤꯑꯣꯔꯤꯗ ꯂꯥꯏꯔꯤꯛꯇꯗ ꯁꯨꯝ ꯇꯧꯕ, ꯁꯨꯝ ꯇꯧꯕ, ꯑꯗꯨꯒ ꯏꯔꯣꯏꯕꯗꯤ ꯍꯩꯇꯕ, ꯑꯗꯨꯒ ꯈꯣꯡꯕꯥꯟꯗ ꯏꯔꯣꯏꯗꯅ ꯂꯥꯛꯄ ꯃꯤꯗꯣ ꯃꯗꯨꯅ ꯇꯨꯔꯦꯟꯗ ꯆꯣꯡꯊꯔꯒ ꯏꯔꯣꯏꯕ ꯍꯩꯒꯅꯦꯕ꯫ ꯂꯥꯏꯔꯤꯛꯇ ꯁꯨꯝ ꯇꯧꯅ ꯕ꯭ꯂꯦꯛ ꯕꯣꯔꯗꯇ ꯁꯨꯝ ꯇꯥꯛꯄ ꯅꯨꯄꯥꯗꯨꯅ ꯀꯩꯁꯨ ꯑꯣꯏꯔꯣꯏꯕ꯫ ꯑꯗꯨꯅ ꯃꯗꯨꯒꯨꯝꯕꯁꯦ ꯕꯤꯔꯦꯟꯅ ꯒꯚꯔꯟꯃꯦꯟ ꯑꯣꯏꯔꯛꯄ, ꯃꯟꯇ꯭ꯔꯤ ꯑꯣꯏꯔꯛꯄꯒꯤ ꯑꯦꯛꯁꯄꯔꯤꯌꯦꯟꯁ ꯈꯔ ꯍꯦꯟꯅ ꯂꯩꯈꯤꯕ꯫ ꯑꯃꯅ ꯅꯍꯥꯔꯣꯟꯒꯤ CSOꯁꯤꯡ ꯀꯔꯤ ꯀꯔꯤ ꯎꯅꯔꯛꯄ ꯈꯣꯠꯂꯛꯄ ꯀꯩꯗꯧꯕ, ꯃꯥꯅ ꯃꯥꯒꯤ ꯔꯥꯖꯅꯤꯇꯤꯒꯤ ꯀꯦꯔꯤꯌꯔꯁꯤꯒꯤ ꯃꯃꯥꯡꯗ ꯀꯌꯥ ꯑꯃ ꯊꯦꯡꯅꯔꯛꯈꯤꯕꯗꯨꯒꯤ ꯑꯦꯛꯁꯄꯔꯤꯌꯦꯟꯁ ꯃꯌꯥꯝꯁꯤꯅ ꯃꯤ ꯇꯤꯟꯅꯕ ꯌꯥꯕꯒꯤ, ꯃꯈꯜ ꯀꯌꯥ ꯇꯤꯟꯅꯕꯒꯤ ꯈꯨꯗꯣꯡꯆꯥꯕ ꯐꯪꯈꯤꯕ ꯃꯌꯥꯝꯗꯨꯒꯤ ꯍꯧꯖꯤꯛꯁꯨ ꯃꯥꯒꯤ ꯑꯦꯄ꯭ꯂꯥꯏ ꯇꯧꯔꯝꯒꯅꯤ ꯈꯜꯂꯤ ꯃꯅꯨꯡꯗ꯫ ꯑꯗꯨꯅ ꯁꯤꯒꯨꯝꯕ ꯃꯌꯥꯝꯁꯤ ꯌꯦꯡꯉꯀꯥꯟꯗ ꯁꯦꯟꯇꯔꯅ ꯃꯉꯣꯟꯗ ꯈꯤꯇꯪ ꯋꯦꯇꯦꯖꯁꯦ ꯂꯩꯔꯝꯒꯅꯤ ꯈꯜꯂꯤ꯫ ꯑꯗꯨꯒ ꯃꯉꯣꯟꯗ ꯁꯦꯟꯖꯥ ꯊꯨꯝꯖꯥ ꯇꯧꯔꯦ, ꯑꯗꯨ ꯇꯧꯔꯦ, ꯑꯗꯥ ꯇꯧꯔꯦ ꯀꯥꯏꯅ ꯆꯥꯔꯖ ꯇꯧꯕꯒꯤꯗꯤ ꯍꯧꯖꯤꯛ ꯐꯥꯎꯗꯗꯤ ꯁꯦꯟꯇꯔꯗ ꯁ꯭ꯋꯥꯏꯗ ꯄꯪꯍꯥꯏ ꯍꯥꯏꯔꯝꯕꯗꯤ ꯌꯥꯏꯀꯣ꯫ ꯃꯥꯒꯤ ꯑꯗꯨ ꯇꯧꯔꯦ ꯀꯥꯏꯅ ꯏꯟꯇꯔꯅꯦꯠꯇ ꯃꯥꯒꯤ ꯌꯨꯝ ꯑꯁꯨꯛ ꯂꯩꯔꯦ, ꯑꯗꯨ ꯂꯩꯔꯦ ꯀꯥꯏꯅ ꯄꯪꯍꯥꯏ ꯍꯥꯏꯔꯝꯕꯗꯤ ꯌꯥꯏ꯫ ꯑꯗꯨꯕꯨ ꯃꯗꯨ ꯁꯦꯟꯇꯔꯅ ꯑꯗꯣꯝꯗꯗꯤ ꯃꯗꯣꯝꯗ ꯆꯠꯇꯦꯅ ꯈꯜꯂꯤ꯫ ꯑꯗꯨꯅ ꯕꯤꯔꯦꯟꯁꯤ ꯀꯔꯤꯒꯨꯝꯕ ꯔꯤꯇꯦꯟ ꯇꯧꯔꯦꯅ ꯈꯜꯂꯁꯤꯀꯣ ꯑꯩꯈꯣꯏ, ꯁꯄꯣꯁ ꯃꯥꯅ ꯂꯥꯛꯀꯗꯣꯏꯗꯤ ꯔꯤꯁꯐꯜ ꯇꯧꯔꯦꯅ ꯈꯜꯂꯁꯤ꯫ ꯃꯤꯅꯤꯁꯇꯔ ꯔꯤꯁꯐꯜ ꯇꯧꯗꯅ ꯈꯔ ꯑꯃ ꯇꯣꯛꯈ꯭ꯔꯅꯦꯕ꯫ ꯈꯔ ꯑꯃ ꯇꯣꯛꯀꯗꯧꯔꯤꯁꯦ ꯁꯔꯀꯥꯔ ꯁꯦꯝꯃꯝꯕ ꯃꯇꯝꯗꯗꯤ ꯃꯣꯏꯒꯤ ꯃꯇꯦꯡꯁꯦ ꯆꯥꯎꯅ ꯇꯧꯔꯒ ꯁꯦꯝꯈꯤꯕꯅꯦꯕ꯫ ꯀꯔꯤꯒꯤ ꯃꯔꯤꯃꯛꯇ ꯃꯔꯤ ꯍꯥꯞꯄꯤꯅꯣ ꯀꯥꯏꯁꯦ? ꯃꯔꯤꯗꯨ ꯌꯥꯎꯔꯝꯗ꯭ꯔꯗꯤ ꯃꯣꯏ ꯁꯦꯝꯃꯣꯏꯗꯣꯏꯅꯦꯕ꯫ 21ꯒ 28ꯒꯕꯨ 21ꯅ ꯒꯣꯔꯃꯦꯟ ꯁꯦꯝ ꯉꯝꯕ꯭ꯔꯣ? ꯁꯤꯒꯨꯝꯕ ꯇꯧꯁꯤꯗ ꯃꯅꯤꯄꯨꯔꯗ ꯑꯟꯋꯥꯟꯇꯦꯗ ꯑꯣꯏꯈꯤꯕ ꯀꯩꯅꯣ, NPF ꯍꯥꯏꯔꯤꯕ ꯃꯅꯤꯄꯨꯔ ꯊꯨꯒꯥꯏꯒꯅꯤꯅ ꯃꯥꯒꯤ ꯑꯦꯖꯦꯟꯗꯥꯗ, ꯃꯦꯅꯤꯐꯦꯁꯇꯣꯗ ꯌꯥꯎꯔꯕ ꯑꯗꯨꯒꯨꯝꯕ ꯄꯥꯔꯇꯤꯁꯤꯒ ꯄꯨꯟꯕꯗ ꯃꯅꯤꯄꯨꯔꯁꯦ ꯕꯤꯔꯦꯟꯒꯤ ꯒꯣꯔꯃꯦꯟ ꯀꯟꯅꯅꯕꯒꯤꯗꯃꯛꯇ ꯇꯨꯃꯤꯟ ꯂꯩꯈ꯭ꯔꯤꯕꯅꯦꯕ꯫ ꯑꯗꯒꯤ ꯑꯩꯈꯣꯏꯒꯤ ꯖꯤꯔꯤꯒꯤ ꯅꯟ ꯃꯅꯤꯄꯨꯔꯤ ꯑꯃ, ꯃꯅꯤꯄꯨꯔꯒꯤ ꯄꯤꯄꯜꯗꯤ ꯑꯣꯏ, ꯕꯠ ꯃꯥ ꯃꯅꯤꯄꯨꯔꯤꯗꯤ ꯅꯠꯇꯦꯕ, ꯃꯅꯤꯄꯨꯔ ꯄꯤꯄꯜꯗꯤ ꯑꯣꯏ꯫ ꯑꯗꯨꯒꯨꯝꯕ ꯑꯃ MLA ꯀꯥꯔꯛꯑꯒ ꯃꯗꯨ ꯒꯣꯔꯃꯦꯟ ꯌꯥꯎꯕꯁꯤꯗ ꯃꯌꯥꯝꯁꯤ ꯑꯗꯨꯒꯨꯝꯕ ꯌꯥꯗꯕꯗꯣ ꯇꯨꯃꯤꯟ ꯂꯩꯔꯤꯕꯅꯦ ꯕꯤꯔꯦꯟ ꯒꯣꯔꯃꯦꯟꯁꯤ ꯂꯩꯖꯕꯗꯣ꯫ ꯃꯔꯝꯗꯤ ꯀꯣꯡꯒ꯭ꯔꯦꯁ ꯄꯥꯝꯗꯕꯗꯨꯅ ꯀꯣꯡꯒ꯭ꯔꯦꯁꯀꯤ ꯃꯥꯌꯣꯛꯇ ꯂꯥꯛꯈꯤꯕꯗꯣ꯫ ꯁꯨꯃꯥꯏꯅ ꯇꯧꯗꯅ ꯃꯤꯌꯥꯝꯒꯤ ꯋꯥꯈꯜꯗꯨ ꯁꯦꯟꯇꯔꯗꯁꯨ ꯈꯔ ꯇꯥꯔꯝꯒꯅꯤ꯫ ꯑꯗꯨꯅ ꯕꯤꯔꯦꯟꯁꯤꯅ ꯂꯥꯛꯄ ꯃꯇꯝꯁꯤ ꯂꯥꯛꯇꯦ꯫ ꯀꯔꯝꯍꯥꯏꯅ ꯇꯧꯅ ꯔꯤꯁꯐꯜ ꯇꯧꯗꯒꯦꯕ ꯊꯤꯑꯣꯔꯤꯁꯦ? ꯃꯁꯤ ꯁꯦꯟꯇꯔꯅ ꯃꯥꯒꯤ ꯄꯥꯔꯇꯤ ꯃꯅꯨꯡꯒꯤꯗꯤ, BJP ꯃꯅꯨꯡꯒꯤꯗꯤ ꯌꯥꯕ ꯌꯥꯏ꯫ ꯀꯣꯡꯒ꯭ꯔꯦꯁꯇꯒꯤ ꯊꯣꯔꯛꯀꯗꯧꯔꯤꯕ ꯀꯥꯡꯕꯨꯁꯤꯡꯁꯤꯅ ꯀꯩꯒꯨꯝꯕ ꯍꯤꯡꯗꯅ ꯁꯣꯝꯗ ꯂꯥꯛꯄ ꯇꯥꯔꯒꯅ ꯃꯣꯏꯒꯤꯅ ꯀꯌꯥꯝ ꯁꯤꯌꯥꯔ ꯇꯧꯗꯣꯔꯤꯕ? ꯑꯗꯒꯤ ꯍꯥꯟꯅꯒꯤ ꯁꯄꯣꯔꯠ ꯇꯧꯔꯤꯕ NPFꯀꯨꯝꯕ, ꯑꯗꯒꯤ NPPꯒꯨꯝꯕ, ꯀꯔꯤꯒꯨꯝꯕ, ꯑꯗꯩ ꯇ꯭ꯔꯤꯅꯥꯃꯨꯜ ꯀꯩꯀꯩ ꯃꯌꯥꯝ ꯑꯃ ꯂꯥꯛꯏꯁꯦ, ꯃꯈꯣꯏꯗꯅ ꯀꯔꯤ ꯇꯧꯕꯤꯗꯧꯔꯤꯕ? ꯑꯗꯒꯤ ꯄꯥꯔꯇꯤ ꯃꯅꯨꯡꯒꯤ ꯃꯤꯅ ꯀꯌꯥ ꯌꯥꯝ ꯄꯥꯏꯗꯧꯔꯤꯕ? ꯀꯔꯝꯍꯥꯏꯅ ꯇꯧꯗꯧꯔꯤꯁꯦ? ꯃꯁꯤ ꯁꯦꯟꯇꯔꯅ ꯃꯗꯨꯒꯤ ꯀꯌꯥꯠ ꯑꯃ ꯄꯤꯕ ꯉꯝꯃꯕ꯭ꯔꯥ? ꯉꯝꯒꯗꯧꯔꯤꯕ꯭ꯔꯥ? ꯃꯁꯤ ꯀꯌꯥ ꯌꯥꯝꯅ ꯄ꯭ꯔꯥꯛꯇꯤꯀꯦꯜ ꯑꯣꯏꯗꯧꯔꯤ? ꯁꯤꯃꯁꯨ ꯕꯤꯔꯦꯟꯒꯤ ꯀꯣꯛꯇ, ꯕꯤꯔꯦꯟꯗ ꯃꯊꯟꯇ ꯁꯤꯟꯅꯕꯗ ꯂꯨꯒꯗ꯭ꯔꯥ, ꯅꯠꯇ꯭ꯔꯒ ꯃꯉꯣꯟꯗ ꯁꯤꯟꯅ ꯁꯦꯟꯇꯔ ꯌꯥꯎꯔ ꯐꯥꯎꯗꯁꯨ ꯃꯄꯥꯟꯒꯤ ꯚꯥꯔꯠꯀꯤ ꯂꯩꯔꯤꯕ NDAꯒꯤ ꯅꯠꯇ꯭ꯔꯒ ꯑꯩꯈꯣꯏꯒꯤ ꯅꯣꯔꯠ ꯏꯁꯀꯤ ꯂꯩꯔꯤꯕ ꯅꯦꯗꯥꯒꯤ ꯂꯩꯔꯤꯕꯁꯤꯗꯩꯗ ꯃꯗꯨꯒꯤ ꯍꯥꯏ ꯀꯃꯥꯟꯒꯤ ꯃꯌꯥꯝ ꯑꯃꯨꯛ ꯂꯥꯛꯈꯤꯅꯤ ꯍꯥꯏꯖꯔꯤꯕ꯫ ꯃꯌꯥꯝꯗꯨ ꯂꯥꯛꯄ ꯃꯇꯝꯗ ꯁꯤꯗꯤ ꯕꯤꯔꯦꯟꯒꯤ ꯒꯣꯔꯃꯦꯟꯁꯤꯗꯩꯗ ꯃꯇꯨꯡꯗ ꯀꯔꯤ ꯊꯣꯛꯀꯗꯒꯦꯁꯦ ꯈꯤꯇꯪꯗꯤ ꯑꯋꯥꯕ ꯑꯣꯏ꯫ ꯑꯗꯨꯕꯨ ꯃꯥꯅ ꯃꯥꯏ ꯄꯥꯛꯇꯅ ꯀꯔꯤꯒꯨꯝꯕ ꯍꯟꯗꯛꯀꯤꯁꯤꯗ ꯑꯣꯏꯔꯒꯗꯤ ꯑꯩꯈꯣꯏ ꯃꯇꯝ ꯈꯔꯒꯤꯗꯤ ꯑꯩꯈꯣꯏ ꯃꯅꯤꯄꯨꯔꯒꯤ ꯃꯤꯌꯥꯝꯅ ꯍꯧꯖꯤꯛ ꯂꯥꯡꯉꯤꯕꯁꯦ ꯃꯁꯤꯐꯥꯎꯗꯤ ꯈꯔ ꯀꯟꯕ ꯉꯝꯒꯅꯦꯅ ꯈꯜꯂꯤ꯫ ꯌꯥꯝ ꯐꯖꯕ ꯇꯣꯉꯥꯟ ꯇꯣꯉꯥꯟꯕ ꯄꯦꯅꯦꯂꯤꯁ ꯑꯍꯨꯝꯒꯤ ꯃꯣꯠ ꯊꯝꯕꯤ꯫ ꯌꯥꯝ ꯅꯨꯡꯉꯥꯏꯖꯩ ꯉꯁꯤ ꯆꯤꯜꯂꯕ ꯃꯇꯝ ꯀꯥꯏꯊꯣꯛꯄꯤꯔꯒ ꯉꯁꯤ ꯑꯩꯈꯣꯏ ꯇꯥꯏꯝꯁ ꯑꯣꯐ ꯃꯅꯤꯄꯨꯔ ꯇꯣꯝ TVꯒꯤ ꯇꯣꯀꯤꯡ ꯄꯣꯏꯟꯠꯇ ꯁꯔꯨꯛ ꯌꯥꯕꯤꯒꯗꯕ ꯂꯦꯡꯕꯤꯔꯤꯕ ꯄꯦꯅꯦꯂꯤꯁ ꯑꯍꯨꯝꯕꯨ ꯍꯔꯥꯎ ꯇꯌꯥꯝꯕꯒ ꯂꯣꯏꯅꯅ ꯀꯥꯏꯅꯅꯕ ꯌꯥꯊꯪ ꯅꯤꯖꯔꯤ꯫ ꯉꯁꯤꯒꯤꯗꯤ ꯑꯩꯈꯣꯏ ꯇꯥꯏꯝꯁ ꯑꯣꯐ ꯃꯅꯤꯄꯨꯔꯅ ꯁꯟꯗꯣꯛꯆꯕ ꯇꯣꯀꯤꯡ ꯄꯣꯏꯟꯠ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫